ꯀꯦꯃꯦꯔꯥ ꯁꯨꯝ ꯈꯔ ꯂꯩꯊꯧ꯫ Wait. ꯈꯤꯇꯪꯒ ꯂꯩꯌꯨ ꯁꯨꯝ꯫ I can't type it. Hello ꯃꯌꯥꯝ, ꯈꯨꯔꯨꯝꯖꯔꯤ꯫ ꯉꯁꯤ ꯃꯉꯥꯁꯨꯕ ꯂꯥꯏꯚ ꯆꯥꯠ, ꯃꯤꯠ ꯑꯦꯟ ꯒ꯭ꯔꯤꯠ, ꯃꯌꯥꯝ ꯑꯝꯇꯪ ꯎꯅꯔꯒ ꯋꯥꯔꯤ ꯋꯥꯇꯥꯏ ꯁꯥꯟꯅꯕ, ꯍꯥꯏ ꯍꯜꯂꯣ ꯇꯧꯁꯦ ꯑꯗꯨꯅ ꯉꯁꯤꯁꯤ ꯑꯅꯧꯕ ꯃꯉꯥꯁꯨꯕ ꯂꯥꯏꯚ ꯆꯥꯠ ꯍꯥꯏꯇꯥꯔꯦ, ꯂꯥꯏꯚ ꯆꯥꯠꯁꯤꯃꯨꯛ ꯄꯨꯖꯔꯛꯄꯅꯤ꯫ ꯑꯗꯣ ꯃꯌꯥꯝ ꯍꯥꯏꯌꯣ, ꯅꯕꯥꯅꯤꯁꯨ ꯀꯩ ꯀꯩꯅꯣ꯫ ꯍꯜꯂꯣ ꯃꯌꯥꯝ, ꯃꯌꯥꯝ ꯅꯨꯡꯉꯥꯏꯔꯤꯕꯣ? ꯅꯨꯡꯉꯥꯏꯔꯝꯒꯗꯕꯗꯤ ꯃꯥꯟꯗ꯭ꯔꯦ ꯍꯧꯖꯤꯛꯁꯦ꯫ ꯀꯔꯐ꯭ꯌꯨ ꯀꯩꯀꯩ ꯊꯝꯖꯤꯟꯕꯅꯤꯅ ꯃꯌꯥꯝꯁꯦ ꯑꯃꯨꯛ ꯍꯦꯟꯅ ꯋꯥꯅꯔꯝꯃꯅꯤ꯫ ꯑꯗꯣ ꯑꯩꯈꯣꯏ ꯋꯥꯔꯁꯨ ꯋꯥꯅ ꯃꯇꯝ ꯈꯔ ꯈꯥꯡꯃꯤꯟꯅꯕ ꯇꯥꯕꯅꯤ, ꯀꯣꯟꯅ ꯇꯨꯡꯗ ꯅꯨꯡꯉꯥꯏꯅꯕ꯫ ꯑꯍꯥꯟꯕꯩꯗꯤ ꯁꯤ ꯍꯥꯟꯅ ꯍꯥꯏꯖꯔꯒꯦ꯫ ꯃꯌꯥꯝ ꯀꯩꯅꯣꯅꯦ, ꯉꯁꯤꯒꯤ ꯂꯥꯏꯚ ꯆꯥꯠꯁꯦ ꯀꯩꯅꯣ ꯇꯧꯔꯛꯄ ꯍꯥꯏꯇꯥꯔꯦ, ꯑꯩꯈꯣꯏ ꯃꯦꯟ ꯑꯣꯏꯅ ꯀꯣꯚꯤꯗꯀꯤ ꯃꯇꯥꯡꯗ ꯈꯤꯇꯪ ꯍꯥꯟꯅ ꯑꯍꯥꯟꯕꯗ ꯍꯥꯏꯖꯒꯦ꯫ ꯀꯣꯚꯤꯗꯁꯦ ꯀꯩꯅꯣꯅꯦ, ꯑꯩꯈꯣꯏ ꯁ꯭ꯋꯥꯏꯁꯦ ꯍꯧꯖꯤꯛꯁꯦ ꯌꯥꯝ ꯐꯔꯦ, ꯐꯔꯦ, ꯌꯥꯝ ꯐꯔꯦ꯫ ꯍꯧꯖꯤꯛꯁꯦ ꯁ꯭ꯇꯦꯞ 3 ꯑꯣꯄꯟ ꯇꯧꯈ꯭ꯔꯦ꯫ ꯀꯃꯥꯏꯅ ꯍꯥꯏꯅꯤ? ꯇꯧꯔꯤꯅꯦ꯫ ꯁ꯭ꯇꯦꯞ 1 ꯑꯣꯄꯟ ꯇꯧꯔꯝꯕꯗꯒꯤ 2 ꯑꯃꯨꯛ ꯑꯣꯄꯟ ꯇꯧꯈ꯭ꯔꯦ, 3 ꯑꯃꯨꯛ ꯑꯣꯄꯟ ꯇꯧꯈ꯭ꯔꯦ꯫ ꯑꯗꯨ ꯑꯁ ꯌꯥꯝ ꯐꯔꯦ꯫ ꯁꯤꯗꯗꯤ ꯍꯧꯖꯤꯛꯁꯤ ꯅꯣꯡꯃꯒꯤ ꯃꯤ ꯕꯤꯂꯣ 200, ꯕꯤꯂꯣ 200ꯇ ꯀꯩꯅꯣ ꯇꯧꯔꯦ ꯍꯧꯖꯤꯛꯀꯥꯟꯁꯦ꯫ ꯅꯣꯡꯃꯒꯤ ꯄꯣꯖꯤꯇꯤꯚ ꯑꯣꯏꯕ ꯀꯦꯁꯁꯦ ꯕꯤꯂꯣ 200, 140, 50 ꯑꯁ꯭ꯋꯥꯏꯒꯤ ꯃꯔꯛꯁꯤꯗ ꯑꯗꯨꯝ ꯂꯩꯔꯦ ꯍꯧꯖꯤꯛꯁꯦ꯫ ꯑꯗꯨꯅ ꯌꯥꯝ ꯐꯔꯦ, ꯚꯦꯛꯁꯤꯅꯦꯁꯟ ꯐꯖꯅ ꯇꯧꯔꯦ꯫ ꯑꯗꯣ ꯁꯤꯗ ꯌꯥꯝꯅ ꯐꯖꯅ ꯀꯟꯇ꯭ꯔꯣꯜ ꯇꯧꯈꯤꯌꯦ꯫ ꯁꯨꯃꯥꯏꯅ ꯃꯅꯤꯄꯨꯔ, ꯏꯟꯗꯤꯌꯥꯗꯁꯨ ꯀꯟꯇ꯭ꯔꯣꯜ ꯇꯧꯕ ꯉꯝꯃꯒꯗꯤ ꯌꯥꯝꯅ ꯐꯒꯗꯧꯕꯅꯦ꯫ ꯑꯗꯣ ꯃꯌꯥꯝꯁꯦ ꯆꯦꯛꯁꯤꯟꯕꯤꯌꯨ꯫ ꯑꯩꯈꯣꯏꯅ ꯁꯤꯗ ꯀꯟꯇ꯭ꯔꯣꯜ ꯇꯧꯔꯤꯁꯤ ꯒꯣꯔꯃꯦꯟꯒꯤ ꯁꯞꯄꯣꯔꯠꯁꯦ ꯌꯥꯝꯅ, ꯀꯩꯅꯣ, ꯃꯣꯏ ꯒꯣꯔꯃꯦꯟꯁꯦ ꯌꯥꯝ ꯐꯕ ꯍꯥꯏꯇꯥꯔꯦ꯫ ꯑꯩꯈꯣꯏ ꯒꯣꯔꯃꯦꯟ ꯐꯠꯇꯦ ꯍꯥꯏꯕꯗꯤ ꯅꯠꯇꯦꯀꯣ, ꯑꯗꯣ ꯃꯣꯏꯒꯤꯁꯤ ꯑꯩꯈꯣꯏꯒꯤ ꯐ꯭ꯂꯥꯏꯠꯁꯤ ꯐꯥꯎꯕ ꯑꯦꯅꯤꯋꯦꯔꯗꯩ ꯂꯥꯛꯄꯁꯦ ꯃꯣꯏꯅ ꯑꯦꯌꯥꯔꯄꯣꯔꯠꯁꯤꯗ ꯑꯍꯥꯟꯕ ꯍꯧꯖꯤꯛꯇꯤ ꯑꯃꯨꯛ ꯈꯤꯇꯪ ꯑꯃꯨꯛ ꯔꯦꯁꯇ꯭ꯔꯤꯛꯁꯟꯁꯤ ꯈꯔ ꯀꯣꯝꯊꯣꯛꯈ꯭ꯔꯦ꯫ ꯍꯧꯖꯤꯛꯅ ꯑꯃꯨꯛ ꯚꯦꯛꯁꯤꯅꯦꯁꯟꯁꯦ ꯐꯨꯜꯂꯤ ꯇꯧꯔꯛꯄ, ꯑꯗꯒꯤ ꯍꯧꯖꯤꯛꯅ ꯑꯃꯨꯛ ꯈꯤꯇꯪ ꯀꯣꯝꯊꯣꯛꯑꯦ꯫ ꯑꯍꯥꯟꯕꯗꯗꯤ ꯌꯥꯝꯅ ꯀꯩꯅꯣ ꯇꯧꯋꯦ꯫ ꯑꯦꯅꯤꯋꯦꯌꯔꯗꯩ ꯂꯥꯛꯄꯁꯦ ꯐ꯭ꯂꯥꯏꯠꯁꯤ ꯃꯣꯏꯒꯤ ꯑꯦꯌꯥꯔꯄꯣꯔꯠꯀꯤ ꯒꯣꯔꯃꯦꯟꯅ ꯁꯤꯜꯂꯒ ꯍꯣꯇꯦꯜꯒꯨꯝꯕꯗ ꯅꯨꯃꯤꯠ 3ꯅꯤ ꯀꯝꯄꯜꯁꯔꯤ, ꯅꯨꯃꯤꯠ 3ꯅꯤ ꯂꯩꯇꯕꯗꯤ ꯁꯨꯡꯌꯥ ꯌꯥꯗ꯭ꯔꯦ꯫ ꯑꯗꯨ ꯅꯨꯃꯤꯠ 3ꯅꯤꯁꯦ ꯀꯩꯅꯣ ꯇꯧꯔꯦ, ꯂꯩꯔꯒ ꯃꯁꯥꯅ ꯆꯥꯔꯖ ꯄꯨꯝꯅꯃꯛꯇꯤ ꯃꯁꯥꯅ ꯂꯣꯏꯅ ꯄꯨꯊꯣꯛꯆꯔꯦꯀꯣ, ꯒꯣꯔꯃꯦꯟꯅ ꯄꯤꯗ꯭ꯔꯦ ꯑꯗꯨꯒꯤꯗꯤ꯫ ꯑꯗꯨꯒ ꯅꯨꯃꯤꯠ ꯅꯤꯅꯤ ꯅꯠꯇ꯭ꯔꯒ 3ꯅꯤ ꯁꯨꯕꯁꯤꯗ ꯇꯦꯁ ꯇꯧꯊꯣꯛꯑꯦ꯫ ꯇꯦꯁ ꯇꯧꯊꯣꯛꯑꯒ ꯄꯣꯖꯤꯇꯤꯚ ꯑꯣꯏꯗ꯭ꯔꯒꯗꯤ ꯃꯌꯨꯝ ꯃꯌꯨꯝꯗ ꯍꯟꯕ ꯌꯥꯏ꯫ ꯃꯌꯨꯝꯗ ꯍꯜꯂꯒꯁꯨ 14 ꯗꯦꯖ ꯑꯃꯨꯛ ꯀ꯭ꯋꯥꯔꯦꯟꯇꯤꯟ ꯇꯧꯍꯜꯂꯦ꯫ ꯑꯗꯨꯒ ꯀꯩꯒꯨꯝꯕ ꯄꯣꯖꯤꯇꯤꯚ ꯑꯣꯏꯕ ꯊꯦꯡꯅꯔꯒꯗꯤ ꯑꯃꯨꯛ ꯃꯈꯥ ꯇꯥꯅ ꯂꯩꯍꯟꯕ ꯅꯠꯇ꯭ꯔꯒ ꯃꯈꯣꯏꯅ ꯂꯩꯐꯝ ꯑꯃ ꯁꯤꯟꯕ ꯑꯗꯨꯃꯥꯏꯅ ꯑꯗꯨꯝ ꯇꯧꯋꯦ꯫ ꯑꯗꯨꯃꯥꯏꯅ ꯍꯧꯕꯗꯒꯤ, ꯑꯗꯒꯤ ꯒꯣꯔꯃꯦꯟꯁꯤꯅ ꯐꯖꯅ ꯁꯞꯄꯣꯔꯠ ꯇꯧꯕꯅꯤꯅ ꯃꯌꯥꯝꯁꯦ ꯀꯟꯇ꯭ꯔꯣꯜ ꯐꯖꯅ ꯇꯧꯕ ꯉꯝꯈꯤ ꯍꯥꯏꯇꯥꯔꯦꯀꯣ꯫ ꯑꯗꯨꯃꯥꯏꯅ ꯑꯩꯈꯣꯏꯒꯤ ꯃꯅꯤꯄꯨꯔ ꯑꯃꯗꯤ ꯏꯟꯗꯤꯌꯥꯒꯤꯁꯨ ꯀꯟꯇ꯭ꯔꯣꯜ ꯇꯧꯕ ꯉꯝꯃꯒꯗꯤ ꯌꯥꯝꯅ ꯅꯨꯡꯉꯥꯏꯅꯤ꯫ ꯑꯗꯣ ꯁꯤꯗ ꯀꯣꯝꯊꯣꯛꯑꯦ꯫ ꯍꯧꯖꯤꯛ ꯌꯥꯝꯅ ꯃꯤ ꯑꯍꯥꯟꯕꯗꯗꯤ ꯑꯃꯠꯇ ꯄꯨꯟꯕ ꯌꯥꯔꯝꯗꯕꯗꯣ ꯍꯧꯖꯤꯛ ꯑꯥꯎꯠꯗꯣꯔꯗ ꯃꯤ 100 ꯄꯨꯟꯕ ꯌꯥꯔꯛꯑꯦ, ꯏꯟꯗꯣꯔꯗ ꯃꯤ 25 ꯄꯨꯟꯕ ꯌꯥꯔꯛꯑꯦ ꯍꯧꯖꯤꯛ꯫ ꯑꯗꯨꯒ ꯁ꯭ꯇꯣꯔ ꯃꯈꯩ ꯂꯣꯏꯅ ꯑꯣꯄꯟ ꯇꯧꯈ꯭ꯔꯦ ꯍꯧꯖꯤꯛ꯫ ꯑꯗꯣ ꯑꯩꯈꯣꯏꯗꯤ ꯌꯥꯝ ꯀꯟꯅꯗꯤ ꯆꯠꯊꯣꯛꯇ꯭ꯔꯤ ꯍꯧꯖꯤꯛꯁꯦ꯫ ꯑꯗꯣ ꯆꯠꯊꯣꯛꯄꯁꯤ ꯀꯤꯕꯁꯤ ꯀꯤꯕꯗꯤ ꯅꯠꯇ꯭ꯔꯦ, ꯑꯗꯨꯑꯣꯏꯁꯨ ꯑꯩꯈꯣꯏ ꯁꯦꯐ ꯑꯣꯏꯅ ꯑꯗꯨꯝ ꯃꯇꯝ ꯈꯔ ꯂꯩꯕꯅ ꯐꯩ ꯍꯥꯏꯅ ꯑꯩꯈꯣꯏꯁꯤ ꯅꯍꯥꯟ ꯄꯥꯔꯛ ꯑꯝꯗ ꯆꯠꯂꯨꯕꯗꯨꯗꯤ ꯍꯦꯟꯅ ꯀꯔꯤꯝ ꯆꯠꯇ꯭ꯔꯤ꯫ ꯑꯩꯈꯣꯏ ꯍꯧꯖꯤꯛ ꯐꯥꯎꯕ ꯑꯗꯨꯝ ꯂꯩꯔꯤ, ꯃꯤ ꯑꯝꯇ ꯄꯨꯟꯗ꯭ꯔꯤ ꯑꯩꯈꯣꯏ ꯍꯧꯖꯤꯛ꯫ ꯆꯠꯇ ꯌꯥꯗꯕ ꯊꯕꯛ ꯈꯛꯇꯪ ꯆꯠꯂꯒ ꯂꯩꯖꯔꯤ꯫ ꯑꯗꯨꯝ ꯃꯌꯥꯝ ꯑꯗꯨꯃꯥꯏꯅ ꯃꯌꯥꯝꯁꯨ ꯁꯨꯃꯥꯏꯅ ꯑꯩꯈꯣꯏ ꯏꯁꯥ ꯏꯁꯥꯒꯤ ꯌꯨꯝꯒꯤ ꯃꯤꯁꯤ ꯈꯛꯇꯪ ꯄꯨꯜꯂꯒꯀꯣ, ꯃꯤ ꯑꯇꯣꯞꯄꯒ ꯄꯨꯟꯕꯤꯗ꯭ꯔꯒ ꯃꯇꯝ ꯈꯛꯇꯪ ꯅꯨꯃꯤꯠ ꯒꯣꯔꯃꯦꯟꯅ ꯄꯤꯔꯤꯕ ꯀꯔꯐ꯭ꯌꯨꯒꯤ ꯅꯨꯃꯤꯠ 10ꯅꯤꯁꯤꯗ ꯁꯨꯃꯥꯏꯅ ꯃꯤ ꯑꯝꯇ ꯄꯨꯟꯕꯤꯗꯕ ꯌꯥꯔꯤ ꯃꯈꯩꯗꯤ, ꯑꯗꯨ ꯏꯁꯥ ꯏꯁꯥ ꯐꯦꯃꯤꯂꯤ ꯃꯦꯝꯕꯔ ꯈꯤꯇꯪꯒ ꯂꯩꯔꯒꯗꯤ ꯀꯟꯇ꯭ꯔꯣꯜꯁꯦ ꯇꯧꯕ ꯐꯅꯌꯥꯝ ꯉꯝꯅꯤ ꯍꯥꯏꯇꯥꯔꯦ꯫ ꯑꯗꯨꯒ ꯁꯤꯗꯗꯤ ꯚꯦꯛꯁꯤꯅꯦꯁꯟꯁꯤꯁꯨ ꯐꯨꯜꯂꯤ ꯑꯌꯥꯝꯕ 70% ꯑꯌꯥꯝꯕ ꯇꯧꯅꯔꯛꯑꯦ꯫ ꯐꯥꯔꯁ ꯗꯣꯁ, ꯁꯦꯀꯦꯟ ꯗꯣꯁ ꯐꯖꯅ ꯐꯨꯜꯂꯤ 50, 40, 50 ꯁꯦꯀꯦꯟ ꯗꯣꯁ ꯀꯥꯞꯅꯈ꯭ꯔꯦ꯫ ꯑꯗꯨꯃꯥꯏꯅ ꯀꯟꯇ꯭ꯔꯣꯜ ꯇꯧꯔꯤ ꯍꯧꯖꯤꯛ ꯍꯧꯖꯤꯛꯀꯤ ꯑꯣꯏꯅꯗꯤ꯫ ꯑꯩꯈꯣꯏ ꯏꯁꯥꯒꯤꯗꯤ ꯄꯥꯎꯁꯦ ꯑꯃꯨꯛ ꯈꯔ ꯅꯨꯡꯉꯥꯏꯔꯦ, ꯑꯗꯨꯒ ꯃꯅꯤꯄꯨꯔ ꯏꯟꯗꯤꯌꯥꯒꯤꯗꯤ ꯅꯨꯡꯉꯥꯏꯇ꯭ꯔꯤ꯫ ꯑꯗꯨꯒ ꯍꯧꯖꯤꯛꯁꯤ ꯊꯥꯔꯠ ꯋꯦꯕ, ꯃꯦꯟ ꯑꯣꯏꯅ ꯊꯥꯔꯠ ꯋꯦꯕꯁꯤꯅꯦ ꯂꯥꯛꯇ꯭ꯔꯤꯁꯤ꯫ ꯊꯥꯔꯠ ꯋꯦꯕꯁꯤ ꯃꯌꯥꯝꯅ ꯑꯩꯈꯣꯏꯅ ꯈꯕꯔꯗ ꯀꯩꯀꯩꯗ ꯊꯦꯡꯅꯕꯗ ꯑꯥꯒꯁꯇ ꯂꯥꯛꯀꯅꯤꯅ ꯃꯌꯥꯝꯅ ꯉꯥꯡꯅꯔꯤꯀꯣ꯫ ꯑꯗꯣ ꯃꯌꯥꯝ ꯆꯦꯛꯁꯤꯟꯕꯤꯌꯣ, ꯊꯥꯔꯠ ꯋꯦꯕꯁꯤ ꯀꯩꯅꯣꯗ ꯌꯥꯝ ꯁꯣꯛꯈꯤ ꯑꯩꯈꯣꯏ ꯁꯤꯗꯗꯤ꯫ ꯕꯤꯂꯣ 40 ꯌꯔꯁ, ꯑꯉꯥꯡꯗꯒꯤꯅ ꯕꯤꯂꯣ 40 ꯌꯔꯁꯁꯤ ꯌꯥꯝꯅ ꯄꯣꯖꯤꯇꯤꯚ ꯀꯦꯁꯦꯁ ꯌꯥꯝꯅ ꯑꯣꯏꯈꯤꯀꯣ ꯁꯤꯗ꯫ ꯑꯗꯨꯅ ꯑꯩꯈꯣꯏꯒꯤ ꯃꯅꯤꯄꯨꯔ, ꯏꯟꯗꯤꯌꯥꯗꯁꯨ ꯑꯁꯤ ꯁꯣꯏꯗꯅ ꯑꯣꯏꯔꯛꯀꯅꯤ ꯊꯥꯔꯠ ꯋꯦꯕ ꯂꯥꯛꯑꯒꯗꯤ꯫ ꯑꯗꯨꯅ ꯅꯍꯥ ꯃꯈꯩ ꯌꯥꯝ ꯆꯦꯛꯁꯤꯟꯕꯤꯌꯨ꯫ ꯌꯥꯔꯤꯉꯩꯗꯤ ꯃꯄꯥꯟ ꯊꯣꯛꯄꯤꯒꯅꯨ ꯍꯥꯏꯅ ꯍꯥꯏꯕꯁꯦ ꯍꯥꯏꯖꯒꯦ ꯑꯍꯥꯟꯕꯒꯤ ꯑꯣꯏꯅ꯫ Thank you. ꯀꯩꯒꯤꯅꯣ ꯅꯪ ꯀꯞꯄꯤꯁꯦ? ꯑꯗꯨꯅ ꯃꯌꯥꯝ ꯑꯗꯨꯝ ꯆꯦꯛꯁꯤꯟꯅ ꯑꯗꯨꯝ ꯂꯩꯁꯤ꯫ ꯍꯣꯏ, ꯈꯔꯕꯨꯗꯤ ꯋꯥꯏꯀꯣ, ꯑꯗꯣ ꯋꯥꯔꯁꯨ ꯀꯩꯅꯣꯁꯤꯅ ꯊꯣꯛꯇꯦ ꯀꯃꯥꯏꯅ ꯇꯧꯔꯤꯅꯣ? ꯇꯣꯞ ꯆꯥꯔꯠꯇꯨꯗ꯫ Ouch. ꯑꯣ, ꯉꯥꯏꯈꯣꯀꯣ, ꯑꯩ ꯃꯌꯥꯝ ꯁꯤ End stream. Yeah, that'd be a problem. Wait, what? ꯑꯦꯗꯤ ꯇꯧꯅꯨ, ꯂꯥꯡꯒꯅꯨ꯫ ꯉꯥꯏꯈꯣ ꯔꯤꯌꯥ꯫ ꯇꯧꯅꯨ, ꯇꯧꯅꯨ꯫ Don't hit me again. ꯑꯣ, ꯑꯗꯨꯁꯨ ꯍꯥꯏꯐꯦꯠ ꯄꯥꯊꯣꯛ ꯀꯔꯤ ꯀꯔꯤ꯫ ꯉꯥꯏꯈꯣ, ꯑꯁꯤ ꯀꯩꯅꯣꯅꯤ꯫ ꯉꯥꯏꯈꯣ꯫ Get out. ꯁꯤ ꯆꯠꯂꯣ, ꯁꯤ ꯆꯠꯂꯣ꯫ ꯑꯁꯤ ꯆꯠꯂꯣ꯫ ꯌꯥꯗ꯭ꯔꯕ? ꯑꯣ, ꯑꯗꯨꯗꯤ ꯐꯔꯦ꯫ ꯑꯩꯈꯣꯏꯁꯦ ꯈꯤꯇꯪ ꯄ꯭ꯔꯣꯕ꯭ꯂꯦꯝ ꯈꯔ ꯂꯩꯔꯦ, ꯑꯗꯨꯅ ꯀꯩꯅꯣꯗꯣ ꯀꯟꯅ ꯁꯦꯝꯃꯤ꯫ ꯉꯥꯛꯇꯪ ꯉꯥꯏꯕꯤꯌꯣ ꯃꯌꯥꯝ꯫ ꯑꯗꯨꯃꯥꯏꯅ ꯇꯧ꯫ Message 147 sending. ꯃꯉꯣꯟꯗ ꯄꯥꯊꯣꯛꯑꯣ꯫ ꯀꯩꯅꯣꯅꯦ, ꯑꯩꯈꯣꯏ ꯀꯩꯅꯣꯁꯤ ꯈꯤꯇꯪ ꯄꯥꯊꯣꯛꯆꯔꯛꯀꯦꯀꯣ꯫ ꯍꯧꯖꯤꯛꯁꯤ ꯃꯤ ꯈꯔ ꯂꯩꯈ꯭ꯔꯦ꯫ First, Doris ꯑꯁꯦꯝ, good morning, good morning, Doris. ꯃꯊꯪꯗ ꯕꯦꯝꯃ ꯅꯣꯡꯃꯥꯏꯔꯥꯛꯄꯝ, ꯍꯜꯂꯣ ꯑꯦꯗꯤ꯫ ꯍꯜꯂꯣ ꯑꯦꯗꯤ ꯍꯥꯏꯔꯦ꯫ Hello. Hello aunty ꯍꯥꯏꯌꯣ꯫ Hello, Auntie. My name is actually ADDY. Yeah. ꯅꯤꯡꯊꯧꯖꯝ clan, hi, long time no see, ꯇꯥꯃꯣ, ꯂꯥꯏꯚ ꯊꯥꯔꯛꯈꯤꯗꯕ ꯀꯨꯏꯔꯦ ꯍꯥꯏꯌꯦ꯫ ꯇꯥꯃꯣꯗ꯫ ꯑꯗꯣ ꯍꯣꯏ, ꯂꯥꯏꯚꯁꯦ ꯀꯩꯅꯣ ꯇꯧꯔꯦ, ꯊꯕꯛ ꯈꯔ ꯆꯤꯟꯅꯔꯨꯔꯦ ꯍꯥꯏꯇꯥꯔꯦ꯫ ꯑꯗꯣ ꯉꯁꯤꯗꯤ ꯑꯃꯨꯛ ꯃꯌꯥꯝꯒ ꯋꯥꯔꯤ ꯁꯥꯁꯦ꯫ ꯃꯌꯥꯝꯁꯦ ꯀꯥꯔꯐ꯭ꯌꯨꯁꯨ ꯊꯝꯈ꯭ꯔꯦ꯫ ꯃꯌꯥꯝꯁꯦ ꯉꯁꯤꯗꯤ ꯉꯥꯏꯍꯥꯛ ꯋꯥꯔꯤ ꯁꯥꯁꯦꯅ ꯊꯥꯒꯠꯆꯔꯛꯄꯅꯦ꯫ ꯑꯗꯨꯒ ꯃꯊꯪꯗ ꯅꯤꯡꯒꯣꯝꯕꯝ ꯑꯀꯥꯁ, ꯕ꯭ꯔꯗꯔ, ꯀꯅꯥꯗꯥꯗ ꯊꯕꯛ ꯇꯧꯅꯤꯡꯉꯤ, ꯂꯥꯛꯂꯒ ꯊꯕꯛ ꯇꯧꯕ ꯐꯪꯒꯗ꯭ꯔꯥ ꯍꯥꯏ꯫ ꯍꯣꯏ, ꯊꯕꯛꯇꯤ ꯑꯌꯥꯝꯕꯗꯤ ꯂꯣꯏꯅ ꯐꯪꯒꯅꯤ, ꯑꯗꯨꯕꯨ ꯑꯍꯥꯟꯕꯒꯤ ꯑꯩꯈꯣꯏꯅ ꯃꯃꯥꯡꯗꯁꯨ ꯍꯥꯏꯖꯈꯤꯕ, ꯍꯟꯅ ꯍꯟꯅ ꯍꯥꯏꯖꯈꯤꯕ, ꯀꯩꯅꯣꯒꯤ, ꯀꯦꯅꯦꯗꯥꯗ ꯀꯔꯝꯅ ꯑꯦꯟꯇ꯭ꯔꯤ ꯇꯧꯒꯅꯤ ꯍꯥꯏꯕꯗꯣ ꯑꯗꯣ ꯑꯝꯇꯪ ꯔꯤꯚ꯭ꯌꯨ ꯇꯧꯕꯤꯌꯣ꯫ ꯑꯗꯨꯒ ꯑꯗꯨꯝ ꯊꯕꯛꯇꯤ ꯁꯤꯗꯗꯤ ꯂꯥꯛꯑꯒꯗꯤ ꯑꯗꯨꯝ ꯊꯕꯛꯇꯤ ꯐꯪꯒꯅꯤꯀꯣ꯫ ꯑꯗꯣ ꯑꯍꯥꯟꯕꯒꯤ ꯑꯦꯟꯇ꯭ꯔꯤꯁꯦ ꯀꯔꯝꯍꯥꯏꯅ ꯑꯦꯟꯇ꯭ꯔꯤ ꯇꯧꯔꯛꯀꯅꯤ ꯍꯥꯏꯕꯗꯣ, ꯑꯩꯈꯣꯏ ꯃꯃꯥꯡꯗꯁꯨ ꯕ꯭ꯂꯣꯒ ꯁꯦꯝꯖꯈ꯭ꯔꯕꯅꯦ꯫ ꯑꯗꯨꯗ ꯑꯝꯇꯪ ꯍꯥꯟꯅ ꯄꯥꯕꯤꯔꯣ, ꯌꯦꯡꯕꯤꯔꯣ, ꯑꯗꯨꯏꯗꯨꯒ ꯍꯣꯠꯅꯕꯤꯌꯣ, ꯑꯗꯨꯒ ꯂꯥꯛꯄꯤꯔꯣ ꯁꯤꯗ꯫ ꯊꯕꯛꯇꯤ ꯑꯗꯨꯝ ꯐꯪꯒꯅꯤ꯫ ꯑꯗꯨꯒ ꯅꯤꯡꯊꯧꯖꯝ ꯀ꯭ꯂꯥꯟ, ꯑꯩꯈꯣꯏ ꯃꯅꯤꯄꯨꯔꯗꯗꯤ ꯅꯨꯡꯇꯤꯒꯤ 1K positive cases ꯑꯗꯨꯝ ꯍꯦꯜꯂꯦ, ꯑꯗꯨꯒ ꯗꯦꯊ ꯔꯦꯠꯁꯨ 10 ꯑꯗꯨꯝ ꯍꯦꯜꯂꯦ, ꯀꯔꯐ꯭ꯌꯨꯁꯨ ꯉꯁꯤꯗꯒꯤ ꯍꯧꯔꯦ꯫ ꯍꯣꯏ, ꯑꯁꯤꯁꯦ ꯈ꯭ꯋꯥꯏꯗꯒꯤ ꯀꯩꯅꯣ ꯍꯥꯏꯇꯥꯔꯦ, ꯄ꯭ꯔꯣꯕ꯭ꯂꯦꯝꯁꯦ ꯁꯤꯅꯤ꯫ ꯑꯍꯥꯟꯕ 700, 800ꯗ ꯂꯩꯔꯝꯃꯒ ꯍꯧꯖꯤꯛ 1K ꯍꯦꯜꯂꯛꯄꯁꯤ ꯚꯦꯔꯤ ꯚꯦꯔꯤ ꯑꯦꯂꯔꯠ ꯑꯣꯏꯕ ꯃꯇꯝꯅꯤ ꯌꯧꯔꯛꯑꯕꯅꯤꯀꯣ꯫ ꯑꯗꯣ ꯊꯥꯔꯠ ꯋꯦꯕꯁꯦ ꯁꯤꯗꯒꯤꯅꯦ ꯑꯗꯨꯝ ꯀꯟꯇꯤꯅ꯭ꯌꯨ ꯇꯧꯈꯤꯗꯣꯏꯁꯦ꯫ ꯊꯥꯔꯠ ꯋꯦꯕꯁꯦ ꯁꯨꯈꯪ ꯈꯪꯗꯗꯅ ꯁꯨꯃꯥꯏꯅ 1K, 1K ꯍꯦꯜꯂꯒ 2K, 3K ꯍꯦꯜꯂꯛꯇꯣꯏꯁꯤ ꯑꯁꯤꯗꯒꯤꯅꯦ꯫ ꯑꯗꯨꯅ ꯃꯌꯥꯝ ꯆꯦꯛꯁꯤꯟꯕꯤꯌꯣ꯫ ꯑꯗꯨ ꯊꯥꯔꯠ ꯋꯦꯕꯁꯦ ꯑꯩꯅꯁꯨ ꯍꯥꯟꯅ ꯍꯥꯏꯖꯈꯤꯕꯗꯨꯅꯦ, ꯕꯤꯂꯣ 40 ꯌꯔꯁ ꯑꯩꯈꯣꯏ ꯁꯤꯗ ꯌꯥꯝ ꯁꯣꯛꯈꯤꯀꯣ꯫ ꯑꯗꯨꯅ ꯅꯍꯥ ꯃꯈꯩ ꯌꯥꯝ ꯆꯦꯛꯁꯤꯟꯕꯤꯌꯣ, ꯍꯛꯆꯥꯡ ꯀꯜꯂꯦꯅ ꯊꯧꯁꯥꯗꯕ ꯇꯧꯕꯤꯒꯅꯣ꯫ ꯍꯛꯆꯥꯡ ꯀꯜꯂꯁꯨ ꯑꯗꯨꯝ ꯁꯣꯛꯄꯅꯤꯀꯣ꯫ ꯁꯤꯒꯤ ꯀꯩꯅꯣ ꯀꯣꯚꯤꯗꯁꯦ ꯃꯤꯠꯅ ꯎꯕ ꯅꯠꯇꯕꯅꯤꯅ ꯃꯁꯤ ꯊꯧꯁꯥꯗꯕꯗꯤ ꯇꯧꯕꯤꯔꯅꯨ ꯍꯥꯏꯖꯒꯦ꯫ ꯑꯗꯨꯒ ꯂꯛꯁꯃꯤ ꯃꯣꯏꯔꯥꯡꯊꯦꯝ, ꯍꯥꯏ ꯏꯅꯝꯃ, ꯍꯥꯏ ꯂꯛꯁꯃꯤ, ꯆꯥꯛ ꯆꯥꯔꯕꯣ ꯉꯁꯤꯗꯤ? ꯂꯤꯅꯥ ꯑꯔꯥꯝꯕꯝ, ꯍꯥꯏ ꯍꯥꯏꯌꯦ, ꯍꯥꯏ ꯂꯤꯅꯥ꯫ ꯑꯊꯣꯏꯕꯤ ꯁꯅꯥ ꯅꯤꯡꯊꯧꯖꯝ, ꯅꯨꯡꯁꯤꯊꯣꯏ, ꯆꯦ ꯍꯧꯖꯤꯛ ꯅꯨꯡꯊꯤꯟ ꯑꯣꯏꯔꯤꯕꯣ ꯍꯥꯏꯌꯦ꯫ ꯑꯊꯣꯏꯕꯤ ꯁꯅꯥ, ꯍꯧꯖꯤꯛꯁꯤ ꯀꯩꯅꯣꯅꯦ, ꯅꯨꯡꯊꯤꯟ ꯅꯠꯇꯦ, ꯑꯌꯨꯛꯀꯤ 10:40, ꯑꯌꯨꯛꯀꯤ ꯄꯨꯡ 10ꯒ ꯃꯤꯅꯤꯠ 40 ꯆꯠꯂꯦ ꯍꯧꯖꯤꯛꯁꯦ꯫ ꯁꯅꯥ ꯃꯩꯇꯩ, ꯍꯥꯏ ꯑꯦꯗꯤ ꯍꯥꯏ꯫ ꯑꯦꯗꯤ꯫ Hello. Say hi. Hello. And I will introduce myself even if you don't. For the new people who are joining our channel, I will introduce myself. Please. Please. Introduce ꯇꯧꯔꯣꯗꯅ꯫ My name is Addie, and I'm about to be in grade 2, and I am 7 years old. Thank you. ꯃꯥ ꯃꯁꯥꯅ ꯏꯟꯇ꯭ꯔꯣꯗ꯭ꯌꯨꯁ ꯇꯧꯖꯈ꯭ꯔꯦ, ꯉꯁꯤꯗꯤ ꯃꯤ ꯑꯅꯧꯕ ꯌꯥꯎꯔꯛꯑꯗꯤꯅ꯫ ꯑꯗꯣ ꯑꯣꯀꯦꯟ ꯃꯩꯇꯩ, ꯍꯥꯏ ꯀꯦꯅꯦꯗꯥꯒꯤ ꯄꯨꯟꯁꯤ ꯋꯥꯆꯤꯡ꯫ Thank you, thank you very much, ꯑꯣꯀꯦꯟ꯫ ꯑꯩꯈꯣꯏꯁꯦ ꯃꯤꯡ ꯑꯣꯏꯅ ꯗꯥꯏꯔꯦꯛ ꯍꯥꯏꯖꯔꯦꯀꯣ, ꯃꯤꯡꯁꯤ ꯄꯥꯊꯣꯛꯆꯕꯗ ꯃꯤꯡ ꯑꯣꯏꯅ ꯍꯥꯏꯖꯔꯦ꯫ ꯁꯤꯗ ꯑꯍꯟ ꯑꯉꯥꯡ ꯌꯥꯎꯔꯝꯕ ꯌꯥꯏ, ꯑꯗꯣ ꯋꯥꯔꯧꯕꯤꯗꯅꯕ ꯍꯥꯟꯅ ꯍꯥꯏꯖꯒꯦ꯫ ꯃꯤꯡꯒꯤ ꯀꯩꯅꯣꯁꯤꯗ ꯑꯣꯏꯅ ꯂꯣꯏꯅ ꯄꯥꯊꯣꯛꯆꯔꯦ꯫ ꯑꯊꯣꯏꯕꯤ ꯁꯅꯥ ꯅꯨꯡꯁꯤꯊꯣꯏ, ꯌꯥꯝ ꯅꯨꯡꯁꯤꯌꯦ ꯍꯥꯏꯌꯦ꯫ Thank you, ꯑꯊꯣꯏꯕꯤ ꯁꯅꯥ꯫ ꯌꯥꯏꯐꯕ ꯁꯣꯔꯥꯏꯖꯝ, ꯃꯅꯤꯄꯨꯔ ꯄꯣꯖꯤꯇꯤꯚ ꯑꯣꯏꯕ ꯍꯦꯟꯒꯠꯂꯛꯑꯦ, ꯅꯨꯡꯉꯥꯏꯕ ꯑꯣꯏꯗ꯭ꯔꯦ ꯍꯥꯏꯌꯦ꯫ ꯍꯣꯏ, ꯌꯥꯏꯐꯕ, ꯁꯤ ꯌꯥꯝꯅ ꯕꯦꯗ ꯅ꯭ꯌꯨꯁꯅꯤꯀꯣ꯫ ꯑꯗꯣ ꯆꯦꯛꯁꯤꯟꯕꯤꯌꯣ ꯌꯥꯝꯅ ꯀꯟꯅ꯫ ꯏꯁꯥ ꯏꯁꯥꯅ ꯆꯦꯛꯁꯤꯜꯂꯤꯃꯩ ꯑꯁꯤꯒꯤ ꯄꯣꯖꯤꯇꯤꯚ ꯀꯦꯁꯁꯤ ꯍꯟꯊꯔꯛꯀꯗꯣꯏꯅꯤ꯫ ꯏꯁꯥꯅ ꯍꯣꯏ, ꯆꯦꯛꯁꯤꯟꯗꯁꯨ ꯇꯧꯗꯕꯗꯤ, ꯁꯣꯛꯇꯕꯗꯤ ꯅꯠꯇꯦꯀꯣ꯫ ꯑꯗꯒꯤ ꯊꯧꯁꯥꯗꯕ ꯃꯤꯅ ꯄꯪꯁꯥ ꯁꯥꯗꯕ, ꯆꯦꯛꯁꯤꯟꯕ ꯃꯤꯅ ꯄꯪꯆꯦꯛꯇ ꯆꯦꯛꯁꯤꯟꯖꯕ, ꯁꯤꯅꯤ ꯇꯧꯔꯤꯁꯤ꯫ ꯑꯗꯣ ꯌꯥꯔꯤꯃꯩꯗꯤ ꯏꯁꯥ ꯏꯁꯥꯅ ꯏꯁꯥꯒꯤ ꯐꯦꯃꯤꯂꯤ ꯃꯈꯩꯅ ꯆꯦꯛꯁꯤꯟꯕꯤꯕ, ꯁꯤꯗꯩ ꯍꯦꯟꯅ ꯀꯩꯝꯇ ꯎꯄꯥꯏ ꯂꯩꯇꯦ ꯁꯤꯒꯤ ꯂꯥꯏꯅꯥꯁꯦ꯫ ꯁꯅꯥ ꯃꯩꯇꯩ, "How are you, AD, ND?" ꯍꯥꯏꯔꯦ ꯑꯕꯨꯡꯉꯣ꯫ AD, ADDY. ꯍꯥꯏꯔꯣ꯫ "How are you?" ꯍꯥꯏꯌꯦ꯫ I am good. ꯃꯌꯥꯝ ꯆꯥꯛ ꯆꯥꯔꯕ ꯑꯝꯇ ꯍꯪꯉꯨ꯫ ꯆꯥꯛ ꯆꯥꯔꯕ꯭ꯔꯣ? ꯀꯩ ꯏꯟꯁꯥꯡ ꯍꯥꯎꯔꯤꯒꯦ ꯍꯪꯉꯨ꯫ ꯀꯔꯐ꯭ꯌꯨꯗ ꯀꯩ ꯏꯟꯁꯥꯡ ꯍꯥꯎꯔꯤꯒꯦ? ꯁꯥꯏ ꯔꯨꯕꯤꯌꯥ ꯍꯥꯏꯌꯦ, "ꯆꯦ, ꯑꯗ ꯂꯩꯕꯗꯣ ꯅꯨꯡꯉꯥꯏꯕ꯭ꯔꯣ? ꯃꯅꯤꯄꯨꯔ ꯂꯩꯕꯒ ꯀꯔꯝꯕꯅ ꯍꯦꯟꯒꯦ ꯅꯨꯡꯉꯥꯏꯕ?" ꯍꯥꯏꯌꯦ꯫ ꯔꯨꯕꯤꯌꯥ, ꯅꯨꯡꯉꯥꯏꯕꯁꯤ ꯃꯈꯜ ꯃꯈꯜꯅꯤ꯫ ꯍꯣꯏ, ꯃꯅꯤꯄꯨꯔꯗ ꯍꯦꯟꯕꯗꯤ ꯅꯨꯡꯉꯥꯏꯕꯗꯤ ꯂꯩꯔꯔꯣꯏ꯫ ꯑꯩꯈꯣꯏꯒꯤ ꯆꯥꯕ ꯊꯛꯄꯗꯒꯤ ꯍꯧꯔꯒ ꯑꯩꯈꯣꯏꯒꯤ ꯍꯔꯥꯎ ꯀꯨꯝꯍꯩ ꯌꯥꯎꯕ, ꯐꯦꯃꯤꯂꯤ ꯃꯦꯝꯕꯔꯒ ꯃꯔꯨꯞ ꯃꯄꯥꯡꯒ ꯄꯨꯟꯕꯗꯣ ꯑꯗꯨꯗꯒꯤ ꯍꯦꯟꯕꯗꯤ ꯅꯨꯡꯉꯥꯏꯔꯣꯏꯀꯣ꯫ ꯑꯗꯨꯒ ꯁꯤꯗꯁꯨ ꯅꯨꯡꯉꯥꯏꯇꯕꯗꯤ ꯅꯠꯇꯦ, ꯁꯤꯗꯁꯨ ꯑꯃꯨꯛ ꯅꯨꯡꯉꯥꯏ꯫ ꯑꯩꯈꯣꯏꯒꯤ ꯍꯋꯥ ꯅꯨꯡꯁꯤꯠ ꯐꯕ, ꯑꯗꯒꯤ ꯁꯤꯗ ꯃꯤꯁꯤ ꯃꯤ ꯐꯕ ꯍꯥꯏꯇꯥꯔꯦ꯫ ꯑꯩꯈꯣꯏ ꯃꯅꯤꯄꯨꯔ ꯃꯤ ꯐꯠꯇꯦ ꯍꯥꯏꯕꯗꯤ ꯅꯠꯇꯦꯀꯣ, ꯃꯤ ꯐꯕ, ꯃꯁꯥ ꯃꯁꯥꯒꯤ ꯁꯤꯗ ꯒ꯭ꯌꯥꯟ ꯇꯥꯅ ꯃꯁꯥ ꯃꯁꯥꯅ ꯂꯣꯏꯅ ꯆꯠꯅꯕ, ꯒꯣꯔꯃꯦꯟꯅ ꯍꯥꯏꯕ ꯔꯨꯜꯁ ꯀꯩꯅꯣ ꯄꯨꯝꯅꯃꯛꯇꯣ ꯂꯣꯏꯅ ꯐꯣꯂꯣ ꯇꯧꯅꯕꯅꯤꯅ ꯃꯤꯁꯤꯡꯁꯤ ꯁꯤꯗꯅ ꯑꯃꯨꯛ ꯍꯦꯟꯅ ꯂꯥꯛꯄ ꯃꯤꯁꯤꯡꯁꯤ ꯒ꯭ꯌꯥꯟ ꯇꯥꯅꯕ꯫ ꯑꯗꯨꯒ ꯋꯤꯟꯇꯔꯗꯗꯤ ꯈꯔ ꯋꯥꯏ, ꯁꯝꯃꯔꯗꯅ ꯈꯔ ꯅꯨꯡꯉꯥꯏ꯫ ꯁꯝꯃꯔꯁꯦ ꯌꯥꯝ ꯇꯦꯜꯂꯦ, ꯑꯣꯡꯂꯤ ꯊꯥ 3꯫ ꯑꯗꯨꯏꯗꯨꯅ ꯑꯋꯥ ꯅꯨꯡꯉꯥꯏ ꯑꯅꯤꯃꯛ ꯌꯥꯎꯔꯦ꯫ ꯃꯅꯤꯄꯨꯔꯁꯨ ꯌꯥꯝ ꯅꯨꯡꯉꯥꯏ, ꯑꯗꯨꯒ ꯁꯤꯁꯨ ꯅꯨꯡꯉꯥꯏ꯫ ꯃꯅꯤꯄꯨꯔꯒꯤ ꯆꯥꯛ ꯏꯟꯁꯥꯡꯗꯤ ꯃꯤꯁꯤꯡ ꯑꯗꯨꯝ ꯇꯧꯋꯦ, ꯆꯥꯏ ꯁꯤꯁꯨ ꯆꯥꯕꯗꯤ, ꯑꯗꯣ ꯐꯪꯗꯕ ꯆꯤꯟꯖꯥꯛ ꯈꯔ ꯌꯥꯎꯔꯤꯀꯣ ꯁꯤꯗ ꯃꯅꯤꯄꯨꯔꯒꯤ, ꯑꯗꯣ ꯑꯗꯨꯒꯤꯁꯨ ꯃꯤꯁꯤꯡꯗꯤ ꯌꯥꯝ ꯇꯧꯔꯦ꯫ ꯑꯩꯈꯣꯏ ꯁꯧꯒ꯭ꯔꯤ ꯀꯟꯅ ꯊꯥꯔꯤ, ꯁꯧꯒ꯭ꯔꯤ꯫ ꯏꯟꯆꯤ 2, 2.5ꯃꯨꯛꯇꯤ ꯋꯥꯡꯉꯤ ꯍꯧꯖꯤꯛ꯫ ꯑꯗꯣ ꯏꯟꯆꯤ 4, 5ꯃꯨꯛ ꯋꯥꯡꯕꯗꯅꯦ ꯑꯩꯅ ꯈꯟꯕꯗ ꯃꯅꯤꯄꯨꯔꯗ ꯐꯨꯛꯑꯒ ꯌꯣꯟꯅꯔꯤꯗꯣ꯫ ꯑꯗꯨꯒꯤ ꯁ꯭ꯇꯦꯖꯇꯨ ꯌꯧꯕ ꯉꯥꯏꯔꯤ, ꯁꯧꯒ꯭ꯔꯤ ꯆꯥꯅꯕ ꯉꯥꯏꯔꯤ꯫ ꯑꯗꯣ ꯃꯊꯪꯁꯤꯅ ꯀꯔꯤ ꯀꯔꯥꯏ ꯂꯩꯈ꯭ꯔꯦ? ꯑꯣꯀꯦ꯫ ꯁꯥꯟꯇꯤ ꯀꯨꯃꯥꯔ ꯀꯣꯃꯦꯟ ꯈꯜꯂꯦ꯫ ꯑꯗꯨ "ꯒꯨꯗ ꯃꯣꯔꯅꯤꯡ ꯕ꯭ꯔꯣ, ꯑꯩꯗꯤ ꯏꯇꯩꯃ" ꯍꯥꯏ꯫ ꯑꯩꯗꯤ ꯑꯁꯤ ꯒꯨꯗ ꯃꯣꯔꯅꯤꯡ ꯍꯥꯏꯈ꯭ꯔꯣ꯫ ꯑꯪꯀꯜ ꯑꯃꯅ ꯒꯨꯗ ꯃꯣꯔꯅꯤꯡ ꯍꯥꯏꯔꯛꯑꯦ꯫ Good morning. ꯈꯨꯔꯨꯝꯖꯔꯤ ꯍꯥꯏ꯫ ꯇꯧꯅꯨ꯫ ꯑꯩꯗꯤ ꯐꯅꯤꯗ ꯇꯧꯅꯨ ꯍꯥꯏꯕ꯫ ꯅꯪ ꯐꯅꯤ ꯇꯧꯒꯦ ꯍꯥꯏꯔꯝꯃꯣ ꯍꯥꯏꯕ, ꯑꯗꯨꯒ ꯇꯧꯕ꯫ ꯍꯩꯀ꯭ꯔꯨꯖꯝ ꯅꯤꯔꯃꯂꯥ ꯗꯦꯕꯤ, ꯉꯁꯤꯅ ꯑꯣꯔꯦꯟꯖ꯫ ꯉꯁꯤꯅ orange. It's red shirt, but I don't know why. ꯍꯣꯏ, ꯑꯗꯨꯝ ꯃꯈꯜ ꯃꯈꯜ ꯇꯧꯔꯦ꯫ ꯑꯗꯣ ꯃꯌꯥꯝꯁꯨ ꯅꯨꯡꯉꯥꯏꯅꯕ꯫ ꯑꯦꯗꯤ, "You are looking so funny" ꯍꯥꯏꯔꯛꯑꯦ ꯑꯗꯣ꯫ ꯑꯦꯗꯤ, ꯑꯦꯗꯤ, ꯑꯟꯇꯤ ꯑꯃꯅ ꯁꯤ ꯄꯥꯔꯣ ꯇꯨ꯫ ꯇꯧ꯫ ꯁꯤꯗ ꯁꯤ꯫ I already know. I'm already looking at okay, ꯃꯥ ꯈꯔ ꯐꯅꯤ ꯇꯧꯒꯦꯅ ꯍꯥꯏ꯫ ꯑꯩꯅꯗꯤ ꯍꯥꯏꯔꯝꯃꯣ, ꯅꯪꯅ ꯐꯅꯤ ꯇꯧꯔꯗꯤꯅ ꯇꯧꯅꯤꯡꯉꯗꯤ ꯍꯥꯏꯕꯅꯦ꯫ ꯑꯗꯣ ꯃꯥ ꯇꯧꯒꯦ, ꯇꯨꯃꯤꯟ ꯇꯨꯃꯤꯟ ꯇꯧꯔꯛꯀꯦ ꯍꯥꯏ ꯃꯥ꯫ ꯑꯦꯗꯤ ꯇꯧ꯫ ꯃꯈꯣꯟ ꯊꯣꯛꯀꯅꯨ꯫ ꯅꯤꯡꯊꯧꯖꯝ ꯀ꯭ꯂꯥꯟ, ꯊꯥꯔꯠ ꯋꯦꯕ ꯂꯣꯏꯈ꯭ꯔꯕꯣ ꯀꯦꯅꯥꯗꯥꯗꯗꯤ? ꯊꯥꯔꯠ ꯋꯦꯕꯀ ꯁꯦꯀꯦꯟ ꯋꯦꯕꯀ ꯀꯩ ꯈꯦꯠꯅꯒꯦ? ꯊꯥꯔꯠ ꯋꯦꯕꯁꯦ ꯑꯥꯒꯁꯇ ꯂꯥꯛꯄꯒꯤ ꯆꯥꯟꯁ ꯂꯩꯕ꯭ꯔꯥ ꯏꯟꯗꯤꯌꯥꯗ? ꯅꯤꯡꯊꯧꯖꯝ ꯀ꯭ꯂꯥꯟ, ꯊꯥꯔꯠ ꯋꯦꯕ ꯀꯦꯅꯥꯗꯥꯗ ꯂꯣꯏꯔꯦ꯫ ꯍꯧꯖꯤꯛ ꯍꯧꯖꯤꯛꯁꯦ ꯊꯥꯔꯠ ꯋꯦꯕ ꯂꯣꯏꯁꯤꯜꯂꯛꯑꯦ꯫ ꯂꯣꯏꯁꯤꯜꯂꯛꯄꯒꯤꯅꯦ ꯍꯧꯖꯤꯛ ꯌꯥꯝ ꯀꯣꯝꯊꯣꯛꯂꯛꯑꯦ ꯍꯥꯏꯔꯤꯁꯦ, ꯊꯥꯔꯠ ꯋꯦꯕꯁꯦ ꯂꯣꯏꯕꯒꯤ꯫ ꯍꯥꯟꯅꯗꯤ ꯃꯤ ꯑꯝꯇ ꯄꯨꯟꯕ ꯌꯥꯗꯦꯀꯣ꯫ ꯑꯩꯈꯣꯏ ꯆꯍꯤ 1.5, 2 ꯁꯨꯔꯛꯄꯁꯦ, ꯑꯍꯥꯟꯕꯒꯤ ꯀꯩꯅꯣ ꯇꯧꯔꯛꯄꯒꯤ ꯃꯃꯥꯡꯒꯤ 2020ꯒꯤ ꯁꯦꯞꯇꯦꯝꯕꯔ, ꯑꯣꯛꯇꯣꯕꯔ ꯑꯗꯥꯏꯗ ꯃꯤ ꯃꯔꯤ ꯃꯉꯥ, ꯃꯔꯤ ꯃꯉꯥ ꯄꯨꯟꯕ ꯌꯥꯔꯝꯃꯤꯀꯣ꯫ ꯑꯍꯥꯟꯕꯗꯗꯤ ꯄꯨꯡꯊꯤꯡ ꯊꯤꯡꯉꯨꯔꯒ ꯑꯃꯨꯛ ꯃꯥꯔꯆ, ꯑꯦꯄ꯭ꯔꯤꯜ, ꯃꯦ ꯑꯗꯥꯏꯗ ꯊꯤꯡꯉꯨꯔꯒ, ꯑꯗꯨꯒ ꯁꯦꯞꯇꯦꯝꯕꯔ, ꯑꯣꯛꯇꯣꯕꯔ ꯑꯗꯥꯏꯗ ꯑꯃꯨꯛ ꯈꯤꯇꯪ ꯃꯤ ꯃꯔꯤ ꯃꯉꯥ ꯄꯨꯟꯕ ꯌꯥꯔꯝꯃꯦ꯫ ꯑꯗꯨꯒꯤ ꯃꯇꯨꯡꯗꯒꯤ ꯅꯣꯕꯦꯝꯕꯔꯗꯒꯤ ꯄꯨꯔꯥ ꯊꯤꯡꯈꯤꯕꯗꯨꯅ ꯍꯟꯗꯛ ꯍꯥꯡꯗꯣꯛꯂꯛꯏꯁꯦ, ꯍꯟꯗꯛ 2021ꯗ ꯀꯣꯝꯊꯣꯛꯂꯛꯏꯁꯦ꯫ ꯑꯁꯤ ꯈꯛꯇꯅꯦ꯫ ꯑꯗꯨꯅ ꯊꯥꯔꯠ ꯋꯦꯕꯇꯤ ꯂꯣꯏꯁꯤꯜꯂꯛꯑꯦ ꯁꯤꯗ꯫ ꯑꯗꯣ ꯍꯣꯏ, ꯑꯁꯤꯗꯁꯨ ꯑꯃꯨꯛꯇꯤ ꯍꯥꯏꯗꯤ ꯍꯥꯏꯅꯔꯤꯀꯣ, ꯁꯦꯞꯇꯦꯝꯕꯔ ꯈꯔ ꯈꯔ ꯏꯪꯕ ꯍꯧꯔꯛꯄꯩꯁꯤꯗ ꯑꯃꯨꯛ ꯈꯤꯇꯪ ꯀꯣꯚꯤꯗꯁꯤ ꯀꯟꯁꯤꯜꯂꯛꯀꯅꯤꯗꯤ ꯍꯥꯏꯅꯔꯤ꯫ ꯑꯗꯣ ꯈꯪꯗꯦ, ꯃꯣꯏ ꯇꯣꯞ ꯑꯦꯛꯁꯄꯔꯠꯁꯤꯡꯅ ꯍꯥꯏꯅꯕꯅꯤ꯫ ꯑꯗꯣ ꯁꯤꯗꯗꯤ ꯂꯣꯏꯁꯤꯜꯂꯛꯑꯦ ꯍꯥꯏ, ꯑꯗꯣ ꯀꯣꯝꯊꯣꯛꯂꯛꯑꯦ꯫ ꯑꯗꯣ ꯑꯗꯨꯅꯦ ꯈꯦꯠꯅꯈ꯭ꯔꯤꯁꯤ, ꯁꯦꯀꯦꯟꯒ ꯐꯥꯔꯁꯀꯁꯤꯅ ꯑꯍꯟꯗ ꯌꯥꯝꯅ ꯁꯣꯛꯈꯤ, ꯑꯗꯨꯒ ꯅꯍꯥꯁꯨ ꯈꯔꯗꯤ ꯑꯣꯏꯔꯒ ꯌꯥꯝ ꯀꯟꯅ ꯑꯣꯏꯗꯕ, ꯑꯗꯨꯒ ꯊꯥꯔꯠ ꯋꯦꯕꯁꯤꯅꯅ ꯅꯍꯥꯁꯤ 40 ꯕꯤꯂꯣ ꯍꯥꯏꯖꯈꯤꯕꯗꯣ ꯑꯩ ꯉꯁꯥꯏ, 40 ꯕꯤꯂꯣꯁꯤꯗ ꯌꯥꯝ ꯁꯣꯛꯄ, ꯁꯤꯕꯗꯤ ꯌꯥꯝ ꯀꯟꯅ ꯁꯤꯕꯁꯦ ꯁꯤꯗꯗꯤ ꯁꯤꯗꯤ ꯁꯤꯀꯣ, ꯑꯗꯨꯒ ꯑꯩꯈꯣꯏ ꯏꯟꯗꯤꯌꯥꯒꯤ ꯁꯤꯔꯤꯕ ꯈꯣꯠꯂꯤ ꯑꯗꯨꯃꯥꯏꯅ ꯁꯤꯕꯗꯤ ꯀꯔꯤꯝ ꯑꯣꯏꯗꯦ꯫ ꯁꯤꯗ ꯍꯧꯖꯤꯛ ꯐꯥꯎꯗ ꯀꯣꯚꯤꯗ ꯍꯦꯛ ꯍꯧꯔꯛꯄꯗꯒꯤ, ꯐꯥꯔꯁꯇꯒꯤꯅ ꯍꯧꯖꯤꯛ ꯐꯥꯎꯁꯤ ꯃꯤ ꯑꯔꯥꯎꯟ 26, 27,000 ꯃꯨꯛꯇ ꯑꯣꯏꯔꯝꯒꯅꯤ ꯍꯧꯖꯤꯛ ꯁꯤꯔꯤꯁꯤ꯫ ꯑꯗꯣ ꯐꯥꯔꯁ ꯑꯇꯣꯞꯄ ꯀꯟꯇ꯭ꯔꯤꯒ ꯌꯦꯡꯅꯔꯒꯗꯤ ꯈꯔꯗꯤ ꯍꯟꯊꯩꯌꯦ ꯁꯤꯅ꯫ ꯑꯗꯣ ꯃꯌꯥꯝ ꯆꯦꯛꯁꯤꯟꯕꯤꯌꯨ꯫ ꯍꯟꯅ ꯍꯟꯅ ꯍꯥꯏꯖꯔꯤ, ꯑꯗꯨꯝ ꯀꯣꯚꯤꯗꯁꯤ ꯌꯥꯝ ꯁꯥꯊꯤꯀꯣ꯫ ꯑꯗꯨꯗꯤ ꯏꯁꯩ ꯃꯆꯦꯠ ꯑꯃ ꯁꯛꯎꯗꯅ꯫ ꯍꯣ, ꯃꯅꯤꯄꯨꯔ ꯑꯃ ꯁꯛꯎ꯫ ꯃꯇꯦꯛ ꯑꯃ, ꯏꯁꯩ ꯃꯇꯦꯛ ꯑꯃ ꯁꯛꯎ꯫ ꯃꯅꯤꯄꯨꯔ, ꯃꯅꯤꯄꯨꯔ ꯑꯝꯇ ꯁꯛꯎꯁꯦ ꯃꯇꯦꯛ ꯑꯃꯇ꯫ ꯂꯥꯛꯑꯣ꯫ ꯁꯦ, ꯁꯦ꯫ ꯏꯁꯩ ꯃꯇꯦꯛ ꯑꯃ ꯁꯛꯎꯁꯦ꯫ ꯃꯇꯦꯛ ꯑꯃ ꯁꯛꯎ, ꯏꯁꯩ ꯃꯇꯦꯛ ꯑꯃ ꯁꯛꯎ꯫ ꯑꯗꯨ ꯐꯖꯅ ꯍꯥꯏꯔꯝꯃꯣ, ꯏꯁꯩ ꯁꯛꯀꯦꯅ ꯑꯗꯨꯃꯥꯏꯅ ꯇꯧꯅꯣꯕ꯫ ꯁꯛꯎ, ꯏꯁꯩ ꯃꯇꯦꯛ ꯑꯃ ꯁꯛꯎ꯫ ꯃꯅꯤꯄꯨꯔ, ꯃꯅꯤꯄꯨꯔ ꯑꯝꯇ ꯁꯛꯎꯁꯦ꯫ ꯁꯦ, ꯁꯦ꯫ Ready? Ready? ꯆꯅꯨ, ꯆꯦ, ꯑꯗ ꯀꯣꯚꯤꯗꯀꯤ ꯐꯤꯕꯝ ꯀꯃꯥꯏꯅ ꯇꯧꯔꯤꯒꯦ ꯍꯥꯏꯌꯦ꯫ ꯑꯁꯤꯗ ꯀꯣꯚꯤꯗ ꯐꯤꯕꯝ ꯌꯥꯝ ꯐꯒꯠꯂꯛꯑꯦ, ꯆꯅꯨ꯫ ꯑꯗꯨꯅꯦ ꯍꯥꯏꯖꯈꯤꯕꯗꯣ, ꯍꯧꯖꯤꯛ ꯃꯤ ꯄꯨꯟꯕ ꯌꯥꯔꯝꯗꯕꯗꯣ ꯏꯃꯨꯡꯗ ꯃꯤ 25 ꯄꯨꯟꯕ ꯌꯥꯔꯦ꯫ ꯑꯗꯨꯒ ꯑꯥꯎꯠꯗꯣꯔꯗꯅ, ꯃꯄꯥꯟꯗꯅ ꯃꯤ 100 ꯄꯨꯟꯕ ꯌꯥꯔꯦ꯫ ꯍꯧꯖꯤꯛꯁꯦ ꯀꯣꯚꯤꯗ ꯌꯥꯝ ꯐꯔꯦ ꯑꯁꯤꯗ꯫ ꯚꯦꯛꯁꯤꯅꯦꯁꯟ ꯑꯃ ꯐꯨꯜꯂꯤ ꯇꯧꯔꯦ, ꯑꯌꯥꯝꯕ ꯂꯣꯏ ꯇꯧꯅꯔꯦ꯫ ꯚꯦꯛꯁꯤꯅꯦꯁꯟ ꯀꯥꯞꯇꯕ ꯃꯈꯩꯁꯦ ꯍꯧꯖꯤꯛ ꯖꯔꯅꯤ ꯆꯠꯄꯁꯨ ꯌꯥꯗꯦ, ꯑꯗꯒꯤ ꯀꯦꯅꯦꯗꯥꯗ ꯃꯄꯥꯟꯗꯒꯤ ꯃꯤ ꯆꯪꯉꯛꯄꯁꯨ ꯌꯥꯗ꯭ꯔꯦ꯫ ꯍꯧꯖꯤꯛꯇꯤ ꯚꯦꯛꯁꯤꯅꯦꯁꯟ ꯐꯨꯜꯂꯤ ꯀꯥꯞꯇ꯭ꯔꯗꯤ ꯆꯪꯕꯤꯔꯛꯀꯅꯨ ꯍꯥꯏꯈ꯭ꯔꯦ꯫ ꯑꯗꯨꯒ ꯇꯨꯔꯤꯁ ꯀꯣꯏꯕ ꯂꯥꯛꯄ ꯈꯣꯠꯄꯁꯨ ꯍꯧꯖꯤꯛ ꯑꯩꯈꯣꯏꯒꯤ ꯀꯦꯅꯦꯗꯥꯒꯤ ꯄ꯭ꯔꯥꯏꯝ ꯃꯤꯅꯤꯁꯇꯔꯅ ꯚꯦꯛꯁꯤꯅꯦꯁꯟ ꯇꯧꯗ꯭ꯔꯒꯗꯤ ꯇꯨꯔꯤꯁꯁꯨ ꯃꯇꯝ ꯈꯔ ꯊꯤꯡꯈꯤꯅꯦꯅ ꯍꯧꯖꯤꯛꯁꯤ ꯀꯩꯅꯣ ꯇꯧꯈ꯭ꯔꯦ꯫ ꯑꯗꯨꯅ ꯚꯦꯛꯁꯤꯅꯦꯁꯟꯁꯦ ꯁꯤꯗ ꯌꯥꯝꯅ ꯀꯥꯞꯂꯦ ꯍꯥꯏꯇꯥꯔꯦ꯫ ꯆꯅꯨ, ꯆꯅꯨ, ꯏꯆꯦ ꯑꯉꯥꯡ ꯑꯇꯣꯝꯕꯒꯤ ꯃꯤꯡ ꯀꯔꯤ ꯀꯧꯒꯦ? ꯏꯆꯦꯒꯤꯁꯨ ꯍꯥꯏ꯫ ꯑꯉꯥꯡ ꯑꯇꯣꯝꯕꯒꯤꯅ ꯔꯤꯌꯥꯟ ꯀꯧꯋꯦ, ꯑꯗꯣ ꯑꯩꯒꯤꯅ ꯖꯃꯨꯅꯥ ꯀꯧꯋꯦ꯫ ꯆꯅꯨ, My name is Addy and ADDY. ꯅꯪꯒꯤꯗꯤ ꯂꯣꯏ ꯈꯪꯉꯦ ꯃꯌꯥꯝꯗꯩꯗꯤ꯫ ꯑꯊꯣꯏꯕꯤ ꯁꯅꯥ, ꯅꯨꯡꯁꯤꯊꯣꯏ, ꯅꯨꯡꯁꯤꯊꯣꯏ ꯆꯦ, ꯁꯨꯃꯥꯏꯅ ꯂꯥꯏꯚ ꯊꯥꯒꯠꯄ ꯀꯨꯏꯔꯕꯅꯦ ꯉꯥꯏꯔꯛꯄ, ꯉꯁꯤꯗꯤ ꯊꯦꯡꯅꯔꯦ, ꯌꯥꯝ ꯅꯨꯡꯉꯥꯏ, ꯑꯉꯥꯡ ꯑꯅꯤꯁꯨ ꯅꯨꯡꯁꯤꯃꯜꯂꯦ ꯍꯥꯏꯌꯦ꯫ ꯑꯊꯣꯏꯕꯤ ꯁꯅꯥ, thank you. ꯍꯣꯏ, ꯑꯩꯈꯣꯏ ꯋꯤꯀꯦꯟꯁꯦ ꯑꯗꯨꯝ ꯈꯔ ꯊꯕꯛ ꯇꯧꯕꯁꯨ ꯌꯥꯎꯋꯦ ꯑꯩꯁꯦ, ꯑꯗꯨꯒ ꯗꯗꯥꯕꯨꯗꯤ ꯋꯤꯀꯦꯟꯁꯦ ꯊꯕꯛ ꯇꯧꯗꯦ, ꯑꯩꯁꯦ ꯋꯤꯀꯦꯟꯗ ꯃꯔꯛ ꯃꯔꯛꯇ ꯊꯕꯛ ꯇꯧꯋꯦ꯫ ꯑꯗꯨꯏꯗꯨꯅ ꯈꯤꯇꯪ ꯉꯁꯤꯗꯤ ꯑꯃꯨꯛ ꯈꯤꯇꯪ ꯀꯣꯜ ꯆꯠꯇ꯭ꯔꯦꯅ ꯑꯩꯁꯦ ꯂꯥꯏꯚ ꯊꯥꯒꯠꯆꯔꯛꯄꯅꯤ꯫ Thank you. ꯑꯣ, ꯄꯣꯊꯥꯃꯤꯟꯅꯁꯤ, ꯈꯪꯃꯤꯟꯅꯁꯤ, ꯀꯦꯅꯦꯗꯥꯒꯤ ꯁꯧꯒ꯭ꯔꯤꯗꯤ ꯍꯥꯎꯅꯤꯗ꯫ ꯀꯦꯅꯦꯗꯥꯒꯤ ꯁꯧꯒ꯭ꯔꯤꯁꯦ, ꯑꯁ, ꯃꯔꯨꯁꯦ ꯍꯨꯟꯕꯗ, ꯍꯨꯟꯕꯗ, ꯑꯩꯗꯤ ꯉꯥꯏꯈꯣ, ꯇꯨꯃꯤꯟꯅ꯫ ꯑꯍꯥꯟꯕꯗ ꯃꯔꯨꯁꯤ ꯐꯖꯅ ꯒꯝꯂꯥꯁꯤꯗ ꯍꯨꯟꯕꯅꯦ, ꯑꯗꯣ ꯕꯦꯁ ꯑꯅꯤꯔꯛ ꯑꯍꯨꯝꯂꯛ ꯍꯨꯟꯕꯁꯦ ꯁꯨꯡꯍꯧ ꯍꯧꯔꯛꯈꯤꯗ꯭ꯔꯕ꯫ ꯂꯥꯁꯇꯗꯤ ꯑꯩꯅ ꯁꯥꯎꯗꯅ ꯁꯧꯒ꯭ꯔꯤ ꯃꯔꯨꯁꯦ ꯇꯛꯈꯥꯏꯔꯒ ꯍꯨꯜꯂꯦ, ꯃꯁꯤꯗꯗꯤ ꯍꯧꯍꯜꯂꯒꯦꯗ ꯍꯥꯏꯅ꯫ ꯑꯗꯣ ꯐꯥꯏꯅꯦꯜꯂꯤ ꯍꯧꯔꯛꯑꯦ꯫ ꯍꯧꯖꯤꯛ ꯀꯩꯅꯣ ꯆꯥꯎꯔꯛꯑꯦ ꯁꯧꯒ꯭ꯔꯤ, ꯑꯗꯨ ꯑꯩꯈꯣꯏ ꯄꯥꯝꯕꯤ ꯑꯣꯏꯅ ꯐꯨꯑ ꯐꯨꯑꯒ ꯌꯣꯟꯕꯒꯤ ꯁ꯭ꯇꯦꯖꯇꯨ ꯌꯧꯁꯤꯜꯂꯛꯑꯦ꯫ ꯑꯩ ꯅꯍꯥꯟ ꯏꯪꯈꯣꯜꯒꯤ ꯑꯃ, ꯒꯥꯔꯗꯦꯟꯒꯤ ꯑꯃ ꯍꯥꯞꯈꯤꯕꯗꯨꯗ ꯌꯥꯎꯈꯤꯕꯅꯦ꯫ ꯁꯧꯒ꯭ꯔꯤꯁꯦ ꯉꯥꯏꯕꯗ ꯋꯥꯔꯦ, ꯆꯥꯅꯤꯡꯕ ꯍꯦꯟꯃꯟꯕꯒꯤ꯫ ꯑꯇꯩ ꯄꯣꯠꯇꯤ ꯂꯣꯏ ꯐꯔꯒ ꯁꯧꯒ꯭ꯔꯤꯁꯦ ꯐꯠꯇꯕꯗꯣ, ꯑꯗꯨꯒꯤ ꯉꯥꯏꯕ ꯌꯥꯝ ꯋꯥꯔꯦ꯫ Thank you ꯏꯌꯥꯝꯕ꯫ ꯑꯣꯀꯦꯟ ꯃꯩꯇꯩ, ꯆꯍꯤꯗꯤ ꯑꯩꯅ ꯍꯟꯒꯅꯤ, 45 ꯄ꯭ꯂꯁ ꯑꯣꯏꯔꯦ ꯍꯥꯏ꯫ ꯍꯣꯏ, ꯍꯜꯂꯦ ꯑꯗꯨꯗꯤ ꯏꯌꯥꯝꯕ ꯑꯣꯀꯦꯟ ꯃꯩꯇꯩ, ꯆꯍꯤ ꯍꯜꯂꯝꯃꯦ ꯑꯩꯈꯣꯏꯗꯒꯤ꯫ ꯀꯦꯊꯅꯥꯎ, ꯁ꯭ꯇꯦ ꯁꯦꯐ ꯀꯦꯅꯦꯗꯥꯒꯤ ꯄꯨꯟꯁꯤ, ꯐꯦꯃꯤꯂꯤ ꯍꯥꯏꯌꯦ꯫ Thank you. ꯃꯌꯥꯝꯁꯨ ꯁꯦꯐ ꯑꯣꯏꯅ ꯂꯩꯕꯤꯌꯨꯀꯣ꯫ ꯍꯧꯖꯤꯛꯁꯤ ꯆꯦꯛꯁꯤꯟꯕ ꯌꯥꯝꯅ ꯗꯔꯀꯥꯔ ꯑꯣꯏꯌꯦ꯫ ꯏꯁꯥ ꯏꯁꯥꯅ ꯆꯦꯛꯁꯤꯟꯕꯁꯤ ꯌꯥꯝꯅ ꯇꯉꯥꯏꯐꯗꯕ ꯑꯃ ꯑꯣꯏꯔꯦ꯫ ꯗꯥ ꯑꯦꯂꯦꯛꯁ, ꯗꯥ ꯑꯦꯂꯦꯛꯁ ꯂꯥꯛꯑꯦ꯫ ꯍꯧꯖꯤꯛ ꯃꯅꯤꯄꯨꯔꯗꯗꯤ ꯃꯨꯁꯂꯥ ꯇꯥꯔꯦ, ꯀꯣꯔꯣꯅꯥꯁꯤꯅ ꯊꯣꯛꯄꯒ ꯄꯨꯂꯤꯁꯅ ꯋꯥꯏ ꯆꯥꯏꯔꯦ꯫ ꯍꯥ ꯍꯥ꯫ ꯍꯣꯏ, ꯊꯣꯛꯄꯤꯔꯨꯔꯅꯨ꯫ ꯊꯕꯛ ꯌꯥꯝꯅ ꯑꯦꯁꯦꯟꯁꯤꯌꯦꯜ ꯁꯔꯚꯤꯁ, ꯑꯦꯁꯦꯟꯁꯤꯌꯦꯜꯒꯤ ꯊꯕꯛ ꯅꯠꯇꯅꯗꯤ ꯃꯄꯥꯟꯁꯦ ꯌꯥꯔꯤꯉꯩꯗꯤ ꯊꯣꯛꯄꯤꯔꯨꯔꯅꯨ꯫ ꯑꯁꯤꯗꯁꯨ ꯑꯗꯨꯅꯤ ꯑꯍꯥꯟꯕꯃꯛ ꯇꯧꯔꯝꯃꯤꯁꯦ, ꯑꯦꯁꯦꯟꯁꯤꯌꯦꯜ ꯈꯛꯇꯅꯦ ꯃꯄꯥꯟ ꯊꯣꯛꯄ ꯌꯥꯔꯝꯃꯤꯁꯦ꯫ ꯑꯗꯨ ꯅꯠꯇ꯭ꯔꯒꯗꯤ ꯑꯇꯣꯞꯄꯗꯤ ꯑꯃꯠꯇ ꯊꯣꯛꯄ ꯌꯥꯗꯦ꯫ ꯄꯨꯂꯤꯁꯅ ꯐꯥꯔꯒ ꯁꯤꯗꯁꯨ ꯐꯥꯏꯟ ꯌꯥꯝ ꯆꯥꯎꯅ ꯇꯥꯏꯀꯣ ꯃꯣꯏꯒꯤꯗꯤ ꯁꯤꯗꯁꯨ꯫ ꯑꯗꯨꯏꯗꯨꯅ ꯌꯥꯔꯤꯉꯩꯗꯤ ꯊꯣꯛꯄꯤꯗꯕ꯫ ꯑꯁꯤ ꯍꯥꯏꯖꯒꯦ, ꯊꯣꯛꯄꯤꯔꯅꯨ꯫ ꯁꯤ ꯍꯧꯖꯤꯛ ꯀꯣꯚꯤꯗꯁꯤ ꯌꯥꯝ ꯁꯥꯊꯤꯔꯦ꯫ ꯍꯧꯖꯤꯛꯀꯥꯟꯗꯤ ꯌꯨꯝꯊꯣꯡ ꯌꯨꯝꯊꯣꯡ ꯆꯪꯉꯒ ꯀꯣꯚꯤꯗꯀ ꯇꯦꯁ ꯇꯧꯈꯠꯂꯛꯏꯁꯤ ꯚꯦꯔꯤ ꯚꯦꯔꯤ ꯑꯦꯂꯔꯠ, ꯑꯦꯂꯥꯔꯃꯤꯡ ꯑꯣꯏꯔꯛꯑꯕꯅꯤꯀꯣ꯫ ꯐꯤꯕꯝ ꯌꯥꯝ ꯁꯣꯛꯂꯕꯅꯦ ꯁꯤꯁꯦ꯫ ꯑꯣꯀꯦ, ꯗꯥꯏꯂꯦꯛꯁ ꯄꯥꯈ꯭ꯔꯦ꯫ ꯄꯣꯊꯥꯃꯤꯟꯅꯁꯤ, ꯈꯪꯃꯤꯟꯅꯁꯤ꯫ ꯑꯦꯗꯤꯅ ꯃꯅꯤꯄꯨꯔꯤ ꯏꯁꯩ ꯁꯛꯄꯒꯤ ꯚ꯭ꯂꯣꯒ ꯑꯃ ꯁꯦꯝꯕꯤꯔꯛꯑꯣ ꯍꯥꯏ꯫ ꯑꯦꯗꯤ, ꯑꯣꯀꯦ, ꯏꯌꯥꯝꯕ, ꯁꯤꯒꯤ ꯏꯁꯩꯁꯦ ꯃꯇꯦꯛ ꯑꯃꯗꯤ ꯚ꯭ꯂꯣꯒ ꯑꯃꯗꯤ ꯁꯦꯝꯖꯈ꯭ꯔꯕꯅꯦ꯫ ꯑꯗꯣ ꯃꯥꯁꯦ ꯉꯥꯛꯇꯪ ꯑꯦꯗꯤ ꯇꯧꯔꯣ꯫ ꯑꯦꯗꯤꯁꯤ ꯉꯁꯤꯁꯦ ꯌꯥꯝꯅ ꯐꯅꯤ ꯑꯣꯏꯔꯦ ꯃꯥ꯫ ꯉꯥꯛꯇꯪ ꯂꯩꯔꯒ ꯃꯇꯦꯛ ꯑꯃꯇꯪ ꯁꯛꯍꯜꯂꯛꯀꯦ꯫ ꯃꯥ ꯃꯌꯥꯝꯗ ꯂꯥꯏꯚ ꯑꯣꯏꯅ ꯁꯛꯍꯜꯂꯛꯀꯦ ꯃꯥꯒꯤ ꯁꯛꯈꯤꯕ ꯏꯁꯩꯗꯣ꯫ ꯃꯥ ꯍꯧꯖꯤꯛ ꯅꯨꯡꯉꯥꯏꯔꯤ꯫ ꯑꯩ ꯁꯤ ꯀꯣꯃꯦꯟꯁꯦ ꯄꯥꯕ ꯂꯣꯏꯔꯒ ꯁꯛꯍꯟꯖꯔꯛꯀꯦ ꯃꯉꯣꯟꯗꯀꯣ꯫ ꯑꯣꯀꯦ꯫ ꯍꯩꯀ꯭ꯔꯨꯖꯝ ꯅꯤꯔꯃꯂꯥ ꯗꯦꯕꯤ, ꯑꯦꯗꯤ, ꯅꯪꯅ ꯄꯥꯝꯖꯕ ꯀꯥꯔꯇꯨꯟ ꯀꯦꯔꯦꯛꯇꯔ ꯑꯃꯠꯇ ꯁꯥꯔꯛꯑꯣꯌꯦ꯫ ꯁꯤ ꯅꯪꯅ ꯈ꯭ꯋꯥꯏꯗꯒꯤ ꯄꯥꯝꯖꯕ ꯀꯥꯔꯇꯨꯟꯒꯤ ꯀꯦꯔꯦꯛꯇꯔ ꯑꯃꯇ ꯁꯥꯔꯛꯑꯣꯌꯦ, ꯑꯟꯇꯤ ꯑꯃꯅ꯫ ꯀꯥꯔꯇꯨꯟ, ꯑꯦꯅꯤ ꯒꯦꯝ, ꯅꯪꯅ ꯄꯥꯝꯕꯗꯣ꯫ Any game that I like. That character, which character you want most? Baba? Most, which character you want? What character? Any game or what? My favorite. ꯐꯖꯅ ꯐꯝꯃꯒ ꯍꯥꯏꯌꯣ꯫ My favorite game is Roblox. ꯔꯣꯕ꯭ꯂꯣꯛꯁꯀꯤ ꯑꯗꯨ ꯀꯦꯔꯦꯛꯇꯔ ꯑꯝꯇ ꯀꯩꯅꯣ ꯇꯧ ꯍꯥꯏ, ꯎꯠꯂꯛꯑꯣꯌꯦ꯫ ꯅꯪ ꯔꯣꯕ꯭ꯂꯣꯛꯁꯀꯤ ꯀꯦꯔꯦꯛꯇꯔ ꯑꯝꯇ ꯎꯠꯂꯁꯤ꯫ ꯂꯦꯞꯄꯒ ꯎꯠꯀꯠꯂꯁꯨ ꯌꯥꯏ꯫ ꯀꯔꯤ? You can't show it. ꯍꯥ? You have to show it on the iPad. ꯅꯠꯇꯦ, ꯃꯣꯏꯅ ꯇꯧꯕꯗꯣ ꯅꯪꯅ ꯁꯣ ꯇꯧ꯫ ꯑꯦꯛꯇꯤꯡ ꯑꯝꯇ ꯇꯧꯋꯣꯕ꯫ ꯔꯣꯕ꯭ꯂꯣꯛꯁꯀꯤ How can I do that? ꯀꯩꯒꯤ? It's like a game with more than 4 million games. ꯅꯠꯇꯦ, ꯅꯪ ꯁꯨꯃꯥꯏ ꯇꯧꯔꯤꯗꯣ꯫ ꯅꯪ ꯅꯣꯡꯃꯩ ꯀꯥꯞꯄꯤ ꯇꯧꯔꯤꯗꯣ꯫ Oh, okay. ꯑꯗꯨꯃꯥꯏꯅ ꯑꯝꯇ ꯑꯦꯛꯇꯤꯡ ꯑꯝꯇ ꯇꯧ ꯍꯥꯏꯕ꯫ Okay. You know the rules and that is why you ꯂꯣꯏꯔꯦ ꯍꯥꯏꯌꯣ, ꯂꯣꯏꯔꯦ꯫ ꯔꯣꯕ꯭ꯂꯣꯛꯁꯀꯤ ꯌꯦꯡꯉꯦ ꯍꯥꯏꯈ꯭ꯔꯣ ꯑꯗꯨꯝ꯫ We. Okay. Thank you, aunty ꯍꯥꯏꯈ꯭ꯔꯣ ꯑꯗꯨꯝ꯫ Thank you, aunty. ꯃꯅꯤꯃꯣꯍꯟ ꯑꯇꯣꯝ, this afternoon ꯍꯥꯏ꯫ ꯆꯥꯛ ꯆꯥꯔꯕ꯭ꯔꯥ ꯍꯥꯏ, ꯀꯣꯏꯁꯟ ꯑꯅꯤ ꯍꯥꯏꯔꯛꯑꯦꯀꯣ ꯃꯥꯏꯁꯦ꯫ ꯀꯣꯃꯦꯟ ꯑꯅꯤ ꯇꯧꯕꯤꯔꯛꯑꯦ꯫ ꯑꯗꯣ ꯍꯣꯏ, ꯑꯥꯐꯇꯔꯅꯨꯟꯗꯤ ꯅꯠꯇ꯭ꯔꯤ, ꯑꯩꯈꯣꯏꯁꯦ ꯍꯧꯖꯤꯛ ꯃꯣꯔꯅꯤꯡꯅꯦ꯫ ꯆꯥꯛꯁꯨ ꯆꯥꯗ꯭ꯔꯤ, ꯆꯥꯛ ꯕ꯭ꯔꯦꯛꯐꯥꯁ ꯆꯥꯅꯔꯦ, ꯆꯥꯛ ꯆꯥꯗ꯭ꯔꯤ꯫ ꯑꯣꯀꯦ, ꯋꯦꯇꯤꯡ ꯍꯥꯏꯌꯦ, ꯄꯣꯊꯥꯃꯤꯟꯅꯁꯤ, ꯈꯪꯃꯤꯟꯅꯁꯤ ꯏꯌꯥꯝꯕꯅ꯫ ꯑꯩꯗꯤ ꯃꯌꯥꯝꯅ ꯅꯪꯒꯤ ꯀꯩꯅꯣꯗꯣ, ꯂꯥꯏꯚꯇꯣ ꯑꯝꯇ ꯉꯥꯏ ꯂꯩꯔꯦ ꯂꯥꯎ, ꯑꯗꯨꯒ ꯑꯃꯨꯛ ꯄꯥꯊꯣꯛꯁꯦ ꯀꯃꯦꯟꯁꯦ꯫ ꯅꯪꯒꯤ ꯃꯅꯤꯄꯨꯔ, ꯃꯅꯤꯄꯨꯔꯗꯣ ꯃꯃꯤꯒ ꯑꯝꯇꯪ ꯁꯛꯁꯤꯜꯂꯣ꯫ ꯁꯦ, ꯂꯥꯎ꯫ ꯃꯃꯤꯒꯅ ꯃꯅꯤꯄꯨꯔ, ꯃꯅꯤꯄꯨꯔꯗꯣ ꯑꯝꯇꯪ ꯁꯛꯇꯣꯛꯁꯦ, ꯃꯌꯥꯝꯗ ꯂꯥꯏꯚ ꯑꯣꯏꯅ ꯁꯛꯁꯦꯀꯣ꯫ Ready? One, two, three. Manipur, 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 Manipur. Manipur. ꯀꯧꯕꯤ ꯏꯕꯥꯅꯤ, ꯆꯤꯡꯃꯣꯟ ꯃꯥꯄꯟꯗ ꯀꯣꯏꯁꯤꯜꯂꯤꯕꯤ꯫ ꯃꯅꯤꯄꯨꯔ ꯀꯧꯕꯤ ꯏꯕꯥꯅꯤ, ꯆꯤꯡꯃꯣꯟ ꯃꯥꯄꯟꯗ ꯀꯣꯏꯁꯤꯜꯂꯤꯕꯤ꯫ ꯆꯤꯡꯃꯤ ꯀꯌꯥꯒꯤ ꯍꯧꯔꯛꯐꯝꯅꯤ, ꯐꯤꯔꯨꯛ ꯀꯌꯥꯒꯤ ꯈꯨꯟꯗꯥꯐꯝꯅꯤ꯫ ꯖꯒꯣꯏ ꯏꯁꯩ ꯁꯥꯟꯅꯕꯅ ꯁꯛꯄꯨ ꯇꯥꯛꯄ ꯀꯠꯂꯝꯅꯤ꯫ ꯃꯅꯤꯄꯨꯔ, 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 ꯃꯅꯤꯄꯨꯔ꯫ Thank you ꯍꯥꯏꯌꯣ꯫ Thank you very much. I'm just kidding. ꯃꯥ ꯉꯁꯤꯗꯤ ꯐꯅꯤ ꯇꯧꯕꯗ ꯂꯣꯏꯔꯦ, ꯌꯥꯗ꯭ꯔꯦ ꯃꯥ ꯃꯁꯥꯁꯦ꯫ ꯅꯨꯡꯉꯥꯏꯕ꯭ꯔꯥ ꯏꯁꯩ ꯁꯛꯄꯗ? ꯅꯨꯡꯉꯥꯏꯕ꯭ꯔꯥ? ꯑꯣꯀꯦ꯫ ꯁꯤꯅꯤ, ꯃꯥ ꯏꯁꯩ ꯃꯇꯦꯛ ꯑꯃ ꯁꯛꯇꯣꯛꯈ꯭ꯔꯦ꯫ ꯍꯧꯖꯤꯛ ꯑꯃꯨꯛ ꯃꯊꯪꯒꯤ ꯀꯣꯃꯦꯟ ꯑꯃꯨꯛ ꯄꯥꯊꯣꯛꯆꯔꯛꯀꯦ꯫ ꯀꯣꯃꯦꯟꯁꯦ ꯑꯁꯤꯗꯗꯤ ꯂꯥꯛꯇ꯭ꯔꯦ, ꯑꯗꯨꯅ ꯑꯩꯅ ꯐꯣꯟꯗꯒꯤ ꯑꯣꯏꯅ ꯄꯥꯊꯣꯛꯆꯔꯛꯄꯅꯤꯀꯣ꯫ ꯑꯣꯀꯦ, ꯏꯁꯩ ꯁꯛꯈ꯭ꯔꯦ, ꯄꯣꯊꯥꯃꯤꯟꯅꯁꯤꯒꯤ ꯏꯌꯥꯝꯕ ꯑꯦꯗꯤꯅ ꯏꯁꯩ ꯁꯛꯇꯣꯛꯈ꯭ꯔꯦ ꯉꯁꯤ ꯂꯥꯏꯚ ꯑꯣꯏꯅ꯫ ꯁꯣꯏꯕ ꯌꯥꯎꯔꯁꯨ, ꯍꯣꯏ, ꯈꯔꯕꯨꯗꯤ ꯀꯩꯅꯣ ꯇꯧꯗꯕꯅꯦ, ꯈꯤꯇꯪ ꯑꯁꯣꯏꯕ ꯈꯤꯇꯪ ꯌꯥꯎꯕꯅꯦ, ꯑꯗꯣ ꯀꯩꯁꯨ ꯀꯥꯏꯗꯦ, ꯑꯉꯥꯡꯅꯤꯅ ꯍꯩꯇꯅ ꯇꯝꯃꯒ ꯁꯛꯆꯔꯛꯄꯅꯤꯅ ꯀꯟꯅ ꯍꯣꯠꯅꯔꯤ꯫ ꯃꯥ ꯁꯦꯀꯦꯟꯒ ꯊꯥꯔꯠꯀ ꯄꯦꯔꯥꯒ꯭ꯔꯥꯐꯁꯨ ꯃꯥ ꯍꯧꯖꯤꯛ ꯇꯝꯃꯒꯦꯅ ꯁꯛꯅꯤꯡꯉꯦ, ꯇꯝꯃꯒꯦꯅ ꯍꯥꯏꯔꯛꯏꯌꯦ, ꯑꯗꯨꯅ ꯇꯝꯅꯕ ꯍꯣꯠꯅꯔꯤꯌꯦ ꯍꯥꯏꯇꯥꯔꯦ꯫ ꯃꯊꯪꯁꯤꯗꯤ ꯅꯤꯡꯊꯧꯖꯝ ꯀ꯭ꯂꯥꯟ, ꯚꯦꯛꯁꯤꯟ ꯀꯥꯞꯄꯗ ꯃꯤ ꯀꯌꯥꯝ ꯁꯤꯅꯒꯦ ꯀꯦꯅꯦꯗꯥꯗ? ꯃꯅꯤꯄꯨꯔꯗꯗꯤ ꯃꯤ ꯑꯍꯨꯝ ꯃꯔꯤꯃꯨꯛ ꯁꯤꯈ꯭ꯔꯦ꯫ ꯁꯤꯈꯤꯕ ꯃꯣꯗꯔꯅꯥꯒ ꯄꯤꯐꯥꯏꯖꯔꯒ ꯀꯔꯝꯕꯅ ꯍꯦꯟꯅ ꯄꯥꯝꯅ ꯀꯥꯞꯅꯒꯦ ꯑꯌꯥꯝꯕꯅ ꯍꯥꯏ꯫ ꯑꯣꯀꯦ, ꯁꯤ ꯀꯩꯅꯣꯅꯤ, ꯃꯣꯗꯔꯅꯥꯒ ꯄꯤꯐꯥꯏꯖꯔꯒ ꯁꯤꯗ ꯀꯥꯞꯄꯗꯤ ꯃꯤ ꯑꯃꯠꯇ ꯁꯤꯗꯦꯀꯣ꯫ ꯑꯩꯗꯤ ꯉꯥꯏꯈꯣ꯫ ꯉꯥꯏꯈꯣꯕ꯫ ꯄꯥꯏꯔꯛꯀꯅꯨ ꯁꯤꯗ꯫ ꯃꯣꯗꯔꯅꯥꯒ ꯄꯤꯐꯥꯏꯖꯔꯒ ꯀꯥꯞꯄꯁꯤ ꯃꯤ ꯑꯃꯠꯇ ꯁꯤꯗꯦ, ꯑꯗꯨꯒ ꯑꯦꯁꯇ꯭ꯔꯥꯖꯦꯅꯤꯀꯥ ꯀꯩꯅꯣ ꯇꯧꯕꯗ ꯈꯤꯇꯪ ꯁꯤꯕ, ꯍꯣꯏ, ꯀꯩꯅꯣ ꯑꯃꯒꯨꯝꯕꯗꯤ, ꯑꯗꯨ ꯃꯁꯥꯒꯤꯁꯨ ꯑꯅꯥꯕ ꯂꯩꯗꯤ ꯍꯥꯏꯅꯈꯤꯀꯣ꯫ ꯑꯗꯨꯅ ꯑꯦꯁꯇ꯭ꯔꯥꯖꯦꯅꯤꯀꯥꯗꯣ ꯌꯥꯝ ꯀꯟꯅ ꯀꯥꯞꯅꯈꯤꯗ꯭ꯔꯦ ꯍꯧꯖꯤꯛꯁꯦ꯫ ꯑꯗꯨꯒ ꯃꯣꯗꯔꯅꯥꯒ ꯄꯤꯐꯥꯏꯖꯔꯒꯅ ꯑꯣꯏꯅ ꯑꯌꯥꯝꯕ ꯃꯦꯟ ꯑꯣꯏꯅ ꯑꯗꯨꯝ ꯀꯥꯞꯅꯔꯦ ꯍꯧꯖꯤꯛ꯫ ꯑꯗꯨꯒ ꯁꯤꯗꯅ ꯑꯃꯨꯛ ꯐꯕ ꯑꯃꯅ ꯆꯍꯤ 12ꯒꯤ ꯑꯕꯞꯁꯦ, ꯑꯉꯥꯡ ꯑꯩꯈꯣꯏ ꯏꯟꯗꯤꯌꯥꯗꯗꯤ ꯀꯥꯞꯇ꯭ꯔꯤꯀꯣ꯫ ꯁꯤꯗꯗꯤ ꯑꯉꯥꯡ ꯆꯍꯤ 12ꯒꯤ, 12 ꯇꯨ 18ꯁꯤꯁꯨ ꯐꯖꯅ ꯀꯥꯞꯂꯦ ꯚꯦꯛꯁꯤꯟꯁꯦ꯫ ꯁꯦꯀꯦꯟ ꯗꯣꯁ, ꯐꯥꯔꯁ ꯗꯣꯁ ꯐꯖꯅ ꯀꯥꯞꯅꯔꯦ꯫ ꯑꯗꯨ ꯃꯣꯏ ꯁꯦꯞꯇꯦꯝꯕꯔꯗꯒꯤ ꯁꯦꯁꯟ ꯍꯧꯗꯣꯏꯅꯦ꯫ ꯍꯧꯖꯤꯛꯁꯤꯅ ꯁꯝꯃꯔ ꯕ꯭ꯔꯦꯛ ꯑꯣꯏꯔꯦ, ꯃꯣꯏ ꯁꯦꯁꯟ ꯑꯃ ꯂꯣꯏꯈꯤꯕꯒꯤ꯫ ꯑꯗꯨꯒ ꯁꯝꯃꯔ ꯑꯃ ꯕ꯭ꯔꯦꯛꯁꯤ ꯂꯣꯏꯕ ꯁꯦꯞꯇꯦꯝꯕꯔꯗꯒꯤ ꯁꯦꯁꯟ ꯍꯧꯔꯛꯄꯁꯤꯗ ꯑꯣꯟꯂꯥꯏꯟ, ꯃꯃꯥꯡꯗ ꯑꯣꯟꯂꯥꯏꯟ ꯇꯧꯈꯤꯕꯗꯨ ꯑꯣꯟꯂꯥꯏꯟ ꯇꯧꯗꯕꯤꯗ ꯁ꯭ꯀꯨꯜꯗ ꯏꯟ ꯄꯔꯁꯟ ꯑꯣꯏꯅ ꯇꯧꯅꯕ ꯍꯥꯏꯅ ꯃꯣꯏꯁꯦ ꯑꯗꯨꯒꯤ ꯑꯉꯥꯡꯁꯤꯡꯁꯨ ꯚꯦꯛꯁꯤꯟ ꯐꯖꯅ ꯀꯥꯞꯂꯦ ꯍꯧꯖꯤꯛꯁꯦ꯫ ꯑꯗꯨꯒ 12 ꯕꯤꯂꯣꯁꯤꯁꯨ ꯍꯟꯗꯛ ꯑꯦꯟ ꯑꯣꯐ the year ꯑꯁ꯭ꯋꯥꯏꯃꯨꯛꯇ ꯚꯦꯛꯁꯤꯟꯁꯤ ꯀꯥꯞꯄ ꯍꯧꯅꯤ, ꯄꯨꯊꯣꯛꯂꯛꯑꯅꯤ ꯀꯥꯏꯅꯗꯤ ꯍꯥꯏꯅꯔꯤꯌꯦ꯫ ꯑꯗꯣ ꯈꯪꯗꯦ꯫ ꯑꯗꯨꯅ ꯚꯦꯛꯁꯤꯟꯁꯤꯗꯤ ꯌꯥꯝ ꯀꯥꯞꯂꯦ, ꯁꯤꯗꯗꯤ ꯐꯖꯅ ꯀꯥꯞꯅꯔꯦ꯫ ꯃꯅꯤꯃꯣꯍꯟ ꯑꯇꯣꯝ, "ꯏꯁꯩ ꯑꯝꯇ ꯁꯛꯑꯣ" ꯍꯥꯏꯌꯦ꯫ ꯏꯁꯩ ꯁꯛꯈ꯭ꯔꯦ꯫ ꯏꯁꯩ ꯁꯛꯈ꯭ꯔꯦ, ꯏꯁꯩ ꯁꯛꯈ꯭ꯔꯦ꯫ ꯑꯩꯗꯤ ꯏꯁꯩ ꯁꯛꯇꯣꯛꯈ꯭ꯔꯦ ꯍꯧꯖꯤꯛ꯫ ꯁꯤ ꯑꯟꯇꯤ, ꯑꯪꯀꯜ ꯑꯃꯅ, ꯁꯤ ꯑꯪꯀꯜ ꯑꯃꯅ ꯃꯥ ꯂꯚ ꯀꯩꯅꯣ ꯃꯌꯥꯝ ꯄꯤꯔꯛꯑꯦ, ꯑꯗꯣ ꯅꯪ ꯏꯁꯩ ꯁꯛꯄꯒꯤ thank you ꯍꯥꯏꯈ꯭ꯔꯣ꯫ Thank you very much. ꯊꯝꯆꯞꯁꯨ ꯄꯤꯔꯛꯑꯦ, ꯑꯗꯣ ꯊꯝꯆꯞꯁꯨ ꯄꯤꯔꯛꯈ꯭ꯔꯦ꯫ ꯅꯦꯅꯥꯕꯇꯤ ꯌꯨꯝꯅꯥꯝ ꯍꯥꯏꯌꯦꯀꯣ, ꯌꯥꯝ ꯅꯨꯡꯁꯤꯌꯦ ꯑꯦꯗꯤꯁꯦ꯫ ꯃꯅꯥꯎꯅꯨꯄꯥꯗꯤ ꯎꯗꯦ, ꯀꯗꯥꯏ ꯆꯠꯈꯤꯒꯦꯌꯦ꯫ ꯃꯅꯥꯎꯅꯨꯄꯥꯁꯤ ꯁꯤꯁꯦ ꯀꯟꯅ ꯁꯥꯟꯅꯔꯤ, ꯑꯗꯨꯅ ꯃꯄꯥꯅ ꯁꯦꯟꯅꯔꯤ, ꯃꯥ ꯈꯤꯇꯪ ꯀꯩꯅꯣ ꯇꯧꯅꯕ ꯍꯥꯏꯅ ꯌꯥꯎꯍꯜꯂꯛꯑꯒꯦ꯫ ꯅꯕꯥꯅꯤꯁꯨ ꯑꯗꯨꯗ ꯔꯤꯌꯥꯟ ꯂꯥꯛꯑꯣ ꯁꯤꯗ꯫ ꯑꯣꯏꯅꯥꯝ ꯕꯤꯖꯦꯟ, ꯆꯦ ꯅꯤꯡꯊꯧꯈꯣꯡꯗꯒꯤ ꯁꯥꯔ ꯎꯀꯦꯟꯗ꯭ꯔ ꯈꯪꯕꯤꯕ꯭ꯔꯣ ꯍꯥꯏꯌꯦ꯫ ꯑꯣꯏꯅꯥꯝ ꯕꯤꯖꯦꯟ, ꯁꯥꯔ ꯎꯀꯦꯟꯗ꯭ꯔ ꯍꯥꯏꯁꯤ ꯑꯩꯈꯣꯏꯒꯤ ꯌꯥꯃꯨꯡ ꯎꯀꯦꯟ ꯑꯣꯏꯔꯤ ꯖꯥꯠꯂꯥ, CI ꯀꯣꯂꯦꯖꯇ ꯑꯣꯏꯕꯗꯨ? ꯑꯗꯨ ꯑꯣꯏꯔꯤꯕ꯭ꯔꯥ? ꯎꯀꯦꯟ ꯍꯥꯏꯁꯤ ꯀꯔꯝ, ꯎꯀꯦꯟꯗ꯭ꯔꯁꯦ ꯑꯣꯏꯔꯝꯗꯧꯗꯤ ꯃꯥꯜꯂꯦ, ꯑꯝꯇꯪ ꯍꯥꯏꯕꯤꯔꯛꯑꯣ ꯁꯤ꯫ ꯀꯔꯝꯕꯅꯣ? ꯑꯗꯣ ꯌꯥꯃꯨꯡ ꯎꯀꯦꯟ ꯑꯣꯏꯔꯒꯗꯤ ꯑꯩꯈꯣꯏꯒꯤ ꯏꯌꯥꯝꯕꯅꯦ, ꯌꯥꯃꯨꯡ RK꯫ ꯄꯣꯊꯥꯃꯤꯟꯅꯁꯤ, ꯈꯪꯃꯤꯟꯅꯁꯤ, thanks ꯍꯥꯏꯔꯦ꯫ Thank you, ꯏꯌꯥꯝꯕ꯫ ꯗꯗꯥ ꯂꯥꯛꯑꯣ, ꯑꯦꯔꯤꯌꯥꯟꯗ ꯄꯨꯕꯤꯔꯛꯑꯣ ꯁꯤꯗ꯫ ꯂꯥꯛꯑꯣ, ꯑꯦꯗꯤ, ꯑꯦꯗꯤ ꯐꯖꯅ ꯐꯝꯃꯣ꯫ ꯐꯖꯅ ꯐꯝꯃꯣ ꯂꯥꯛꯑꯣ ꯁꯤꯗ꯫ ꯑꯗꯣ ꯃꯌꯥꯝ ꯀꯩꯅꯣꯅꯤ, ꯀꯥꯡꯁꯦ ꯍꯧꯖꯤꯛꯁꯨ ꯀꯥꯡꯒꯤ ꯃꯇꯝꯅꯤꯀꯣ꯫ ꯑꯗꯣ ꯀꯥꯡꯁꯤꯁꯨ ꯁꯤꯗ ꯌꯥꯝ ꯐꯖꯅ ꯁꯦꯂꯦꯕ꯭ꯔꯦꯠ ꯇꯧꯋꯦ꯫ ꯍꯧꯖꯤꯛꯇꯤ ꯍꯟꯗꯛ ꯆꯍꯤ, ꯑꯗꯨꯒ ꯃꯃꯥꯡ ꯆꯍꯤꯒꯗꯤ ꯀꯣꯔꯣꯅꯥ ꯑꯣꯏꯅ ꯇꯧꯗ꯭ꯔꯦꯀꯣ꯫ ꯀꯥꯡꯁꯤ ꯑꯩꯈꯣꯏꯒꯤ ꯏꯁꯀꯣꯟ ꯂꯩꯌꯦ ꯁꯤꯗ, ꯀꯦꯅꯦꯗꯥꯗ ꯏꯁꯀꯣꯟ ꯌꯥꯝ ꯆꯥꯎꯋꯦꯀꯣ꯫ ꯃꯣꯏꯒꯤ ꯑꯗꯨꯅ ꯏꯁꯀꯣꯟꯁꯤ ꯑꯩꯈꯣꯏ ꯈꯨꯆꯥꯎ ꯑꯃꯅꯦ ꯃꯣꯏꯁꯤꯒꯤ ꯀꯥꯡꯒꯤ ꯃꯤ ꯃꯌꯥꯝꯗꯨꯒꯀꯣ, ꯑꯩꯈꯣꯏꯒꯤ ꯏꯟꯗꯤꯌꯟꯁꯨ ꯌꯥꯝ ꯂꯩꯕꯒꯤ ꯀꯥꯡ ꯅꯨꯃꯤꯠꯁꯤꯗ ꯃꯣꯏ ꯐꯣꯔꯦꯅꯔ ꯃꯌꯥꯝꯁꯤꯅ ꯂꯥꯡꯉꯒ ꯀꯩꯅꯣ ꯇꯧꯔꯒ ꯆꯤꯡꯉꯦꯕ꯫ ꯆꯤꯡꯉꯤꯁꯤꯗ ꯑꯩꯈꯣꯏꯒꯤ ꯏꯟꯗꯤꯌꯟꯁꯨ ꯍꯣꯏ, ꯑꯩꯈꯣꯏꯒꯤ ꯀꯥꯡ ꯄꯥꯝꯕ, ꯑꯩꯈꯣꯏꯒꯤ ꯍꯤꯟꯗꯨ ꯆꯠꯄ ꯃꯤ ꯃꯌꯥꯝ ꯑꯃ ꯂꯩꯕꯅꯤꯅ, ꯑꯩꯈꯣꯏꯁꯨ ꯆꯠꯂꯨꯏꯀꯣ, 2015ꯗ ꯆꯠꯂꯨꯏꯕ꯫ ꯀꯥꯡꯁꯦ ꯑꯁ ꯈꯨꯆꯥꯎ ꯑꯃꯅꯦ꯫ ꯑꯗꯨꯒ ꯃꯣꯏꯒꯤ ꯁ꯭ꯀꯣꯟꯃꯛꯇꯗꯤ ꯂꯥꯡꯗ꯭ꯔꯦ, ꯂꯝꯕꯤꯗꯣ ꯑꯣꯏꯅ ꯀꯩꯅꯣꯅ ꯐꯖꯅ ꯆꯤꯡꯉꯦꯀꯣ, ꯃꯌꯥꯝꯅ ꯄꯨꯂꯤꯁ ꯀꯩꯀꯩꯒ ꯒꯥꯔꯗ ꯇꯧꯔꯒ ꯃꯌꯥꯝꯁꯦ ꯆꯤꯡꯉꯦ꯫ ꯑꯗꯨꯒ ꯃꯌꯥꯝꯒ ꯄꯨꯟꯕ ꯄ꯭ꯔꯣꯒ꯭ꯔꯥꯝ ꯀꯩꯀꯩ ꯇꯧꯕꯁꯤꯅ ꯁ꯭ꯀꯣꯟꯃꯛꯇꯗꯤ ꯇꯧꯗ꯭ꯔꯤ, ꯀꯩꯅꯣꯗ ꯑꯣꯏꯅ ꯇꯧꯋꯤ꯫ ꯑꯩꯈꯣꯏ ꯁꯦꯟꯇ꯭ꯔꯦꯜ ꯑꯥꯏꯂꯦꯟ ꯍꯥꯏꯅ ꯑꯩꯈꯣꯏꯒꯤ ꯀꯩꯅꯣ ꯂꯦꯛ ꯑꯃ ꯂꯩꯌꯦ, ꯑꯗꯨꯏꯗꯨꯒꯤ ꯑꯗꯨꯗꯣ ꯐꯦꯔꯤ ꯇꯧꯔꯒ ꯂꯥꯟꯊꯣꯛꯑꯦꯕ, ꯀ꯭ꯔꯣꯁ ꯇꯧꯋꯦ꯫ ꯑꯗꯨꯒ ꯐꯦꯔꯤ, ꯑꯗꯨꯒ ꯑꯗꯨꯒꯤ ꯀ꯭ꯔꯣꯁ ꯇꯧꯔꯀꯥꯟꯗ ꯄꯥꯛ ꯑꯆꯧꯕ ꯑꯃ ꯂꯩꯌꯦ꯫ ꯑꯗꯨꯗ ꯑꯣꯏꯅ ꯃꯌꯥꯝꯁꯤ ꯃꯣꯏꯒꯤ ꯄ꯭ꯔꯣꯒ꯭ꯔꯥꯝ ꯀꯩꯀꯩ ꯇꯧꯕ, ꯑꯗꯒꯤ ꯄ꯭ꯔꯁꯥꯗꯤ ꯀꯩꯀꯩ ꯐꯪꯕ ꯈꯣꯠꯄꯗꯨꯅ ꯍꯧꯖꯤꯛꯀꯤ ꯄꯥꯛ ꯑꯆꯧꯕꯗꯨꯗ ꯇꯧꯋꯦ꯫ ꯑꯗꯣ ꯂꯥꯏꯕꯛ ꯐꯗꯅ ꯀꯣꯔꯣꯅꯥꯀꯥꯁꯤ ꯐꯔꯒ ꯆꯍꯤ ꯑꯃꯅꯤꯒꯤ ꯃꯇꯨꯡꯗꯒ ꯇꯧꯔꯛꯑꯒꯗꯤ, ꯍꯣꯏ, ꯀꯥꯡꯒꯤꯁꯨ ꯍꯥꯞꯆꯔꯛꯀꯦ꯫ ꯑꯩ ꯃꯃꯥꯡꯗ ꯐꯣꯇꯣ ꯅꯝꯈꯤꯕꯒꯤ ꯐꯣꯇꯣ ꯑꯃꯅꯤꯕꯨꯗꯤ ꯂꯩꯌꯦ, ꯑꯗꯣ ꯍꯣꯏ, ꯃꯇꯨꯡꯗ ꯑꯩ ꯑꯗꯨꯝ ꯁꯤꯌꯔ ꯇꯧꯖꯔꯒꯦ꯫ ꯌꯥꯝ ꯐꯖꯅ ꯆꯤꯡꯉꯦ ꯀꯥꯡ ꯑꯁꯤꯗ, ꯌꯥꯝ ꯆꯥꯎꯅ ꯆꯤꯡꯉꯦ ꯀꯥꯡꯁꯤ꯫ ꯍꯧꯖꯤꯛ ꯀꯥꯡ ꯃꯇꯝ ꯌꯧꯔꯛꯄꯁꯤꯗ ꯑꯩ ꯅꯤꯡꯁꯤꯡꯉꯛꯏꯅꯦ꯫ ꯑꯗꯨꯅ ꯁꯤꯗꯁꯨ ꯍꯣꯏ, ꯑꯗꯨꯝ ꯆꯠꯅꯕꯤꯁꯤ ꯈꯔꯗꯤ ꯑꯗꯨꯝ ꯃꯥꯟꯅꯩ ꯍꯥꯏꯇꯥꯔꯦꯀꯣ꯫ ꯑꯗꯨꯃꯥꯏꯅ ꯇꯧꯋꯦ ꯁꯤꯗ꯫ ꯑꯗꯨ ꯃꯊꯪꯗ ꯀꯣꯃꯦꯟꯁꯤꯅ, ꯅꯤꯡꯊꯧꯖꯝ ꯀ꯭ꯂꯥꯟ, ꯑꯦꯗꯤꯒꯤ ꯇꯤ-ꯁꯔꯠꯁꯤꯗꯤ ꯀꯦꯞꯇꯦꯟ ꯑꯃꯦꯔꯤꯀꯥꯒꯤꯅꯦ꯫ ꯉꯥꯏꯈꯣ, ꯑꯦꯗꯤ꯫ ꯑꯗꯨꯒ ꯑꯃꯁꯨ ꯍꯥꯏꯔꯛꯏ, ꯑꯦꯗꯤ, ꯑꯦꯗꯤ꯫ ꯑꯃꯁꯨ ꯍꯥꯏꯔꯛꯏ, "ꯑꯦꯗꯤ, ꯅꯪꯒꯤ ꯐꯦꯚꯣꯔꯥꯏꯠ ꯁꯨꯄꯔ ꯍꯤꯔꯣꯁꯦ ꯀꯅꯥꯅꯣ ꯍꯥꯏꯔꯛꯑꯣ" ꯍꯥꯏ꯫ Who is your favorite superhero? ꯕꯥ ꯀꯧꯔꯣ, ꯕꯥ ꯀꯧꯔꯣ꯫ ꯑꯣꯀꯦ, ꯕꯥ ꯀꯧꯔꯣ ꯆꯣ꯫ ꯕꯥ ꯀꯧꯔꯣ ꯆꯣ꯫ ꯅꯪꯒꯤ ꯐꯦꯚꯣꯔꯥꯏꯠ ꯁꯨꯄꯔ ꯍꯤꯔꯣꯁꯦ ꯀꯅꯥꯅꯣ? ꯐꯖꯅ ꯍꯥꯏꯌꯣ꯫ Captain America. My favorite ꯍꯥꯏꯌꯣ, ꯐꯖꯅ ꯐꯝꯃ ꯍꯥꯏꯌꯣ꯫ Captain America and superhero. Superman. Superman? Okay. Thank you, uncle ꯍꯥꯏꯌꯣ ꯑꯗꯨꯗꯤ꯫ Thank you, uncle. Joykumar ꯁꯤꯡ, "ꯏꯆꯦꯒꯤ ꯏꯆꯥꯁꯤ ꯌꯥꯝ ꯅꯨꯡꯁꯤꯌꯦ" ꯍꯥꯏ꯫ Thank you, thank you, thank you very much. ꯑꯩ ꯁꯤ ꯀꯃꯦꯟ ꯑꯅꯤꯁꯤꯇ ꯄꯥꯊꯣꯛꯀꯦꯗ, ꯑꯗꯨꯒ ꯅꯪ ꯃꯈꯥ ꯑꯃꯨꯛ ꯇꯥꯔꯣ꯫ ꯏꯅꯥꯎꯆꯥ ꯅꯤꯡꯊꯧꯖꯝ, ꯀꯦꯅꯥꯗꯥꯗ ꯂꯩꯔꯤꯕ ꯃꯅꯤꯄꯨꯔꯁꯤꯡꯒ ꯄꯥꯎ ꯂꯣꯏꯅ ꯐꯥꯎꯅꯕꯤꯕ꯭ꯔꯥ ꯍꯥꯏ꯫ ꯈꯨꯝꯃꯣꯗ ꯅꯪ ꯁꯤꯅ ꯑꯝꯇ ꯄꯥꯎꯈꯨꯝꯁꯦ꯫ ꯑꯩ ꯉꯁꯥꯏꯗꯩ ꯉꯥꯡ ꯂꯩꯔꯦ꯫ ꯑꯣ, ꯑꯩꯈꯣꯏꯁꯦ ꯑꯌꯥꯝꯕꯅ ꯄꯥꯎ ꯐꯥꯎꯅꯩ ꯍꯥꯏꯇꯥꯔꯦꯀꯣ꯫ ꯑꯩꯈꯣꯏꯒꯤ ꯑꯦꯁꯣꯁꯤꯌꯦꯁꯟ ꯑꯃꯁꯨ ꯂꯩꯀꯣ, ꯃꯅꯤꯄꯨꯔꯤ ꯑꯦꯁꯣꯁꯤꯌꯦꯁꯟ ꯑꯣꯐ ꯀꯦꯅꯥꯗꯥ ꯍꯥꯏꯅ ꯑꯃꯁꯨ ꯂꯩ꯫ Through this association ꯑꯩꯈꯣꯏ ꯑꯗꯨꯝ ꯄꯥꯎ ꯐꯥꯎꯅꯩ, ꯑꯋꯥ ꯅꯨꯡꯉꯥꯏ ꯑꯗꯒꯤ ꯁꯤꯌꯥꯔ ꯇꯧꯅꯕ ꯑꯗꯒꯤ ꯀꯌꯥ ꯀꯟꯅ? ꯑꯗꯨ ꯇꯧꯅꯩ, ꯑꯗꯨꯝ ꯄꯥꯎ ꯐꯥꯎꯅꯩ, ꯃꯔꯛꯇ ꯐꯣꯟꯗ ꯋꯥꯔꯤ ꯁꯥꯟꯅꯩ, ꯀꯃꯥꯏꯅ ꯇꯧꯔꯤ, ꯑꯩꯈꯣꯏꯒꯤ ꯍꯥꯏꯔꯒ ꯃꯅꯤꯄꯨꯔ, ꯏꯟꯗꯤꯌꯥꯗ ꯍꯥꯏꯔꯒ ꯁ꯭ꯇꯦꯠ ꯍꯥꯏꯕꯗꯣ, ꯁꯤꯗꯅ ꯄ꯭ꯔꯣꯚꯤꯟꯁ ꯍꯥꯏꯕ, ꯄ꯭ꯔꯣꯚꯤꯟꯁ, ꯇꯣꯉꯥꯟ ꯇꯣꯉꯥꯟꯕ ꯄ꯭ꯔꯣꯚꯤꯟꯁꯁꯤꯡꯗ ꯂꯩꯔꯤꯕꯁꯤꯡꯁꯤ ꯃꯔꯛ ꯃꯔꯛꯇ ꯄꯥꯎ ꯐꯥꯎꯅꯩ꯫ ꯑꯃꯗꯤ ꯑꯩꯈꯣꯏꯒꯤ ꯀꯩꯅꯣ ꯈꯔ ꯑꯃꯈꯛꯁꯨ ꯂꯩ, ꯑꯩꯈꯣꯏꯒꯤ ꯍꯧꯖꯤꯛ ꯑꯦꯁꯣꯁꯤꯌꯦꯁꯟꯒꯤ ꯃꯦꯝꯕꯔꯁꯤꯡꯀꯣ, ꯑꯦꯕ꯭ꯔꯤ ꯁ꯭ꯇꯦꯠ ꯍꯥꯏꯇꯥꯔꯦꯀꯣ, ꯑꯦꯕ꯭ꯔꯤ ꯄ꯭ꯔꯣꯚꯤꯟꯁꯇ ꯂꯩ꯫ ꯑꯗꯨꯅ ꯑꯗꯨꯝ ꯑꯋꯥ ꯅꯨꯡꯉꯥꯏ ꯁꯤꯌꯥꯔ ꯇꯧꯅꯩ ꯍꯥꯏꯇꯥꯔꯦ꯫ ꯀꯝꯗꯧꯔꯤ, ꯀꯩꯗꯧꯔꯤ, ꯑꯅꯥꯕ ꯑꯌꯦꯛꯄ ꯌꯥꯎꯕ꯭ꯔꯥ, ꯑꯗꯒꯤ ꯅꯨꯡꯉꯥꯏꯕ ꯀꯩ ꯄꯥꯎ ꯂꯩ, ꯑꯗꯒꯤ ꯍꯥꯏꯕꯅꯆꯤꯡꯕ ꯃꯈꯜ ꯃꯈꯜꯒꯤ ꯑꯗꯨꯝ ꯃꯔꯛꯇ ꯑꯗꯨꯝ ꯑꯩꯈꯣꯏ ꯄꯥꯎ ꯐꯥꯎꯅꯩ ꯍꯥꯏꯇꯥꯔꯦ꯫ Yes, we do. ꯔꯤꯒꯔ ꯑꯣꯏꯅꯥꯝ, ꯏꯇꯩꯃ ꯑꯕꯨꯡꯉꯣꯒ ꯂꯥꯏꯔꯤꯛ ꯇꯝꯕꯁꯦ ꯄꯩꯁꯥ ꯀꯌꯥꯝ ꯆꯪꯉꯦ? ꯑꯉꯥꯡꯒꯤ ꯏꯗꯨꯀꯦꯁꯟꯁꯦ ꯀꯃꯥꯏꯅ ꯇꯧꯒꯦ ꯀꯦꯅꯦꯗꯥꯗ ꯍꯥꯏ꯫ ꯏꯗꯨꯀꯦꯁꯟꯗꯤ ꯀꯩꯅꯣꯅꯤ, ꯀ꯭ꯂꯥꯁ 12 ꯐꯥꯎꯗꯤ ꯀꯩꯅꯣ ꯇꯧꯏ, ꯑꯩꯈꯣꯏꯅ ꯂꯩꯖꯔꯤꯕ ꯄ꯭ꯔꯣꯚꯤꯟꯁꯁꯤ ꯑꯣꯏꯅꯗꯤ ꯐ꯭ꯔꯤ ꯑꯣꯏ, ꯍꯥꯏꯗꯤ ꯑꯩꯈꯣꯏ ꯄꯩꯁꯥ ꯑꯝꯇ ꯊꯤꯗꯦ꯫ ꯑꯇꯣꯞꯄ ꯄ꯭ꯔꯣꯚꯤꯟꯁ ꯈꯔꯗ ꯄꯩꯁꯥ ꯈꯔ ꯊꯤꯕ ꯌꯥꯎꯋꯦꯅ ꯑꯩ ꯇꯥꯏꯀꯣ, ꯑꯗꯨꯒ ꯑꯩꯈꯣꯏꯅ ꯂꯩꯖꯔꯤꯕ ꯄ꯭ꯔꯣꯚꯤꯟꯁꯁꯤꯗꯗꯤ ꯄꯩꯁꯥ ꯊꯤꯗꯦ꯫ ꯄꯩꯁꯥ ꯊꯤꯗꯦ꯫ ꯑꯗꯨꯒ ꯑꯣꯀꯦ, ꯒꯚꯔꯟꯃꯦꯟꯠꯅ ꯑꯣꯏꯅ ꯑꯉꯥꯡꯁꯤꯡꯒꯤ ꯀꯩꯅꯣ ꯇꯧꯅꯕ ꯊꯥ ꯊꯥ ꯈꯨꯗꯤꯡꯒꯤ ꯄꯩꯁꯥ ꯈꯔꯁꯨ ꯑꯗꯨꯝ ꯄꯤꯕꯤ ꯍꯥꯏꯇꯥꯔꯦ꯫ ꯄꯩꯁꯥꯗꯤ ꯊꯤꯗ꯭ꯔꯦ, ꯑꯩꯈꯣꯏꯅꯗꯤ ꯄꯩꯁꯥ ꯊꯤꯕ ꯂꯩꯇ꯭ꯔꯦ꯫ 12 ꯐꯥꯎꯗꯤ ꯐ꯭ꯔꯤꯅꯦ ꯁꯤꯗ ꯏꯗꯨꯀꯦꯁꯟ꯫ ꯑꯗꯨ 12ꯀꯤ ꯃꯇꯨꯡꯁꯤꯗꯤ ꯌꯥꯝ ꯀꯣꯁꯂꯤ ꯑꯣꯏ꯫ ꯑꯗꯨꯅ ꯑꯉꯥꯡꯁꯤꯡ ꯂꯥꯏꯔꯤꯛ ꯇꯝꯅꯕꯒꯤꯗꯃꯛꯇ ꯃꯃꯥ ꯃꯄꯥꯅ ꯀꯃꯥꯏꯅ ꯇꯧꯋꯦꯒ, ꯁꯔꯀꯥꯔꯅ ꯄꯤꯔꯛꯏꯕ ꯄꯩꯁꯥ, ꯉꯁꯥꯏꯒꯤ ꯊꯥ ꯊꯥꯒꯤ ꯄꯤꯔꯛꯏ ꯍꯥꯏꯕ ꯄꯩꯁꯥꯁꯤꯗ, ꯄꯩꯁꯥꯁꯤꯃꯛ ꯑꯣꯏꯔꯒꯔꯥ ꯅꯠꯇ꯭ꯔꯒ ꯈꯔ ꯍꯥꯞꯆꯤꯜꯂꯒꯔꯥ ꯑꯗꯨꯝ ꯑꯌꯥꯝꯕ ꯇꯨꯡꯁꯤꯜꯂꯒ ꯑꯗꯨꯝ ꯊꯝꯅꯩ꯫ ꯍꯌꯦꯡ ꯀ꯭ꯂꯥꯁ 12 ꯂꯣꯏꯔꯀꯥꯟꯗ, ꯍꯥꯏꯗꯤ ꯂꯥꯏꯔꯤꯛ ꯇꯝꯅꯤꯡꯉꯒꯗꯤ, ꯇꯝꯅꯤꯡꯗ꯭ꯔꯒꯗꯤ ꯈꯪꯗ꯭ꯔꯦ, ꯇꯝꯅꯤꯡꯉꯒꯗꯤ ꯃꯗꯨꯒꯤ ꯇꯨꯡꯁꯤꯜꯂꯤꯕ ꯄꯩꯁꯥꯁꯤꯡꯗꯨꯅ ꯍꯌꯦꯡꯋꯥꯏ ꯐꯤ ꯊꯤꯅꯕ ꯍꯥꯏꯗꯅ ꯃꯃꯥ ꯃꯄꯥꯁꯤꯡꯅ from the beginning, ꯍꯦꯛ ꯄꯣꯛꯄ ꯍꯧꯕꯗꯒꯤ ꯑꯗꯨꯝ ꯄꯩꯁꯥ ꯁꯦꯚꯤꯡ ꯇꯧꯔ ꯊꯝꯃꯦ ꯍꯥꯏꯇꯥꯔꯦ, ꯑꯦꯕ꯭ꯔꯤ ꯃꯟꯊ, ꯑꯦꯕ꯭ꯔꯤ ꯃꯟꯊ ꯑꯗꯨꯝ ꯁꯨꯃꯥꯏꯅ ꯇꯧꯋꯤ꯫ ꯑꯣꯀꯦ꯫ ꯑꯣꯏꯅꯥꯝ ꯕꯤꯖꯦꯟ, ꯃꯥꯅꯦ ꯏꯆꯦ, ꯁꯤꯗ ꯑꯣꯏꯕꯗ, ꯁꯤꯌꯥꯏꯗ ꯑꯣꯏꯕ ꯑꯥꯔꯀꯦꯗꯣ ꯍꯥꯏ꯫ ꯑꯣꯀꯦ, ꯃꯥꯅꯦ, ꯈꯪꯉꯦ, ꯑꯩꯈꯣꯏꯒꯤ ꯌꯥꯃꯨꯡꯅꯦ, ꯑꯩꯈꯣꯏꯒꯤ ꯕꯣꯕꯣꯛꯀꯤ ꯀꯩꯅꯣꯅꯦ, ꯑꯩꯈꯣꯏꯒꯤ ꯃꯔꯤ ꯃꯇꯥ, ꯑꯩꯈꯣꯏꯒꯤ ꯌꯥꯝ ꯅꯛꯅꯕ ꯀꯖꯤꯟ ꯕ꯭ꯔꯗꯔꯅꯦ ꯌꯥꯃꯨꯡꯗꯣ꯫ ꯆꯨꯝꯃꯦ, ꯆꯨꯝꯃꯦ, ꯃꯥ ꯁꯤꯌꯥꯏꯗ ꯑꯣꯏꯕꯅꯦ, ꯌꯥꯃꯨꯡ ꯑꯣꯀꯦꯟ꯫ ꯑꯣꯏꯅꯥꯝ ꯕꯤꯖꯦꯟꯁꯤ ꯀꯔꯤ ꯂꯝꯗꯩ ꯑꯣꯏꯕꯤꯔꯕꯖꯥꯠꯅꯣ? ꯌꯥꯝ ꯈꯪꯅ ꯍꯪꯉꯛꯑꯦ, ꯌꯥꯃꯨꯡ ꯕꯤꯖꯦꯟ꯫ Thank you, ꯑꯣꯏꯅꯥꯝ ꯕꯤꯖꯦꯟ꯫ ꯃꯦꯝꯇꯣꯟ ꯀꯩꯁꯥꯝ, ꯃꯁꯨ ꯑꯦꯗꯤꯒꯤ ꯃꯇꯧ ꯎꯕꯗ ꯕꯣꯕꯣꯛꯇꯤ ꯋꯥꯟꯊꯔꯦ꯫ ꯌꯥꯝ ꯆꯨꯝꯃꯤ꯫ ꯆꯝꯅ ꯇꯧꯔꯤꯁꯦ꯫ ꯑꯣ, ꯏꯃꯥ ꯉꯁꯤ꯫ ꯃꯦꯝꯇꯣꯟ ꯉꯁꯤꯗꯤ ꯗꯥꯏꯔꯦꯛ ꯊꯦꯡꯅꯔꯦ ꯑꯩꯈꯣꯏꯒ ꯂꯥꯏꯚ ꯆꯦꯠꯇ꯫ ꯁꯤ ꯕꯣꯕꯣꯛ, one ꯕꯣꯕꯣꯛ is Saying so cute, you are doing funny. ꯕꯣꯕꯣꯛ ꯈꯨꯔꯨꯝꯖꯔꯤ ꯑꯝꯇ ꯍꯥꯏꯌꯨ꯫ ꯈꯨꯔꯨꯝꯖꯔꯤ꯫ ꯕꯣꯕꯣꯛ ꯍꯥꯏꯌꯣ꯫ ꯕꯣꯕꯣꯛ ꯍꯥꯏꯌꯣ꯫ ꯋꯟꯗꯔ ꯊꯥꯏꯅꯤ ꯗꯥꯛꯃꯩ ꯍꯥꯏꯌꯦ, ꯑꯦꯗꯤꯗꯣ ꯏꯁꯩ ꯁꯛꯍꯜꯂꯣ ꯍꯥꯏꯌꯦ꯫ ꯑꯦꯗꯤ, ꯅꯪ ꯏꯁꯩ ꯑꯃꯒ ꯑꯃꯨꯛ ꯔꯤꯀ꯭ꯋꯦꯁ ꯇꯧꯔꯛꯑꯦ꯫ ꯀꯔꯤ ꯏꯁꯩꯅꯣ ꯑꯃ ꯁꯛꯑꯣ, ꯅꯪ ꯏꯪꯂꯤꯁꯀꯤ ꯔꯥꯏꯝꯁ ꯑꯣꯏꯔꯁꯨ ꯀꯩꯅꯣꯝꯃ꯫ ꯔꯤꯌꯥꯟ? ꯁꯤ ꯂꯥꯎ, ꯁꯤ ꯂꯥꯎ꯫ ꯔꯤꯌꯥꯟ, ꯂꯥꯡꯒꯅꯨ꯫ ꯑꯦ, ꯁꯤ ꯂꯥꯎ, ꯁꯤ ꯂꯥꯎ꯫ ꯏꯁꯩ ꯑꯃ ꯑꯗꯨ ꯅꯠꯇꯕ ꯑꯃ ꯁꯛꯑꯣ, ꯑꯗꯨꯗꯤ ꯁꯛꯈ꯭ꯔꯦ꯫ Say goodbye. ꯑꯇꯩ ꯏꯁꯩ ꯑꯝꯇ ꯁꯛꯑꯣꯗꯅ꯫ ꯏꯁꯩ ꯑꯃ, ꯅꯪ ꯆꯨꯁ ꯇꯧꯀꯣ, ꯉꯥꯏꯍꯥꯛ ꯂꯩ ꯁꯛꯅꯕ ꯑꯃ꯫ ꯑꯃꯗꯤ ꯁꯛꯈ꯭ꯔꯕꯅꯦ ꯃꯥꯁꯦ, ꯃꯅꯤꯄꯨꯔꯒꯤ ꯑꯃ ꯁꯛꯈ꯭ꯔꯦ꯫ I don't want to sing a song. Okay, ꯁꯅꯥꯊꯣꯏ ꯍꯥꯏꯀꯣ, ꯆꯦ ꯖꯃꯨꯅꯥ ꯑꯉꯥꯡ ꯆꯥꯎꯔꯦ, ꯀꯨꯏꯔꯦ ꯎꯗꯕ, ꯑꯩ ꯏꯅꯦ ꯊꯥꯕꯂꯩꯒꯤ ꯃꯆꯥ ꯅꯨꯄꯤꯅꯦ ꯍꯥꯏ꯫ ꯁꯅꯥꯊꯣꯏ꯫ ꯀꯅꯥ ꯏꯅꯦ ꯊꯥꯕꯂꯩ ꯍꯥꯏꯁꯦ? ꯑꯩꯈꯣꯏꯒꯤ ꯑꯋꯥꯡꯒꯤ ꯏꯅꯦ ꯊꯥꯕꯂꯩꯔꯥ? ꯀꯅꯥꯅꯣ? ꯑꯩ ꯑꯁꯤ ꯈꯪꯗ꯭ꯔꯦ꯫ ꯍꯣꯏ, ꯑꯣꯏꯔꯝꯗꯧꯗꯤ ꯃꯥꯜꯂꯦ ꯃꯁꯤꯁꯨ꯫ ꯍꯣꯏ, ꯎꯅꯗꯕ ꯌꯥꯝ ꯀꯨꯏꯔꯦ, ꯑꯉꯥꯡꯁꯨ ꯆꯥꯎꯔꯦ꯫ ꯑꯩꯈꯣꯏ ꯍꯟꯗꯛꯇꯤ ꯌꯨꯝꯗ ꯊꯣꯛꯂꯛꯇꯕꯁꯨ ꯆꯍꯤ 3 ꯍꯦꯟꯖꯤꯜꯂꯛꯑꯦ꯫ ꯌꯨꯝꯁꯦ ꯌꯥꯝ ꯊꯣꯛꯅꯤꯡꯕꯅꯦ꯫ ꯃꯃꯥꯡ ꯆꯍꯤꯗ ꯌꯨꯝ ꯊꯣꯛꯄꯩ ꯄ꯭ꯂꯥꯟ ꯇꯧꯕꯅꯦ, ꯑꯗꯨ ꯀꯣꯚꯤꯗꯁꯤꯅ ꯊꯣꯛꯄꯁꯨ ꯌꯥꯗ꯭ꯔꯦ ꯍꯧꯖꯤꯛꯁꯦ꯫ ꯑꯗꯨꯅ, ꯍꯣꯏ, ꯑꯉꯥꯡꯁꯨ ꯆꯥꯎꯁꯤꯜꯂꯛꯑꯦ, ꯃꯌꯥꯝꯁꯨ ꯎꯅꯗꯕ ꯁꯨ ꯎꯅꯗ꯭ꯔꯦ꯫ ꯑꯃꯔꯣꯝꯗ ꯍꯥꯏꯔꯒꯗꯤ ꯂꯩꯀꯥꯏꯒꯤ ꯏꯆꯤꯟ ꯏꯅꯥꯎ ꯃꯈꯩꯁꯨ ꯑꯌꯥꯝꯕꯅ ꯌꯨꯝꯈꯩ ꯂꯣꯏ ꯄꯥꯟꯅꯈ꯭ꯔꯕꯅꯤꯅ, ꯑꯩꯅ ꯌꯨꯝ ꯊꯣꯛꯂꯛꯄ ꯃꯇꯝꯗꯁꯨ ꯏꯄꯥꯝꯗ ꯂꯩꯕ ꯅꯠꯇꯕꯅꯤꯅ ꯑꯗꯨꯝ ꯎꯅꯕꯁꯦ ꯌꯥꯝ ꯐꯪꯗ꯭ꯔꯦ ꯍꯥꯏꯇꯥꯔꯦꯀꯣ꯫ ꯑꯗꯨꯅ ꯍꯣꯏ, ꯍꯧꯃꯤꯟ ꯆꯥꯃꯤꯟꯅꯔꯛꯄ ꯃꯌꯥꯝꯁꯦ ꯌꯥꯝ ꯃꯤꯁꯤꯡ ꯇꯧꯋꯦ꯫ ꯑꯗꯨꯒꯤ ꯂꯥꯏꯐꯁꯤꯡꯗꯣ ꯑꯃꯨꯛꯇꯤ ꯍꯟꯅꯗꯤ ꯍꯜꯂꯛꯑꯔꯣꯏ꯫ ꯁꯅꯥꯊꯣꯏꯁꯦ ꯑꯩ ꯀꯅꯥꯅꯣ ꯁꯤꯗꯤ ꯈꯪꯗ꯭ꯔꯦ꯫ ꯏꯅꯦ ꯊꯥꯕꯂꯩ꯫ ꯍꯣꯏ, ꯑꯗꯨ ꯑꯣꯏꯔꯝꯃꯅꯤ ꯀꯩꯅꯣ꯫ ꯏꯅꯦ ꯊꯥꯕꯂꯩ, ꯏꯅꯦ ꯊꯥꯕꯂꯩ ꯍꯥꯏꯁꯦ ꯑꯣꯏꯔꯝꯗꯧꯗꯤ ꯃꯥꯜꯂꯦ, ꯃꯥꯅꯦ꯫ ꯃꯤꯅ ꯈꯪꯅ ꯍꯥꯏꯔꯤꯗꯣ꯫ ꯌꯥꯝ ꯅꯨꯡꯁꯤꯌꯦ ꯑꯉꯥꯡꯁꯤꯡꯁꯦ ꯌꯨꯝ ꯀꯩ ꯂꯣꯏ ꯄꯥꯟꯅꯈ꯭ꯔꯦꯀꯣ꯫ ꯑꯣꯀꯦ, ꯁꯅꯥ, ꯅꯤꯡꯊꯧꯖꯝ ꯀ꯭ꯂꯥꯟ, ꯀꯦꯅꯦꯗꯥ ꯍꯤꯠ ꯋꯦꯚ ꯂꯥꯛꯂꯒ ꯃꯤ ꯌꯥꯝꯅ ꯁꯤꯅꯩ ꯍꯥꯏ꯫ ꯀꯦꯝꯕ꯭ꯔꯤꯖ ꯏꯆꯦ ꯍꯣꯏꯅ ꯂꯩꯔꯤꯕ ꯖꯒꯥꯗꯗꯤ ꯌꯥꯝ ꯁꯤꯗꯕ꯭ꯔꯣ? ꯀꯩ ꯄ꯭ꯔꯣꯚꯤꯟꯁꯇꯅꯣ ꯑꯌꯥꯝꯕꯅ ꯍꯤꯠ ꯋꯦꯚ ꯂꯥꯛꯏꯁꯦ ꯍꯥꯏ꯫ ꯈꯨꯝꯃꯣ ꯑꯣꯖꯥ, ꯅꯪ ꯑꯁꯤꯃꯨꯛ꯫ ꯍꯤꯠ ꯋꯦꯕ ꯂꯥꯛꯈ꯭ꯔꯤꯁꯦ ꯍꯟꯗꯛꯀꯤ ꯑꯩꯈꯣꯏꯒꯤ ꯋꯦꯁꯇꯔꯟꯗꯅꯦ, ꯋꯦꯁꯇꯔꯟ ꯁꯥꯏꯠ, ꯀꯦꯜꯒꯔꯤꯗꯣ ꯈꯤꯇꯪ ꯂꯥꯛꯑꯦ, ꯀꯦꯜꯒꯔꯤ, ꯑꯜꯕꯔꯇꯥꯗ ꯈꯔ ꯂꯩ, ꯑꯗꯒꯤ ꯚꯦꯟꯀꯣꯚꯔ ꯑꯗꯣꯝ ꯁꯥꯏꯠꯇꯅꯤ ꯈꯔ ꯀꯩꯅꯣ ꯇꯧꯔꯤꯁꯦ, ꯈꯔ ꯀꯜꯂꯤꯁꯦ꯫ ꯍꯣꯏ, ꯈꯔꯗꯤ ꯑꯁꯤ ꯑꯅꯥ ꯈꯔꯗꯤ ꯌꯥꯎꯈ꯭ꯔꯦ꯫ ꯑꯗꯨꯒ ꯁꯤꯗ ꯅꯍꯥꯟ ꯀꯩꯅꯣꯗꯤ ꯍꯤꯠ ꯋꯦꯕꯃꯛꯇꯤ ꯅꯠꯇꯦ, ꯇꯣꯔꯅꯥꯗꯣ ꯑꯣꯏꯅ ꯅꯨꯡꯁꯤꯠ ꯀꯩꯅꯣꯗꯣ ꯂꯥꯛꯑꯒ ꯌꯨꯝ ꯀꯩ ꯈꯔ ꯁꯣꯛꯄꯗꯤ ꯌꯥꯎꯋꯦ ꯉꯁꯤ 2 ꯗꯦꯖ ꯕꯤꯐꯣꯔꯗꯀꯣ꯫ ꯍꯧꯖꯤꯛꯁꯤ ꯈꯔ ꯀꯩꯅꯣ ꯇꯧꯔꯦ, ꯅꯦꯆꯔꯁꯦ ꯈꯔ ꯁꯥꯎꯔꯦ ꯍꯥꯏꯇꯥꯔꯦ꯫ ꯁꯤꯗꯁꯨ ꯅꯦꯆꯔꯁꯦ ꯌꯥꯝ ꯁꯥꯎꯔꯦ, ꯃꯐꯝ ꯈꯨꯗꯤꯡꯗ ꯅꯦꯆꯔꯁꯦ ꯁꯥꯎꯔꯛꯑꯦ ꯍꯧꯖꯤꯛꯁꯦ꯫ ꯑꯗ ꯌꯨꯝ ꯀꯩ ꯈꯔ ꯁꯣꯛꯑꯦ ꯁꯤꯗ ꯑꯩꯈꯣꯏ ꯃꯌꯥ ꯑꯣꯟꯇꯥꯔꯤꯑꯣꯗ ꯍꯥꯏꯇꯥꯔꯦꯀꯣ꯫ ꯑꯗꯨꯒꯤ ꯇꯣꯔꯅꯥꯗꯣ ꯀꯩꯅꯣ ꯅꯨꯡꯁꯤꯠ ꯈꯔ ꯀꯩꯅꯣ ꯇꯧꯔꯦ, ꯌꯨꯝ ꯈꯔ ꯁꯣꯛꯈ꯭ꯔꯦ ꯍꯟꯗꯛ꯫ ꯑꯦꯂꯦꯛꯁ ꯅꯥꯎꯔꯦꯝ, ꯑꯦꯗꯤꯁꯦ ꯐꯅꯤ ꯌꯥꯝ ꯇꯥꯏꯌꯦ ꯍꯥꯏ꯫ ꯁꯤ ꯑꯦꯗꯤ ꯅꯪ ꯐꯅꯤ ꯌꯥꯝ ꯇꯥꯏ ꯍꯥꯏꯔꯛꯑꯦ꯫ ꯁꯤ ꯅꯪ ꯐꯅꯤ ꯌꯥꯝ ꯇꯥꯏꯌꯦ, ꯐꯅꯤ ꯌꯥꯝ ꯑꯣꯏꯔꯦ ꯍꯥꯏꯔꯛꯑꯦ꯫ ꯃꯥ ꯉꯁꯤꯗꯤ ꯃꯌꯥꯝ ꯉꯔꯥꯡꯗꯤ ꯍꯥꯏꯈ꯭ꯔꯦ, ꯐꯅꯤ ꯈꯔ ꯇꯧꯒꯦꯅ꯫ ꯑꯩꯅ ꯅꯪ ꯐꯅꯤ ꯇꯧꯅꯤꯡꯉꯗꯤ ꯍꯥꯏꯔꯝꯃꯣ ꯍꯥꯟꯅ, ꯑꯩ ꯐꯅꯤ ꯈꯔ ꯇꯧꯒꯦꯅ ꯍꯥꯏꯔꯝꯃꯣꯅ ꯍꯥꯏꯔꯦ꯫ You never look then, so do I. Say goodbye. NK ꯃꯉꯥꯡ, ꯇꯥꯃꯣ ꯏꯇꯩꯃ ꯀꯦꯅꯦꯗꯥꯗ ꯂꯩꯕ ꯅꯨꯡꯉꯥꯏꯕ꯭ꯔꯥ? ꯇꯥꯃꯣꯒꯤ ꯊꯕꯛꯇꯤ ꯀꯔꯤ ꯇꯧꯕꯤꯒꯦ? ꯇꯧꯔꯒꯗꯤ ꯁꯦꯂꯔꯤꯁꯦ ꯏꯟꯗꯤꯌꯟ ꯔꯨꯄꯤꯁꯇꯗꯤ ꯀꯌꯥꯃꯨꯛ ꯐꯪꯕ ꯑꯣꯏꯅꯤ ꯍꯥꯏ꯫ ꯇꯥꯃꯣ ꯈꯨꯝꯃꯣ꯫ ꯀꯩ ꯊꯕꯛꯅꯣꯌꯦ, ꯁꯦꯂꯔꯤꯅ ꯀꯌꯥꯃꯨꯛ ꯐꯪꯕꯅꯣꯌꯦ ꯑꯗꯣ꯫ ꯑꯣ, ꯑꯩꯁꯦ ꯍꯧꯖꯤꯛ ꯀꯩꯅꯣꯅꯦ, IT ꯄ꯭ꯔꯣꯐꯦꯁꯅꯦꯜꯅꯤ꯫ ꯍꯥꯟꯅꯗꯤ ꯗꯦꯇꯥꯕꯦꯁ ꯗꯦꯕꯂꯄꯔ ꯍꯥꯏꯅ ꯑꯣꯔꯦꯀꯜ, DB2, SQL server, ꯅꯦꯇꯤꯖꯥ ꯀꯥꯏꯅ ꯇꯧꯔꯤꯕꯁꯤꯡꯁꯤꯗ ꯇꯧꯔꯝꯕꯅꯤ꯫ ꯑꯗꯣ ꯍꯧꯖꯤꯛꯄꯨꯗꯤ ꯗꯦꯇꯥ ꯁꯥꯏꯟꯇꯤꯁ ꯂꯣꯝꯗ ꯃꯨꯚ ꯇꯧꯔꯦ꯫ ꯄꯥꯏꯊꯟ ꯀꯥꯏꯅ ꯇꯧꯔꯤꯕ ꯁꯤꯒꯨꯝꯕ, ꯑꯗꯒꯤ ꯑꯦꯖꯤꯌꯣꯔ ꯀꯥꯏꯅ ꯇꯧꯔꯤꯕ ꯑꯁꯤꯒꯨꯝꯕꯗ ꯑꯣꯏꯅ ꯃꯨꯚ ꯇꯧꯗꯨꯅ ꯀꯩꯅꯣ ꯇꯧꯔꯦ꯫ Salary is very good. ꯑꯗꯨ ꯑꯗꯨꯝ ꯍꯥꯏꯗꯤ ꯍꯥꯏꯅꯕꯅꯤ, ꯑꯗꯨꯝ ꯆꯍꯤ ꯑꯃꯗꯤ ꯇꯣꯂꯣꯞ ꯐꯪꯕꯤꯔꯨꯅꯨ ꯍꯥꯏꯅ꯫ ꯑꯗꯨ ꯑꯗꯨꯝ ꯑꯦꯅꯞ ꯁꯐꯤꯁꯦꯟ ꯃꯦꯟꯇꯦꯟ ꯑꯃꯗꯤ ꯃꯦꯅꯦꯖ ꯇꯧꯅꯕ ꯑꯗꯨꯝ ꯐꯖꯅ ꯑꯗꯨꯝ ꯐꯪꯉꯤ ꯍꯥꯏꯇꯥꯔꯦ꯫ Thank you, ꯃꯉꯥꯡ꯫ ꯑꯗꯨꯝ ꯀꯩꯅꯣ ꯇꯧꯗꯣ, ꯒꯨꯒꯜꯗ ꯁꯔꯆ ꯇꯧꯕꯤꯔꯣ, ꯗꯦꯇꯥ ꯀꯩꯅꯣꯁꯤꯡꯁꯦ, ꯗꯦꯇꯥ ꯁꯥꯏꯟꯇꯤꯁꯁꯤꯡꯁꯤ ꯃꯣꯏꯒꯤ ꯁꯦꯂꯔꯤ ꯔꯦꯟꯖꯁꯤ ꯀꯌꯥꯝ ꯑꯣꯏꯒꯦ ꯑꯗꯨ ꯑꯗꯨꯝ ꯌꯥꯎꯔꯕꯅꯦ ꯒꯨꯒꯜꯗ꯫ ꯁꯅꯥꯊꯣꯏ, ꯃꯥꯅꯦ ꯏꯆꯦ ꯍꯥꯏꯌꯦ꯫ ꯑꯣ, ꯑꯣ, ꯃꯥꯅꯦ꯫ ꯑꯁ, ꯌꯥꯝ ꯅꯨꯡꯁꯤꯌꯦ꯫ ꯑꯉꯥꯡꯁꯤꯡꯁꯦ ꯆꯥꯎꯔꯦ, ꯏꯆꯥꯁꯨ ꯆꯥꯎꯔꯦ, ꯅꯣꯏꯒꯤ ꯑꯉꯥꯡꯁꯤꯡꯁꯨ ꯂꯣꯏ ꯆꯥꯎꯅꯔꯦꯀꯣ꯫ ꯑꯗꯣ ꯍꯣꯏ, ꯃꯊꯪ ꯆꯍꯤꯁꯦ ꯄ꯭ꯂꯥꯟ ꯇꯧꯔꯤꯌꯦ, ꯀꯣꯚꯤꯗꯁꯦ ꯐꯔꯒꯗꯤ ꯌꯨꯝ ꯊꯣꯛꯂꯛꯀꯅꯤꯅ꯫ ꯑꯗꯣ ꯄꯨꯟꯁꯦ ꯑꯝꯇꯪ, ꯅꯤꯉꯣꯜ ꯃꯌꯥꯝ ꯄꯨꯟꯁꯦ, ꯑꯩꯈꯣꯏ ꯄꯥꯎ ꯑꯃ ꯐꯥꯎꯅꯔꯒ ꯆꯥꯛ ꯑꯃ ꯆꯥꯃꯤꯟꯅꯁꯤ, ꯅꯤꯉꯣꯜ ꯃꯌꯥꯝ, ꯂꯥꯏꯁ꯭ꯔꯝ ꯅꯤꯉꯣꯜ ꯃꯌꯥꯝ ꯆꯥꯛ ꯑꯃ ꯆꯥꯁꯦ꯫ ꯍꯥꯏꯔꯛꯀꯦ, ꯍꯥꯏꯔꯛꯀꯦ, ꯄꯥꯎ ꯍꯥꯏꯔꯛꯀꯦ ꯊꯣꯔꯝꯗꯥꯏꯗ꯫ ꯃꯌꯥꯝ ꯄꯨꯜꯂ ꯆꯥꯛ ꯆꯥꯕ ꯌꯥꯝ ꯅꯨꯡꯉꯥꯏꯕꯅꯦ꯫ ꯅꯤꯡꯊꯧꯖꯝ, ꯀꯦꯅꯥꯗꯥꯗꯗꯤ ꯍꯣꯁꯄꯤꯇꯥꯜꯁꯤꯡꯁꯦ ꯐ꯭ꯔꯤ ꯇ꯭ꯔꯤꯠꯃꯦꯟ ꯐꯪꯉꯦ ꯍꯥꯏꯕꯗꯣ ꯏꯟꯁꯨꯔꯦꯟꯁ ꯌꯥꯎꯗ꯭ꯔꯁꯨ ꯑꯗꯨꯝ ꯕꯦꯅꯤꯐꯤꯠ ꯐꯪꯒꯗ꯭ꯔꯥ? ꯑꯗꯨꯒ ꯂꯤꯃꯤꯠꯇꯤ ꯂꯩꯇꯕ꯭ꯔꯥ? ꯍꯥꯏꯕꯗꯤ ꯑꯅꯥꯕꯗꯣ ꯑꯦꯛꯁꯄꯦꯟꯁꯤꯞ ꯃꯤꯂꯤꯌꯟ ꯗꯣꯂꯔ ꯂꯥꯈ ꯀ꯭ꯔꯣꯔ ꯆꯪꯉꯁꯨ ꯍꯥꯏ꯫ ꯍꯥꯏꯗꯤ ꯇꯧ꯫ ꯑꯣꯀꯦ꯫ ꯃꯦꯗꯤꯀꯦꯜ ꯀꯩꯅꯣ ꯍꯥꯏꯁꯦ ꯑꯩꯈꯣꯏꯅ ꯐ꯭ꯔꯤ ꯍꯥꯏꯔꯤꯁꯦ ꯀꯩꯅꯣꯅꯤ꯫ ꯑꯩꯈꯣꯏ, let's say, like, example ꯏꯆꯝ ꯆꯝꯕ ꯑꯃ ꯍꯥꯏꯔꯒꯦ, ꯗꯦꯂꯤꯚꯔꯤ, ꯑꯉꯥꯡ ꯗꯦꯂꯤꯚꯔꯤ ꯇꯧꯕꯅꯤ ꯍꯥꯏꯔꯣ, ꯑꯗꯨ ꯑꯣꯏꯔꯒꯗꯤ we don't pay, ꯄꯩꯁꯥ ꯑꯝꯇ ꯑꯩꯈꯣꯏ ꯄꯤꯗꯦ, ꯑꯦꯛꯁꯦꯞ ꯑꯩꯈꯣꯏ ꯂꯩꯅꯕ ꯑꯗꯨ ꯑꯩꯈꯣꯏꯅ ꯄ꯭ꯔꯥꯏꯚꯦꯠ ꯔꯨꯝ ꯄꯥꯝꯃꯦ ꯍꯥꯏꯔꯒꯗꯤ ꯑꯗꯨ ꯈꯛꯇꯅꯤ ꯑꯩꯈꯣꯏꯅ ꯊꯤꯔꯤꯁꯦ꯫ ꯑꯇꯩꯗꯤ ꯑꯝꯇ ꯑꯩꯈꯣꯏ ꯊꯤꯈꯤꯗꯦꯀꯣ꯫ ꯁꯤꯃꯤꯂꯔꯂꯤ, ꯑꯇꯣꯞꯄ ꯂꯥꯏꯅꯥ ꯀꯩꯀꯩ ꯂꯩꯔꯦꯅ ꯈꯜꯂꯣ, ꯑꯗꯨꯒ ꯀꯩꯅꯣꯁꯤꯁꯨ ꯌꯥꯝ ꯇꯥꯡꯉꯤ, ꯗꯦꯟꯇꯦꯜ ꯑꯃꯗꯤ ꯑꯣꯞꯇꯣꯃꯦꯇ꯭ꯔꯤꯛꯁ ꯀꯣ, ꯍꯥꯏꯗꯤ ꯃꯤꯠ ꯌꯦꯡꯕꯒꯤ ꯑꯃꯗꯤ ꯌꯥ ꯌꯦꯡꯕꯒꯤꯗꯤ ꯌꯥꯝ ꯇꯥꯡꯉꯤ꯫ ꯑꯗꯨꯅ ꯍꯟꯗꯛ ꯌꯥ ꯅꯨꯡꯉꯥꯏꯇꯦꯅ ꯉꯥꯛꯇꯪ ꯌꯦꯡꯕ ꯆꯠꯂꯨꯕꯗꯣ ꯀꯌꯥꯅꯣ ꯃꯣꯏ ꯂꯧꯍꯧꯕꯗꯣ? ꯑꯔꯥꯎꯟ ꯏꯟꯗꯤꯌꯟ ꯔꯨꯄꯤꯁꯇ ꯍꯥꯏꯇꯥꯔꯒꯗꯤ 25,000 ꯃꯨꯛꯀꯤ ꯆꯥꯡꯅꯤ ꯃꯣꯏ ꯂꯧꯍꯧꯕꯗꯣ꯫ ꯍꯥꯏꯐꯦꯠ ꯌꯥꯁꯦ ꯀꯟ ꯆꯤꯛꯑꯦꯅ ꯈꯥꯡꯉꯝꯃꯛꯇꯕꯗꯒꯤ ꯈꯨꯗꯛ ꯆꯠꯄꯅꯦ꯫ ꯑꯗꯣ ꯆꯠꯄꯗꯣ ꯍꯥꯏꯐꯦꯠ ꯑꯦꯛꯁꯔꯦ ꯀꯩꯀꯩ ꯉꯥꯛꯇꯪ ꯗꯛ ꯗꯛ ꯑꯃꯅꯤ ꯂꯧꯋꯦ, ꯑꯗꯨꯒ ꯍꯥꯏꯐꯦꯠ ꯆꯦꯛꯑꯞ ꯇꯧꯕꯗꯣ, ꯖꯁ ꯆꯦꯛꯑꯞ ꯀꯣ, ꯆꯦꯛꯑꯞ ꯑꯃꯒꯤ ꯑꯦꯛꯁꯔꯦ ꯑꯃꯅꯤꯒ ꯂꯧꯕꯗꯣ ꯑꯔꯥꯎꯟ ꯏꯟꯗꯤꯌꯟ ꯔꯨꯄꯤꯁꯇ 25,000 ꯀꯣ, ꯑꯗꯨꯒꯤ ꯆꯥꯡ꯫ ꯑꯗꯣ ꯑꯩꯈꯣꯏꯗꯤ ꯏꯟꯁꯨꯔꯦꯟꯁ ꯂꯩ, ꯑꯩꯈꯣꯏꯒꯤ ꯊꯕꯛꯀꯤ ꯀꯩꯅꯣ ꯇꯧꯕꯒꯤ ꯏꯟꯁꯨꯔꯦꯟꯁ ꯃꯆꯥ ꯑꯃ ꯂꯧꯋꯤ, ꯑꯄꯤꯛꯄ ꯄ꯭ꯔꯤꯃꯤꯌꯝ ꯑꯃ ꯊꯤꯔꯒ ꯑꯩꯈꯣꯏꯒꯤ ꯀꯩꯅꯣ ꯇꯧꯗꯕ ꯍꯥꯏꯇꯥꯔꯦ, ꯍꯤꯗꯥꯛꯁꯤꯃ ꯀꯣꯚꯔ ꯇꯧꯗꯦ, ꯍꯤꯗꯥꯛ ꯀꯣꯚꯔ ꯇꯧꯗꯦ꯫ ꯑꯗꯒꯤ ꯑꯇꯣꯞ ꯑꯇꯣꯞꯄ ꯀꯩ ꯀꯩ ꯍꯌꯦꯡ ꯀꯩꯅꯣ ꯃꯦꯖꯔ ꯀꯩꯅꯣ ꯂꯥꯛꯄ ꯃꯇꯝꯗ ꯀꯣꯚꯔ ꯇꯧꯗꯕ ꯈꯔꯁꯨ ꯂꯩꯀꯣ꯫ ꯑꯗꯨꯁꯤꯡꯗꯨ ꯀꯣꯚꯔ ꯇꯧꯅꯕꯒꯤꯗꯃꯛꯇ ꯑꯩꯈꯣꯏꯅ ꯄ꯭ꯔꯥꯏꯚꯦꯠ ꯏꯟꯁꯨꯔꯦꯟꯁ ꯂꯧꯏ꯫ ꯃꯗꯨꯅ ꯉꯁꯥꯏꯒꯤ ꯗꯦꯟꯇꯦꯜꯒꯤ ꯀꯣ, ꯌꯥ ꯆꯦꯛꯑꯞ ꯀꯩꯀꯩ ꯇꯧꯕꯗꯨ ꯑꯗꯨꯗ ꯀꯣꯚꯔ ꯇꯧꯔꯦ꯫ ꯑꯗꯩ ꯃꯤꯠ ꯌꯦꯡꯕꯒꯤ ꯑꯃ ꯐ꯭ꯔꯤ ꯑꯣꯏꯗꯦ, ꯃꯤꯠ ꯌꯦꯡꯕꯒꯤꯁꯤꯃ ꯄꯩꯁꯥ ꯊꯤ꯫ ꯍꯥꯏꯔꯤꯕꯁꯤꯡ ꯑꯗꯨ ꯑꯩꯈꯣꯏꯒꯤ ꯄ꯭ꯔꯥꯏꯚꯦꯠ ꯏꯟꯁꯨꯔꯦꯟꯁꯇꯨꯗꯒꯤ ꯀꯣꯚꯔ ꯇꯧꯏ ꯍꯥꯏꯇꯥꯔꯦ꯫ ꯑꯗꯨꯒ ꯑꯌꯥꯝꯕ ꯆꯦꯛꯑꯞ ꯇꯧꯕꯒꯤ, ꯗꯣꯛꯇꯔ ꯇꯥꯟꯅꯕꯒꯤ, ꯑꯗꯒꯤ ꯑꯩꯈꯣꯏꯒꯤ ꯑꯜꯇ꯭ꯔꯥꯁꯥꯎꯟ, ꯑꯗꯩ ꯑꯦꯛꯁꯔꯦ, ꯑꯗꯨ ꯑꯗꯥ, ꯑꯗꯒꯤ ꯕ꯭ꯂꯗ ꯑꯗꯨ ꯆꯤꯡꯕ ꯇꯦꯁꯀꯨꯝꯕ ꯑꯗꯨꯒꯨꯝꯕ ꯇꯧꯕꯒꯤꯗꯤ ꯐ꯭ꯔꯤ ꯑꯣꯏ꯫ ꯑꯗꯨꯒ ꯀꯩꯅꯣ, ꯌꯥꯝꯅ ꯏꯟꯀꯝ ꯚꯦꯔꯤ ꯚꯦꯔꯤ ꯂꯣ ꯑꯣꯏꯔꯒꯗꯤ ꯃꯤꯠꯀꯤ ꯌꯥꯒꯤꯁꯨ ꯑꯗꯨꯝ ꯃꯣꯏꯁꯤ ꯒꯣꯔꯃꯦꯟꯅ ꯀꯩꯅꯣ ꯇꯧꯋꯦ, ꯕꯦꯅꯤꯐꯤꯠ ꯑꯗꯨꯝ ꯃꯣꯏ ꯄꯤꯌꯦ, ꯃꯣꯏ ꯐ꯭ꯔꯤ ꯑꯣꯏꯍꯜꯂꯦ꯫ ꯃꯣꯏꯒꯤ ꯀꯩꯅꯣ ꯆꯦ ꯆꯥꯡ ꯀꯩꯀꯩ ꯗꯣꯀꯨꯃꯦꯟ ꯀꯩꯀꯩ ꯐꯖꯅ ꯊꯥꯒꯠꯂꯒꯀꯣ, ꯏꯟꯀꯝ ꯂꯣ ꯑꯣꯏꯔꯒꯗꯤꯅ ꯑꯗꯣ ꯑꯗꯨꯝꯕꯁꯨ ꯐ꯭ꯔꯤꯗꯤ ꯑꯣꯏ, ꯃꯤꯠꯀ ꯌꯥꯒꯁꯨ꯫ ꯑꯗꯨꯃꯥꯏꯅ ꯇꯧꯔꯦ꯫ ꯑꯗꯨ ꯂꯣ ꯏꯟꯀꯝ ꯀꯥꯡꯕꯨꯒꯤꯗꯤ ꯌꯥꯝ ꯕꯦꯅꯤꯐꯤꯠ ꯌꯥꯝ ꯂꯩꯗ ꯁꯤꯗꯗꯤ꯫ ꯍꯥꯏꯗꯤ ꯏꯚꯟ ꯕꯦꯅꯤꯐꯤꯠꯁꯤ ꯀꯌꯥꯃꯨꯛ ꯂꯩꯈ꯭ꯔꯒꯦ ꯍꯥꯏꯔꯒ, ꯄꯩꯁꯥꯁꯤꯃ ꯐꯖꯅ ꯑꯗꯨꯝ ꯄꯤꯊꯔꯦ ꯃꯣꯏꯒꯤꯗꯤ, ꯂꯣ ꯏꯟꯀꯝ ꯑꯣꯏꯕ ꯀꯥꯡꯕꯨꯁꯤꯡꯒꯤꯗꯤ꯫ ꯑꯗꯒꯤ ꯌꯨꯝ ꯂꯩꯇ꯭ꯔꯒꯁꯨ ꯌꯨꯝ ꯑꯗꯨꯝ ꯄꯤꯕꯤꯕꯒꯨꯝꯕ ꯑꯗꯨꯒꯨꯝꯕ ꯂꯩ꯫ ꯑꯗꯒꯤ ꯐꯦꯃꯤꯂꯤꯗꯁꯨ ꯍꯥꯏꯔꯦ, ꯑꯦꯛꯖꯥꯝꯄꯜ, ꯅꯨꯄꯥ ꯑꯃ ꯅꯨꯄꯤ ꯑꯃ ꯂꯨꯍꯣꯡꯉꯦ, ꯑꯗꯨꯒ ꯅꯨꯄꯥ ꯅꯨꯄꯤꯁꯤ ꯂꯥꯏꯕꯛ ꯊꯤꯕꯗꯒꯤ ꯈꯥꯏꯅꯔꯦꯅ ꯈꯜꯂꯁꯤ, ꯑꯦꯛꯖꯥꯝꯄꯜ ꯀꯣ꯫ ꯑꯗꯨ ꯑꯣꯏꯔꯒꯗꯤ ꯅꯨꯄꯤꯗꯨꯒꯤ ꯁꯞꯄꯣꯔꯠ ꯇꯧꯅꯕ ꯍꯥꯏꯅ ꯒꯣꯔꯃꯦꯟꯅ ꯃꯣꯏꯒꯤ ꯂꯩꯐꯝ, ꯅꯨꯄꯤꯒꯤ ꯂꯩꯅꯕ ꯂꯩꯐꯝꯅꯆꯤꯡꯕ ꯐ꯭ꯔꯤꯗ ꯄꯤꯕꯤꯕꯀꯣ, ꯐ꯭ꯔꯤꯗ ꯄꯤꯕꯤꯕ, ꯑꯗꯒꯤ ꯁꯞꯄꯣꯔꯠ ꯇꯧꯅꯕ ꯄꯩꯁꯥ ꯄꯤꯕ, ꯃꯈꯜ ꯃꯈꯜꯒꯤ ꯁ꯭ꯀꯤꯝ ꯃꯌꯥꯝ ꯂꯩ꯫ ꯃꯤ ꯁꯞꯄꯣꯔꯠ ꯇꯧꯕꯩꯁꯤꯗꯤ ꯃꯣꯏꯗꯤ ꯐꯖꯅ ꯇꯧꯋꯤ ꯍꯥꯏꯇꯥꯔꯦ꯫ ꯑꯗꯒꯤ ꯑꯇꯣꯞꯄ ꯀ꯭ꯔꯥꯏꯝ ꯀꯩꯀꯩ ꯊꯣꯛꯄ ꯂꯩꯕꯥꯛꯁꯤꯡꯗ ꯀꯩꯅꯣ ꯇꯧꯕꯁꯦ, ꯆꯦꯜꯂꯛꯄ ꯀꯩꯅꯣꯁꯤꯡꯁꯦ ꯁꯤꯗ ꯐꯖꯅ ꯀꯩꯅꯣ ꯇꯧꯋꯦ ꯍꯥꯏꯇꯥꯔꯦ꯫ ꯆꯥꯅꯕ, ꯂꯩꯐꯝ, ꯊꯛꯅꯕ, ꯑꯗꯒꯤ ꯄꯩꯁꯥ ꯈꯣꯔꯁꯥ ꯑꯗꯨꯝ ꯄꯤꯔꯒ ꯐꯖꯅ ꯁꯞꯄꯣꯔꯠ ꯇꯧꯔ ꯊꯝꯃꯤ꯫ ꯍꯥꯏꯗꯤ ꯃꯣꯏꯗꯤ ꯃꯤ ꯌꯥꯝꯖꯗꯕꯅꯤꯅ ꯃꯤ ꯂꯥꯛꯄꯁꯤ ꯌꯥꯝ ꯍꯔꯥꯎꯋꯦ ꯍꯥꯏꯇꯥꯔꯦ꯫ ꯑꯗꯣ ꯑꯉꯥꯡ ꯆꯍꯤ 12ꯒꯤ ꯃꯅꯨꯡꯁꯤꯁꯨ ꯀꯩꯅꯣꯗꯤ ꯍꯤꯗꯥꯛꯇꯤ ꯄ꯭ꯔꯤꯁꯀ꯭ꯔꯤꯞꯁꯟ ꯑꯣꯏꯔꯒꯁꯨ ꯐ꯭ꯔꯤ ꯄꯤꯌꯦꯀꯣ꯫ ꯑꯉꯥꯡꯒꯤꯗꯤ ꯄꯤꯌꯦ, ꯐ꯭ꯔꯤ꯫ ꯑꯗꯨ ꯀꯩꯅꯣ ꯈꯛꯇꯅꯦ, ꯑꯩꯈꯣꯏꯒꯤ ꯀꯩꯅꯣ ꯈꯛꯇꯅꯦ, ꯑꯣꯟꯇꯥꯔꯤꯑꯣ ꯈꯛꯇꯅꯦ꯫ ꯑꯇꯣꯞꯄ ꯄ꯭ꯔꯣꯚꯤꯟꯁꯇꯗꯤ, ꯑꯇꯣꯞꯄ ꯄ꯭ꯔꯣꯚꯤꯟꯁꯇꯗꯤ ꯄꯤꯗꯦ꯫ ꯑꯗꯣ ꯑꯩꯈꯣꯏꯒꯤꯗꯤ ꯆꯍꯤ 12 ꯐꯥꯎ ꯑꯉꯥꯡꯒꯤ ꯗꯥꯛꯇꯔꯅ ꯏꯔꯛꯄ ꯍꯤꯗꯥꯛꯁꯤꯡꯁꯦ ꯑꯗꯨꯝ ꯐ꯭ꯔꯤꯗ ꯄꯤ꯫ ꯍꯔꯤꯗꯥꯁ ꯍꯤꯖꯝ, ꯀꯦꯅꯦꯗꯥꯗꯗꯤ ꯀꯣꯚꯤꯗ ꯀꯃꯥꯏꯅ ꯇꯧꯔꯤꯒꯦ ꯍꯥꯏ꯫ ꯑꯩ, ꯍꯣꯏ, ꯑꯁꯤ ꯑꯍꯥꯟꯕꯁꯨ ꯍꯥꯏꯖꯈ꯭ꯔꯦ, ꯀꯣꯚꯤꯗ ꯌꯥꯝ ꯐꯔꯦ ꯀꯦꯅꯦꯗꯥꯗ꯫ ꯍꯧꯖꯤꯛ 1 ꯗꯦꯗ ꯃꯤ 140, 50 ꯑꯗꯨꯃꯥꯏꯅ ꯄꯣꯖꯤꯇꯤꯚ ꯀꯦꯁ ꯑꯣꯏꯔꯤ꯫ ꯑꯗꯣ ꯃꯤ ꯄꯨꯟꯕ ꯌꯥꯔꯦ ꯍꯧꯖꯤꯛ꯫ ꯑꯗꯨꯒ ꯅꯍꯥꯟꯈꯩ ꯀ꯭ꯂꯣꯖ ꯇꯧꯔꯝꯕ ꯃꯌꯥꯝ ꯂꯣꯏꯅ ꯑꯣꯄꯟ ꯇꯧꯔꯦ ꯍꯧꯖꯤꯛꯁꯦ꯫ ꯑꯗꯨ ꯀꯣꯚꯤꯗ ꯌꯥꯝ ꯐꯔꯦ, ꯚꯦꯛꯁꯤꯅꯦꯁꯟ ꯑꯃ ꯑꯌꯥꯝꯕ ꯂꯣꯏ ꯇꯧꯅꯔꯦ ꯁꯤꯗ꯫ ꯑꯗꯨꯅ ꯀꯣꯚꯤꯗꯁꯦ ꯍꯟꯗꯛꯇꯤ ꯌꯥꯝ ꯐꯒꯠꯂꯦ ꯍꯥꯏꯇꯥꯔꯦ ꯀꯦꯅꯦꯗꯥꯗꯗꯤ꯫ ꯔꯣꯕꯤꯟ ꯋꯥꯡ, ꯆꯦꯆꯦꯒꯤ ꯆꯦꯆꯦ, ꯑꯩ ꯔꯣꯖꯤꯅꯥꯅꯦ, ꯊꯥꯎꯂꯩ ꯃꯆꯥꯅꯨꯄꯤ꯫ ꯌꯥꯝ ꯅꯨꯡꯁꯤꯌꯦ, ꯎꯗ ꯀꯨꯏꯔꯦ ꯆꯦ ꯍꯥꯏꯌꯦ꯫ ꯑꯣ, ꯔꯣꯖꯤꯅꯥ, ꯅꯨꯡꯉꯥꯏ, ꯍꯣꯏ, ꯌꯥꯝ ꯅꯨꯡꯁꯤꯌꯦ꯫ ꯐꯦꯁꯕꯨꯛꯇ ꯈꯔ ꯈꯔ ꯐꯣꯇꯣ ꯎꯏꯌꯦ꯫ ꯍꯣꯏ, ꯀꯨꯏꯔꯦ꯫ ꯑꯩꯈꯣꯏꯁꯦ ꯐꯅ ꯀꯨꯏꯔꯦ, ꯆꯍꯤ ꯐꯅ ꯀꯨꯏꯔꯦ ꯎꯅꯗꯕ꯫ ꯑꯗꯨꯅꯦ ꯑꯩꯅ ꯃꯃꯥꯡ ꯍꯥꯏꯖꯈꯤꯗꯣ, ꯍꯟꯗꯛ ꯑꯩꯈꯣꯏ ꯊꯣꯔꯛꯄꯗ ꯅꯤꯉꯣꯜ ꯃꯌꯥꯝ ꯄꯨꯜꯂꯒ ꯆꯥꯛ ꯆꯔꯥ ꯑꯃ ꯆꯥꯁꯤ, ꯃꯌꯥꯝ ꯄꯨꯜꯂꯞ ꯄꯨꯜꯂꯒ ꯀꯩꯅꯣ ꯇꯧꯁꯦ꯫ ꯑꯩꯗꯤ ꯑꯗꯨꯝ ꯄꯥꯎ ꯍꯥꯏꯔꯛꯀꯦ, ꯌꯨꯝꯗ ꯄꯥꯎ ꯑꯗꯨꯝ ꯍꯥꯏꯔꯛꯀꯦ, ꯆꯥꯛ ꯆꯥꯁꯤ꯫ ꯕꯤꯁꯅꯨꯄꯨꯔ ꯅꯨꯡꯉꯥꯏꯔꯝꯒꯅꯤ꯫ ꯕꯤꯁꯅꯨꯄꯨꯔꯒꯤ ꯀꯩꯅꯣ ꯁꯣꯏꯗꯣꯟ ꯌꯥꯝꯅ ꯃꯤꯁꯤꯡ ꯇꯧꯔꯦ꯫ ꯍꯣꯏ, ꯁꯣꯏꯗꯅ ꯎꯅꯁꯦ, ꯔꯣꯖꯤꯅꯥ ꯀꯣ꯫ ꯍꯁꯀꯤꯔꯥ YK, ꯑꯦꯗꯤꯒꯤ ꯃꯑꯣꯡꯁꯦ ꯌꯥꯝꯅ ꯅꯨꯡꯉꯥꯏꯌꯦ, ꯌꯥꯝꯅ ꯅꯨꯡꯁꯤꯌꯦ ꯍꯥꯏ꯫ ꯔꯤꯌꯥꯟ, ꯔꯤꯌꯥꯟ ꯑꯃꯨꯛ ꯌꯥꯎꯁꯤꯜꯂꯛꯑꯦ꯫ ꯀꯩꯅꯣ ꯔꯤꯌꯥꯟ? ꯑꯦꯗꯤ, ꯅꯪ ꯃꯑꯣꯡꯗꯣ ꯌꯥꯝ ꯅꯨꯡꯁꯤꯌꯦ ꯍꯥꯏꯔꯦ꯫ Thank you so much. ꯃꯥ ꯉꯁꯤꯗꯤ ꯐꯅꯤ ꯇꯧꯒꯦꯅ ꯃꯥ ꯉꯔꯥꯡꯗꯒꯤ ꯍꯥꯏꯈ꯭ꯔꯦ, ꯑꯦꯛꯁꯥꯏꯇꯦꯠ ꯑꯣꯏꯔꯦ ꯃꯁꯥꯁꯦ꯫ ꯑꯗꯨꯅ ꯐꯅꯤ ꯈꯔ ꯇꯧꯊꯣꯛꯑꯦ ꯃꯌꯥꯝꯗ ꯉꯁꯤꯁꯦ꯫ ꯏꯁꯩ ꯑꯃꯁꯨ ꯁꯛꯇꯣꯛꯈ꯭ꯔꯦ꯫ ꯅꯤꯡꯊꯧꯖꯝ ꯀ꯭ꯂꯥꯟ, ꯇꯥꯃꯣꯁꯦ ꯃꯦꯛꯔꯣ ꯅꯠꯇ꯭ꯔꯒ, ꯑꯣ, MCA ꯍꯥꯏ ꯃꯥꯜꯂꯦ, ꯑꯩꯗꯤ ꯃꯦꯛ ꯍꯥꯏꯔꯣꯏ꯫ MCA ꯅꯠꯇ꯭ꯔꯒ ꯀꯝꯄ꯭ꯌꯨꯇꯔ ꯏꯟꯖꯤꯅꯤꯌꯥꯔꯤꯡꯔꯣ? ꯇꯥꯃꯣꯁꯦ ꯍꯥꯟꯅ MBBS ꯇꯝꯃꯝꯕ꯭ꯔꯣ? ꯇꯝꯃꯝꯃꯗꯤ ꯑꯗꯨꯒꯤ ꯑꯦꯛꯁꯄꯤꯔꯤꯌꯦꯟꯁ ꯈꯔ ꯍꯥꯏꯕꯤꯔꯛꯑꯣ ꯍꯥꯏ꯫ ꯍꯣꯏ, ꯑꯩ MCAꯅꯦ꯫ ꯑꯗꯣ ꯔꯤꯌꯥꯟ ꯇꯧ, ꯔꯤꯌꯥꯟ ꯇꯧ꯫ ꯔꯤꯌꯥꯟ ꯄꯥꯏꯅꯣ꯫ ꯃꯃꯤ ꯄꯪꯒꯅꯤ꯫ ꯃꯃꯥꯡꯗ ꯆꯍꯤ ꯑꯃꯃꯨꯛ, ꯆꯍꯤ ꯑꯃ ꯃꯦꯗꯤꯀꯦꯜ ꯇꯝꯃꯝꯕꯅꯦ꯫ ꯑꯗꯣ ꯁꯔꯀꯝꯁ꯭ꯇꯦꯟꯁ ꯈꯔꯗꯒꯤ ꯑꯗꯨꯝ ꯀꯩꯅꯣ ꯇꯧꯈꯤꯗ꯭ꯔꯦ꯫ ꯁꯛꯁꯦꯁ ꯑꯣꯏꯈꯤꯗ꯭ꯔꯦ꯫ ꯇꯧꯈꯤꯗ꯭ꯔꯦ ꯍꯥꯏꯇꯥꯔꯦ꯫ ꯑꯗꯣ ꯏꯁꯥꯅ ꯈꯔ ꯄꯥꯝꯖꯗꯕꯒ꯫ ꯔꯤꯌꯥꯟ, ꯔꯤꯌꯥꯟ, ꯁꯥꯎꯟ, ꯁꯥꯎꯟ ꯃꯦꯀꯤꯡ ꯇꯧ, ꯅꯣꯏꯁ ꯇꯧ꯫ ꯁꯤꯗ ꯐꯝꯃꯨ, ꯇꯨꯃꯤꯟ ꯐꯝꯃꯨꯀꯣ꯫ ꯁꯤ ꯁꯥꯟꯅ, ꯁꯤꯗ, ꯁꯤ ꯇꯧ, ꯁꯤꯗ꯫ ꯑꯣꯀꯦ꯫ ꯑꯣꯀꯦ꯫ ꯃꯣꯏꯔꯥꯡꯊꯦꯝꯅꯔ? Riyan. If I were CM of Manipur, I will be suggest to the people of Manipur watch all the videos of ꯀꯦꯅꯦꯗꯥꯒꯤ ꯄꯨꯟꯁꯤ, stay home, stay safe. Thank you very much. ꯌꯥꯝ ꯐꯖꯅ ꯍꯥꯏꯕꯤꯔꯦ꯫ ꯍꯣꯏ, ꯑꯗꯨꯝ ꯈꯔ ꯁꯤꯗ ꯐꯪꯈꯤꯕ ꯑꯦꯛꯁꯄꯤꯔꯤꯌꯦꯟꯁꯇꯣ ꯑꯩꯈꯣꯏꯅ ꯁꯤꯌꯔ ꯇꯧꯖꯕꯅꯤꯀꯣ꯫ ꯁꯦ ꯌꯥꯝ ꯈꯪꯅ ꯍꯩꯕꯗꯤ ꯅꯠꯇꯦ꯫ ꯏꯁꯥ ꯏꯁꯥꯗ ꯊꯦꯡꯅꯈꯤꯕ ꯑꯦꯛꯁꯄꯤꯔꯤꯌꯦꯟꯁ ꯄꯨꯝꯅꯃꯛꯇꯨ ꯁꯤꯌꯔ ꯇꯧꯖꯕꯅꯤ꯫ ꯑꯗꯨꯅꯦ, ꯀꯣꯚꯤꯗꯀꯤ ꯃꯇꯥꯡꯁꯤꯗꯤ ꯑꯩꯈꯣꯏꯅ ꯁꯨꯃꯥꯡꯗ ꯍꯥꯏꯖꯈꯤꯕꯗꯣ, ꯀꯣꯚꯤꯗꯀꯤ ꯃꯇꯝꯁꯤꯗꯗꯤ ꯒꯚꯔꯟꯃꯦꯟꯠꯁꯤꯅ ꯄ꯭ꯔꯖꯥꯗ ꯁꯞꯄꯣꯔꯠ ꯇꯧꯔꯤꯁꯦ, it's very, very fine, fine ꯇ꯭ꯌꯨꯟꯗꯅꯤ support ꯇꯧꯔꯤꯁꯦ꯫ ꯑꯦꯕ꯭ꯔꯤ ꯃꯟ ꯑꯩꯈꯣꯏꯅ ꯍꯥꯏꯔꯤꯗꯣ, ꯑꯦꯕ꯭ꯔꯤ ꯃꯟ ꯏꯂꯤꯖꯤꯕꯜ ꯑꯣꯏꯕ ꯀꯥꯡꯕꯨꯗꯤ ꯑꯦꯕ꯭ꯔꯤ ꯃꯟ ꯂꯨꯄꯥ ꯂꯥꯈ 1ꯒꯤ ꯆꯥꯡꯗꯅꯦ ꯊꯥ ꯈꯨꯗꯤꯡꯒꯤ ꯐꯪꯉꯤꯁꯦ꯫ ꯑꯗꯨꯅ ꯄꯩꯁꯥꯗꯨ ꯐꯪꯉꯕꯅꯤꯅ ꯃꯌꯥꯝꯁꯤꯡꯗꯨ ꯑꯌꯥꯝꯕ ꯄꯩꯁꯥ ꯂꯩꯔꯒꯁꯨ ꯃꯄꯥꯟ ꯊꯣꯛꯄ ꯌꯥꯗꯕ ꯇꯥꯏꯃꯤꯡ ꯌꯥꯎꯈꯤ꯫ ꯑꯗꯨꯅ ꯄꯩꯁꯥꯗꯤ ꯐꯖꯅ ꯄꯤꯊꯔꯦ ꯍꯥꯏꯇꯥꯔꯦ꯫ ꯑꯉꯥꯡꯁꯤꯡꯒꯤꯁꯨ, not only ꯀꯩꯅꯣ ꯈꯛꯇ ꯅꯠꯇꯦ, ꯐꯦꯃꯤꯂꯤ ꯈꯛꯇ ꯅꯠꯇꯦ, ꯑꯉꯥꯡꯁꯤꯡꯒꯤꯁꯨ ꯂꯩꯅꯕ ꯍꯥꯏꯅ ꯑꯗꯨꯝ ꯄꯤꯕ ꯍꯥꯏꯇꯥꯔꯦ꯫ ꯑꯗꯨꯅ ꯀꯣꯚꯤꯗ ꯃꯅꯨꯡꯗꯗꯤ ꯒꯚꯔꯟꯃꯦꯟꯠꯅ ꯐꯖꯅ ꯁꯞꯄꯣꯔꯠ ꯇꯧꯋꯦ꯫ ꯆꯍꯤ 1 ꯃꯈꯥꯏ ꯍꯦꯜꯂꯛꯄꯁꯤ ꯂꯦꯞꯇꯅ ꯑꯦꯕ꯭ꯔꯤ ꯃꯟ ꯑꯗꯨꯝ ꯍꯥꯏꯔꯤꯕ ꯂꯨꯄꯥ ꯂꯥꯈ 1ꯃꯨꯛꯀꯤ ꯆꯥꯡ, ꯂꯣꯏꯅꯃꯛꯇꯤ ꯅꯠꯇꯦ, ꯏꯂꯤꯖꯤꯕꯜ ꯑꯣꯏꯕ ꯀꯥꯡꯕꯨꯗꯀꯣ, ꯏꯂꯤꯖꯤꯕꯜ ꯑꯣꯏꯕ ꯀꯥꯡꯕꯨ, ꯏꯂꯤꯖꯤꯕꯜ ꯃꯣꯏ ꯀ꯭ꯔꯥꯏꯇꯦꯔꯤꯌꯥ ꯈꯔ ꯂꯩꯔꯤ, ꯑꯗꯨꯒꯤ ꯏꯂꯤꯖꯤꯕꯜ ꯑꯣꯏꯕ ꯀꯥꯡꯕꯨꯗꯨꯗꯤ ꯑꯗꯨꯝ ꯂꯨꯄꯥ ꯂꯥꯈ 1ꯗꯤ ꯑꯗꯨꯝ ꯊꯥ ꯈꯨꯗꯤꯡꯒꯤ ꯑꯗꯨꯝ ꯐꯪꯉꯦ, ꯍꯧꯖꯤꯛꯁꯨ ꯑꯗꯨꯝ ꯐꯪꯉꯦ꯫ ꯔꯤꯒꯔꯠ ꯑꯣꯏꯅꯥꯝ, ꯇꯥꯃꯣꯒꯤ ꯈꯣꯟꯖꯦꯜꯁꯦ ꯌꯥꯝ ꯐꯖꯩ, ꯌꯥꯔꯒꯗꯤ ꯇꯥꯃꯣ ꯏꯁꯩ ꯑꯝꯇ ꯁꯛꯄꯤꯌꯣ ꯍꯥꯏ꯫ ꯏꯁꯩꯁꯦ ꯐꯣꯜ ꯑꯝꯇ ꯇꯥꯗ꯭ꯔꯤ, ꯑꯗꯣ ꯑꯝꯇꯪ ꯄ꯭ꯔꯦꯛꯇꯤꯁ ꯀꯟꯅ ꯇꯧꯖꯔꯤ ꯃꯁꯤ꯫ ꯁꯤ ꯑꯝꯇꯪ ꯐꯖꯅ ꯑꯃ, ꯐꯖꯅ ꯄ꯭ꯔꯤꯄꯦꯔꯦꯁꯟ ꯇꯧꯔꯒ ꯑꯝꯇꯪ ꯁꯛꯆꯔꯛꯀꯦ꯫ It's not working? No. Okay. MK ꯃꯉꯥꯡ, ꯋꯥꯔꯧꯕꯤ ꯅꯨꯀꯣ ꯇꯥꯃꯣ, ꯁꯦꯂꯔꯤ ꯍꯪꯕꯗꯣ ꯑꯩꯈꯣꯏꯒꯤꯁꯨ ꯂꯩꯕ ꯌꯥꯒꯗ꯭ꯔꯥ? ꯑꯁꯥ ꯇꯧꯒꯦ ꯇꯧꯅꯤ꯫ ꯊꯥꯖꯕꯒꯤ ꯋꯥꯡꯃꯗꯗꯤ ꯑꯣꯏꯔꯅꯤ꯫ ꯍꯟꯗꯛ ꯃꯄꯣꯛꯁꯤꯒꯤꯗꯤ ꯅꯨꯡꯉꯥꯏꯔꯝꯅꯤ ꯇꯥꯃꯣ ꯍꯣꯏꯗꯤ ꯍꯥꯏ꯫ ꯃꯁꯤ ꯀꯩꯅꯣꯅꯦ, ꯑꯩꯈꯣꯏꯒꯤ ꯅꯨꯡꯉꯥꯏꯕ ꯍꯥꯏꯁꯦ ꯀꯩꯅꯣꯅꯦ, ꯑꯁꯤꯗ ꯂꯩꯕꯒꯤ ꯅꯨꯡꯉꯥꯏꯇꯕꯁꯨ ꯃꯌꯥꯝ ꯂꯩꯀꯣ꯫ ꯑꯗꯣ ꯃꯁꯤ ꯑꯩꯅꯗꯤ ꯁꯤꯌꯔꯗꯤ ꯇꯧꯗꯤ ꯇꯧꯅꯤꯡꯗꯕꯅꯦ, ꯑꯗꯣ ꯅꯨꯡꯉꯥꯏꯇꯕ ꯃꯌꯥꯝ ꯂꯩ꯫ ꯁꯤꯒꯤꯁꯨ ꯑꯩꯈꯣꯏ ꯇꯝꯕ ꯉꯝꯗꯦꯀꯣ꯫ ꯑꯩꯈꯣꯏ ꯍꯧꯖꯤꯛ ꯂꯩꯔꯤꯁꯤ ꯏꯃꯥ ꯏꯄꯥ ꯑꯍꯟꯁꯤꯡꯁꯨ ꯐꯅꯌꯥꯝ ꯐꯅ ꯀꯨꯏꯔꯦ, ꯆꯍꯤ 2, 3ꯃꯨꯛ ꯁꯨꯖꯤꯜꯂꯛꯑꯦ ꯊꯦꯡꯅꯗ꯭ꯔꯤꯁꯦ꯫ ꯑꯗꯨꯅ ꯑꯌꯥꯝꯕꯅ ꯁꯤꯗ ꯂꯩꯔꯤꯁꯤꯡꯅ ꯊꯦꯡꯅꯔꯤꯕ ꯄ꯭ꯔꯣꯕ꯭ꯂꯦꯝꯁꯤ ꯀꯩꯅꯣ ꯍꯥꯏꯕꯗ, ꯐꯦꯃꯤꯂꯤꯒꯤ, ꯔꯤꯂꯦꯇꯤꯚꯁꯀꯤ ꯅꯠꯇ꯭ꯔꯒ ꯀ꯭ꯂꯣꯖ ꯑꯣꯏꯕ ꯀꯩꯅꯣꯁꯤꯡꯁꯤ ꯑꯁꯤ ꯑꯅꯥ ꯌꯥꯎꯔꯦ ꯍꯥꯏꯕꯗ, ꯑꯁꯤ ꯑꯅꯥ ꯌꯥꯎꯔꯦ ꯍꯥꯏꯅ ꯍꯥꯏꯕꯗ ꯑꯩ ꯑꯃ ꯑꯗꯨꯝ ꯐꯪꯉꯔꯣꯏꯗꯕꯅꯦ꯫ ꯑꯩꯈꯣꯏ, ꯑꯩ ꯑꯗꯨꯒꯤ ꯀꯩꯅꯣꯗ ꯌꯥꯎꯒꯦ ꯍꯥꯏꯕꯗ꯫ ꯑꯁꯤꯒꯨꯝꯕ ꯂꯩ꯫ ꯑꯗꯒꯤ ꯑꯉꯥꯡꯁꯤꯡꯁꯤ ꯍꯧꯖꯤꯛꯄꯨꯗꯤ ꯐꯔꯤꯀꯣ, ꯈꯪꯗꯦ, ꯈꯔ ꯆꯥꯎꯔꯀꯥꯟꯗ ꯃꯈꯣꯏꯒꯤ ꯑꯁꯤꯒꯤ ꯀꯜꯆꯔꯁꯨ ꯑꯗꯨꯝ ꯀꯩꯅꯣ ꯈꯔ ꯂꯩꯌꯦꯕ, ꯑꯩꯈꯣꯏꯅ ꯄꯥꯝꯗꯕ ꯀꯜꯆꯔ ꯃꯌꯥꯝ ꯑꯃꯁꯨ ꯂꯩꯌꯦꯕꯀꯣ꯫ ꯑꯗꯒꯤ ꯑꯉꯥꯡꯁꯤꯡꯁꯤ ꯀ꯭ꯂꯥꯁ 10ꯒ ꯄꯥꯁ ꯇꯧꯔꯛꯑꯗꯤ ꯃꯣꯏꯅ "ꯑꯩꯗꯤ ꯌꯨꯝ ꯂꯩꯔꯔꯣꯏ, ꯊꯣꯛꯈ꯭ꯔꯒꯦꯅ" ꯍꯥꯏꯕꯗ, ꯑꯩꯈꯣꯏ ꯑꯥꯗꯗꯤ ꯀꯩꯅꯣ ꯇꯧꯋꯤꯗꯅ, "ꯑꯦ, ꯅꯪ ꯀꯔꯤ ꯂꯝ ꯍꯦꯜꯂꯤꯕꯅꯣ?" ꯍꯥꯏꯅ ꯐꯨꯗꯅ ꯆꯩꯅ ꯋꯥꯔꯛꯇꯅ ꯌꯨꯝꯗ ꯑꯗꯨꯝ ꯊꯝꯃꯤꯗꯅ꯫ ꯑꯗꯣ ꯑꯗꯨꯒꯨꯝꯕ ꯌꯥꯗꯦ ꯃꯣꯏ ꯁꯤꯗ꯫ ꯁꯤꯗꯅ ꯑꯃꯨꯛ ꯑꯉꯥꯡꯅ ꯃꯣꯏꯅ ꯄꯥꯝꯗ꯭ꯔꯒꯗꯤ "ꯑꯩ ꯌꯨꯝꯗ ꯂꯩꯔꯔꯣꯏ, ꯑꯩ ꯊꯣꯛꯑꯒ ꯂꯩꯔꯔꯣꯏ" ꯍꯥꯏꯔꯤꯁꯤ ꯀꯩꯅꯣ ꯑꯣꯏꯕ ꯌꯥꯏ, ꯃꯥꯒꯤ ꯒꯔꯜꯐ꯭ꯔꯦꯟ ꯑꯃ ꯐꯪꯗꯅ ꯒꯔꯜꯐ꯭ꯔꯦꯟꯗꯨꯒ ꯂꯩꯃꯤꯟꯅꯈꯤꯕ ꯑꯣꯏꯕ ꯌꯥꯏ, ꯅꯠꯇ꯭ꯔꯒ ꯉꯥꯎꯁꯤꯟꯅꯗꯅ ꯑꯗꯨꯝ ꯃꯃꯥꯟꯅꯕꯁꯤꯡꯒ ꯂꯩꯃꯤꯟꯅꯈꯤꯕ ꯑꯣꯏꯕ ꯌꯥꯏ꯫ ꯑꯗꯨꯒꯨꯝꯕꯗ ꯑꯩꯈꯣꯏꯅ "ꯑꯦ, ꯃꯗꯨꯗꯤ ꯆꯥꯅꯤꯡꯉꯦꯅ" ꯑꯩꯈꯣꯏꯅ ꯐꯣꯔꯁꯐꯨꯜꯂꯤ ꯇꯧꯔꯒ ꯄꯨꯔꯛꯑꯒ ꯊꯝꯕꯒꯤ ꯀꯩꯅꯣꯗꯣ ꯌꯥꯗꯦ ꯁꯤꯗꯗꯤ꯫ ꯃꯣꯏꯅ ꯋꯥꯟꯁ ꯗꯤꯁꯥꯏꯠ ꯇꯧꯔꯒꯗꯤ꯫ ꯑꯗꯒꯤ ꯑꯇꯣꯞꯄ ꯀꯥꯡꯕꯨ ꯐꯖꯗꯕ ꯈꯔ ꯑꯗꯨꯝ ꯀꯩꯅꯣ ꯇꯧꯗꯕ ꯀꯥꯡꯕꯨ ꯑꯃꯁꯨ ꯂꯩꯀꯣ꯫ ꯁꯤꯗ ꯃꯆꯥꯁꯤꯡꯗꯒꯤ ꯀꯩꯅꯣ ꯇꯧꯕ, ꯑꯗꯨꯝ ꯍꯥꯏꯗꯤ ꯔꯦꯟ ꯅꯨꯡ ꯂꯧꯕ ꯀꯥꯏ ꯑꯗꯨꯝꯕ ꯈꯔ ꯑꯗꯨꯝ ꯀꯩꯅꯣ ꯈꯔ ꯂꯩ꯫ ꯑꯗꯨꯝ ꯑꯩꯈꯣꯏꯒ ꯀꯩꯅꯣ ꯇꯧꯗꯕ, ꯑꯩꯈꯣꯏꯅ ꯃꯅꯤꯄꯨꯔꯗ ꯏꯟꯗꯤꯌꯥ ꯇꯧꯅꯔꯤꯁꯤꯅ ꯏꯆꯥꯁꯤꯡꯒꯤꯅꯤ, ꯏꯁꯨꯁꯤꯡꯒꯤꯅꯦꯅ ꯄꯩꯁꯥꯁꯤꯡꯁꯤ ꯇꯥꯜꯂꯒ ꯐꯖꯅ ꯇꯨꯡꯁꯤꯜꯂꯒ ꯊꯝꯕꯤꯔꯝꯕꯅꯤꯗꯣ꯫ ꯑꯗꯣ ꯁꯤꯗꯁꯨ ꯂꯩ, ꯂꯩꯇꯕꯗꯤ ꯅꯠꯇꯦ꯫ ꯑꯗꯨ ꯈꯔ ꯑꯃꯗꯤ ꯑꯗꯨꯝ ꯅꯣꯏ ꯁꯦꯝꯕꯤꯔꯦ, ꯄꯣꯛꯄꯤꯔꯦ, ꯑꯗꯩꯗꯤ 10 ꯂꯣꯏꯔꯕ, 12 ꯂꯣꯏꯔꯒꯗꯤ ꯅꯣꯏ ꯅꯁꯥꯅ ꯊꯣꯛꯄ ꯇꯧꯖꯈ꯭ꯔꯣ ꯍꯥꯏꯕꯅ ꯏꯟꯊꯣꯛꯄꯒꯨꯝꯕ ꯑꯗꯨꯝꯕꯁꯨ ꯌꯥꯎꯗꯕ ꯅꯠꯇꯦ꯫ ꯑꯗꯨꯅ ꯑꯗꯒꯤ ꯑꯩꯈꯣꯏꯒꯤꯅ ꯐꯦꯃꯤꯂꯤ ꯂꯥꯏꯐꯁꯤ ꯅꯨꯄꯥ ꯑꯃ ꯅꯨꯄꯤ ꯑꯃ ꯂꯨꯍꯣꯡꯉꯒꯗꯤ ꯑꯗꯨ ꯌꯥꯔꯤꯃꯈꯩꯗꯤ ꯂꯥꯏꯐ ꯇꯥꯏꯝ ꯆꯠꯅꯅꯕ ꯍꯣꯠꯅꯩ꯫ ꯑꯗꯣ ꯁꯤꯗꯗꯤ ꯑꯦꯅꯤ ꯇꯥꯏꯝ "ꯑꯩ ꯉꯁꯤ ꯄꯥꯝꯗ꯭ꯔꯦ, ꯑꯩ ꯀꯩꯅꯣ ꯇꯧꯔꯒꯦ, ꯗꯥꯏꯚꯣꯔꯁ ꯇꯧꯔꯒꯦ" ꯍꯥꯏꯕꯗ ꯑꯗꯨꯝ ꯇꯧꯔꯒ ꯑꯗꯨꯝ ꯑꯗꯨꯒꯨꯝꯕ ꯈꯔ ꯑꯗꯨꯝ ꯂꯩ ꯍꯥꯏꯇꯥꯔꯦ꯫ ꯑꯗꯨ ꯅꯨꯡꯉꯥꯏꯕꯁꯨ ꯂꯩ, ꯅꯨꯡꯉꯥꯏꯇꯕꯁꯨ ꯂꯩ꯫ ꯑꯗꯨ ꯑꯦꯠ the and ꯑꯩꯈꯣꯏꯗꯤ ꯄ꯭ꯂꯥꯟꯗꯤ ꯇꯧꯔꯤ, will come bake, ꯑꯩꯈꯣꯏ ꯃꯅꯤꯄꯨꯔꯗ ꯂꯥꯛꯀꯅꯤ ꯍꯥꯏꯕꯒꯤ ꯑꯁꯥ ꯑꯗꯨꯝ ꯊꯝꯗꯨꯅ ꯂꯩ꯫ Maybe like 10, maybe 5, 10 years, ꯑꯗꯨ ꯃꯉꯥꯏ ꯑꯩꯅ ꯈꯟꯕꯗ ꯑꯩ ꯑꯗꯨꯝ ꯃꯅꯤꯄꯨꯔꯗ ꯂꯩꯅꯤꯡꯉꯤꯗ꯫ ꯑꯩꯈꯣꯏ ꯑꯗꯨꯝ ꯅꯍꯥ ꯑꯣꯏꯔꯤꯉꯩꯒꯤ ꯈꯔ ꯀꯩꯅꯣ ꯇꯧꯔꯒ ꯄꯩꯁꯥ ꯁꯦꯟ ꯅꯨꯡ ꯈꯔ ꯇꯥꯟꯁꯤꯜꯂꯒ, ꯑꯩꯈꯣꯏꯅ ꯄꯩꯁꯥ ꯄꯥꯏꯔ ꯅꯠꯇꯦ, ꯍꯧꯖꯤꯛ ꯑꯩꯈꯣꯏꯕꯨꯗꯤ ꯄꯥꯏꯗꯦ꯫ ꯄꯩꯁꯥ ꯄꯥꯏꯔꯦꯅ ꯈꯜꯂꯁꯤ, ꯄꯥꯏꯔꯒ ꯁꯤꯗ ꯑꯗꯨꯝ ꯂꯩꯔꯒꯗꯤ ꯀꯔꯤ ꯀꯥꯟꯅꯅꯤ? ꯑꯩꯈꯣꯏꯅ ꯀꯥꯟꯅꯔꯨꯔꯤꯕ, ꯐꯪꯉꯨꯔꯤꯕ ꯅꯣꯂꯦꯖ ꯑꯃꯗꯤ ꯐꯪꯉꯨꯔꯤꯕ ꯄꯩꯁꯥ ꯈꯔꯗꯨꯅ ꯏꯔꯝꯗꯝꯗ ꯍꯜꯂꯛꯑꯒ ꯃꯗꯨꯅ ꯃꯤꯑꯣꯏ ꯈꯔꯗ ꯊꯕꯛ ꯄꯤꯕ, ꯅꯣꯂꯦꯖ ꯁꯤꯌꯥꯔ ꯇꯧꯕ ꯉꯝꯃꯒꯗꯤ ꯃꯗꯨꯅ ꯍꯦꯟꯅ ꯂꯥꯏꯕꯛ ꯐꯕꯅꯦ ꯈꯜꯂꯤ꯫ ꯃꯗꯨꯅꯦ ꯑꯩꯅ ꯍꯧꯖꯤꯛ ꯈꯟꯖꯔꯤꯁꯤꯁꯨ꯫ ꯑꯩ ꯁꯤꯗ ꯄꯩꯁꯥ ꯃꯌꯥꯝ ꯄꯥꯏꯔꯦ, ꯃꯤꯂꯤꯌꯟ ꯗꯣꯂꯔ, ꯕꯤꯂꯤꯌꯟ ꯄꯥꯏꯔꯛꯑꯒꯁꯨ, ꯍꯧꯖꯤꯛꯄꯨꯗꯤ ꯄꯥꯏꯕ ꯅꯠꯇꯦ, ꯄꯥꯏꯗꯦ꯫ ꯑꯗꯣ ꯄꯥꯏꯔꯛꯑꯒꯗꯤ I'll be back. ꯃꯌꯥꯝ ꯁꯦꯕꯥ ꯇꯧꯔꯅꯤ꯫ ꯁꯅꯥꯊꯣꯏ, ꯅꯨꯡꯉꯥꯏꯅ ꯂꯩꯌꯨꯀꯣ, ꯑꯅꯥ ꯑꯌꯦꯛ ꯌꯥꯎꯗꯅ ꯍꯥꯏꯌꯦ꯫ ꯍꯣꯏ, ꯁꯅꯥꯊꯣꯏ, ꯅꯨꯡꯉꯥꯏꯅ ꯃꯌꯥꯝꯁꯨ ꯁꯦꯐ ꯑꯣꯏꯅ ꯂꯩꯕꯤꯌꯣ, ꯃꯄꯥꯟ ꯊꯣꯛꯄꯤꯔꯨꯅꯨ, ꯌꯥꯔꯤꯉꯩꯗꯤ ꯆꯦꯛꯁꯤꯟꯅ ꯑꯗꯨꯝ ꯌꯨꯝꯗꯒꯤ꯫ ꯑꯣꯀꯦ, ꯑꯗꯣ ꯑꯩꯈꯣꯏ ꯁꯤ ꯂꯣꯏꯁꯤꯟꯅꯕ ꯇꯧꯁꯤ, ꯃꯤꯅꯤꯠ 5, 5 ꯃꯤꯅꯤꯠꯁꯇ ꯑꯩꯈꯣꯏ ꯂꯣꯏꯁꯤꯟꯅꯕ ꯇꯧꯁꯤ꯫ NK ꯃꯉꯥꯡ, "Please stay safe, ꯀꯦꯅꯥꯗꯥꯒꯤ ꯐꯦꯃꯤꯂꯤ" ꯍꯥꯏꯌꯦ꯫ Thank you, thank you, ꯃꯉꯥꯡ, NK ꯃꯉꯥꯡꯁꯨ ꯁꯦꯐ ꯑꯣꯏꯅ ꯂꯩꯕꯤꯔꯣ꯫ ꯃꯥꯔꯇꯤꯟ ꯑꯣꯀ꯭ꯔꯥꯝ, "ꯁ꯭ꯀꯤꯜ ꯂꯩꯇꯕꯒꯤ ꯃꯤꯒꯤꯗꯤ ꯖꯣꯕ ꯑꯣꯞꯁꯟꯗꯤ ꯀꯩ ꯂꯩꯒꯦ?" ꯍꯥꯏ꯫ ꯁ꯭ꯀꯤꯜ ꯍꯥꯏꯕ ꯂꯩꯇꯦ, ꯅꯟ ꯁ꯭ꯀꯤꯜ ꯍꯥꯏꯕ ꯂꯩꯇꯦ꯫ ꯑꯦꯕ꯭ꯔꯤ ꯋꯥꯟ, ꯑꯁꯤꯗ ꯗꯔꯀꯥꯔ ꯑꯣꯏꯔꯤꯁꯦ, ꯃꯤ ꯗꯔꯀꯥꯔ ꯑꯣꯏꯔꯤꯁꯦ ꯀꯣ, ꯃꯤ ꯂꯩꯇꯦ꯫ ꯑꯗꯨꯅ ꯁ꯭ꯀꯤꯜ ꯂꯣꯏꯗꯕ ꯃꯤꯒꯤꯁꯨ ꯊꯕꯛ ꯃꯌꯥꯝ ꯂꯩ, ꯊꯕꯛ ꯃꯌꯥꯝ ꯑꯃ ꯂꯩ꯫ ꯑꯁꯤꯗꯗꯤ ꯁ꯭ꯀꯤꯜ ꯍꯥꯏꯕ ꯂꯩꯇꯦ, ꯅꯟ ꯁ꯭ꯀꯤꯜ ꯍꯥꯏꯕ ꯂꯩꯇꯦ, ꯑꯗꯨꯝ ꯊꯕꯛ ꯂꯣꯏ ꯂꯩ꯫ ꯃꯤꯕꯨ ꯂꯩꯔꯒꯗꯤ ꯊꯕꯛ ꯋꯥꯠꯇꯦ ꯍꯥꯏꯗꯨꯅꯤ ꯑꯩꯅ ꯍꯥꯏꯖꯅꯤꯡꯕꯗ꯫ ꯃꯤ ꯗꯔꯀꯥꯔ ꯑꯣꯏ ꯃꯣꯏꯗ, ꯃꯤ ꯂꯥꯛꯄꯤꯌꯨ ꯁꯤꯅꯤ ꯃꯣꯏ ꯍꯥꯏꯁꯦ꯫ ꯑꯦꯕ꯭ꯔꯤ ꯏꯌꯔ ꯃꯤ ꯑꯗꯨꯝ ꯃꯁꯤꯡꯁꯤ ꯌꯥꯝ ꯌꯥꯝ ꯂꯧꯁꯤꯜꯂꯤ꯫ ꯑꯗꯒꯤ ꯑꯗꯨꯝ ꯂꯦꯞꯇꯅ ꯂꯧꯁꯤꯟꯈꯤꯅꯤ ꯃꯣꯏꯒꯤꯗꯤ꯫ ꯃꯤ ꯌꯥꯝ ꯋꯥꯠꯂꯦ ꯍꯥꯏꯇꯥꯔꯦ꯫ ꯂꯝ ꯃꯤ ꯌꯥꯝ ꯆꯥꯎꯕ ꯑꯗꯨꯒ ꯃꯤ ꯋꯥꯠꯄ, ꯑꯗꯨꯅ ꯃꯤ ꯗꯔꯀꯥꯔ ꯑꯣꯏ꯫ ꯁ꯭ꯀꯤꯜ ꯍꯥꯏꯕ ꯂꯩꯇꯦ, ꯅꯟ ꯁ꯭ꯀꯤꯜ ꯍꯥꯏꯕ ꯂꯩꯇꯦ꯫ Everyone gets job here. Okay. ꯁꯣꯃꯦꯟ ꯂꯨꯋꯥꯡ, "ꯊꯦꯡꯂꯕꯁꯨ ꯊꯦꯡꯅ ꯑꯩꯁꯨ ꯂꯥꯛꯆꯔꯦ" ꯍꯥꯏ꯫ ꯁꯣꯃꯦꯟꯁꯦ꯫ ꯁꯣꯃꯦꯟ ꯂꯨꯋꯥꯡ, ꯊꯥꯒꯠꯆꯔꯤ꯫ ꯑꯗꯨꯝ ꯇꯣꯏꯅ ꯑꯩꯈꯣꯏꯒꯤ ꯚꯤꯗꯤꯑꯣ ꯌꯦꯡꯗꯨꯅ ꯀꯣꯃꯦꯟ ꯄꯤꯕꯤꯔꯛꯄ, ꯋꯥꯟ ꯑꯣꯐ the ꯑꯩꯈꯣꯏꯒꯤ ꯅꯨꯡꯁꯤꯔꯕ ꯏꯅꯥꯎ ꯍꯥꯏꯗꯣꯏꯔꯥ, ꯌꯥꯝ ꯏꯅꯥꯎ ꯍꯥꯏꯇꯥꯔꯦ꯫ ꯅꯤꯡꯊꯧꯖꯝ ꯀ꯭ꯂꯥꯟ, "ꯇꯥꯃꯣ, ꯐꯥꯔꯁ ꯇꯥꯏꯝ ꯀꯦꯅꯦꯗꯥ ꯆꯠꯄꯗꯣ ꯃꯑꯣꯡꯒꯤ ꯅꯦꯇꯤꯚ ꯑꯦꯛꯁꯦꯟꯗꯣ ꯑꯟꯗꯔꯁꯇꯦꯟ ꯇꯧꯕ ꯉꯝꯈꯤꯕ꯭ꯔꯣ? ꯃꯇꯝꯗꯨꯗ ꯇꯥꯃꯣ, ꯑꯩꯁꯦ ꯏꯪꯂꯤꯁ ꯅꯦꯇꯤꯚ ꯑꯦꯛꯁꯦꯟꯁꯦ ꯑꯟꯗꯔꯁꯇꯦꯟ ꯇꯧꯗꯕ ꯋꯥꯔꯗ ꯑꯗꯨꯝ ꯌꯥꯎꯋꯦ꯫ ꯁꯤꯕꯨ ꯀꯦꯅꯥꯗꯥꯗ ꯖꯣꯕ ꯇꯧꯕꯗ ꯌꯥꯔꯣꯏꯗ꯭ꯔꯥ?" ꯌꯥꯏꯗ, ꯀꯩꯒꯤ ꯌꯥꯔꯨꯅꯤ, ꯌꯥꯔꯣꯏꯗꯅꯤ꯫ ꯑꯗꯣ ꯑꯍꯥꯟꯕ ꯂꯥꯛꯄꯗ ꯑꯩꯈꯣꯏꯁꯦ ꯀꯃꯥꯏꯅ ꯇꯧꯒꯦꯒ, ꯑꯩ ꯂꯥꯛꯈꯤꯕꯗꯣ, ꯑꯩꯈꯣꯏꯁꯦ ꯂꯥꯛꯇ꯭ꯔꯤꯉꯩꯗ ꯑꯩꯈꯣꯏꯒꯤ ꯂꯥꯛꯀꯗꯧꯔꯤꯕ, ꯑꯩꯅ ꯊꯕꯛ ꯁꯨꯒꯗꯧꯔꯤꯕ ꯀ꯭ꯂꯥꯏꯟꯗꯨꯒ ꯃꯦꯕꯤ ꯑꯦꯔꯥꯎꯟ ꯊꯥ 4-5ꯗꯤ ꯑꯩꯈꯣꯏ ꯏꯟꯗꯤꯌꯥꯗꯒꯤ ꯊꯕꯛ ꯁꯨꯃꯤꯟꯅꯔꯝꯕ ꯀꯥꯡꯕꯨꯅꯦ ꯍꯥꯏꯇꯥꯔꯦ꯫ ꯑꯗꯨꯅ, like, I was in IBM, IBMꯗ ꯂꯩꯔꯝꯕ ꯃꯇꯝꯗ, ꯃꯇꯝꯗꯨꯗ ꯕꯦꯡꯛ ꯑꯃꯒꯤ ꯀꯩꯅꯣꯅꯤ, ꯄ꯭ꯔꯣꯖꯦꯛꯅꯦ ꯑꯩꯅ ꯃꯇꯝꯗꯨꯗ ꯀꯩꯅꯣ ꯇꯧꯕꯗꯣ꯫ ꯑꯗꯣ ꯑꯩ ꯂꯥꯛꯇ꯭ꯔꯤꯉꯩꯗ ꯊꯥ 3-4 ꯃꯣꯏꯒ ꯋꯥꯔꯤ ꯁꯥꯟꯅꯩ꯫ ꯑꯗꯒꯤ ꯅꯣꯠ ꯑꯣꯟꯂꯤ ꯀꯩꯅꯣ, ꯀꯦꯅꯥꯗꯥꯗ ꯅꯨꯡꯉꯥꯏꯕ ꯑꯃꯅ, ꯑꯇꯩꯒ ꯈꯔ ꯈꯦꯠꯅꯕ ꯑꯃꯅ ꯀꯩꯅꯣ ꯍꯥꯏꯒ, ꯁꯤꯒꯤ ꯀꯟꯇ꯭ꯔꯤꯁꯤꯒꯤ ꯃꯤꯁꯦ ꯌꯥꯝ ꯂꯤꯛꯄ ꯍꯥꯏꯇꯥꯔꯦ, ꯌꯥꯝ ꯃꯁꯤꯡ ꯌꯥꯝ ꯋꯥꯠꯂꯤ꯫ ꯑꯗꯨꯅ ꯑꯌꯥꯝꯕꯅ ꯏꯟꯗꯤꯌꯟ, ꯑꯦꯁꯤꯌꯥꯟ, ꯔꯁꯤꯌꯥ, ꯑꯗꯒꯤ ꯏꯇꯂꯤ, ꯃꯈꯜ ꯃꯈꯜꯒꯤ ꯀꯟꯇ꯭ꯔꯤ, ꯄꯥꯀꯤꯁꯇꯥꯟ, ꯕꯪꯒ꯭ꯂꯥꯗꯦꯁ ꯍꯥꯏꯕꯅꯆꯤꯡꯕ ꯀꯟꯇ꯭ꯔꯤꯁꯤꯡꯁꯤꯒꯤ ꯃꯤ ꯃꯌꯥꯝ ꯑꯃ ꯌꯥꯎꯔꯤꯀꯣ꯫ ꯑꯗꯨꯝ ꯑꯗꯨ ꯂꯦꯡꯒ꯭ꯋꯦꯖꯀꯤꯗꯤ ꯄ꯭ꯔꯣꯕ꯭ꯂꯦꯝ ꯂꯩꯇꯦ꯫ Once you clear IELTS, that's it. ꯑꯗꯨꯒꯤ ꯃꯈꯥ ꯇꯥꯕꯗꯨꯗꯤ ꯏꯪꯂꯤꯁ ꯈꯪꯒꯦꯔꯥ ꯈꯪꯉꯣꯏꯔꯥ ꯑꯗꯨꯝ ꯊꯕꯛ ꯇꯧꯕ ꯌꯥꯔꯅꯤ꯫ ꯑꯗꯨꯝ ꯈꯪꯕꯕꯨꯗꯤ ꯗꯔꯀꯥꯔ ꯑꯣꯏ, ꯑꯗꯨꯝ ꯍꯥꯏꯕꯒꯤ ꯋꯥꯔꯤꯅꯤ ꯑꯩꯅ ꯍꯥꯏꯖꯔꯤꯁꯤ꯫ IELTSꯇꯨ ꯈꯛꯇꯪ ꯄꯥꯁ ꯇꯧꯕꯤꯔꯗꯤ ꯑꯗꯨꯝ ꯃꯈꯥ ꯇꯥꯕꯗꯨꯗꯤ ꯂꯥꯏꯔꯦ ꯍꯥꯏꯕꯅꯤ꯫ ꯁꯣꯃꯦꯟ ꯂꯨꯋꯥꯡ, ꯇꯥꯃꯣ, ꯑꯣꯀꯦ꯫ ꯇꯥꯃꯣꯁꯦ ꯉꯁꯤꯗꯤ ꯍꯦꯔꯣꯀ ꯃꯥꯜꯂꯝꯃꯦ ꯍꯥꯏ꯫ ꯇꯥꯃꯣꯁꯦ ꯀꯔꯤꯗꯅꯣ ꯃꯥꯜꯂꯤꯁꯦ? ꯃꯥꯏ ꯍꯤꯌꯔ ꯀꯠꯁꯦ ꯑꯩꯅ ꯀꯛꯏ꯫ ꯑꯩꯗꯤ ꯌꯨꯝꯗ ꯁꯤ ꯁꯝꯁꯦ ꯌꯨꯝꯗ ꯀꯛꯄ ꯆꯍꯤ ꯑꯃ ꯃꯈꯥꯏꯁꯦ ꯌꯨꯝꯗ ꯀꯛꯍꯜꯂꯛꯏꯁꯦ꯫ ꯑꯩꯈꯣꯏꯒꯤ ꯗꯤꯌꯔ ꯋꯥꯏꯐꯤꯅ ꯆꯍꯤ ꯑꯃ ꯃꯈꯥꯏꯁꯦ ꯃꯥꯅ ꯑꯗꯨꯝ ꯀꯛꯄꯤꯕꯅꯦ ꯌꯨꯝꯗ ꯑꯗꯨꯝ꯫ ꯁꯝꯁꯤ ꯁꯥꯡꯃꯜꯂꯦꯅ ꯁꯝ ꯀꯛꯀꯅꯤ ꯈꯪꯗ꯭ꯔꯦ, ꯊꯕꯛꯁꯦ ꯈꯔ ꯆꯤꯜꯂꯨꯔꯕ ꯍꯟꯗꯛꯀꯤ꯫ ꯑꯗꯒꯤ ꯁꯝꯁꯦ ꯀꯨꯏꯔꯦ ꯑꯩꯁꯨ ꯑꯍꯥꯟꯕꯁꯨ ꯑꯩ ꯍꯥꯏꯔꯝꯗꯦ, ꯑꯦꯗꯤꯒꯤꯗꯤ ꯑꯗꯨꯝ ꯀꯛꯄ꯫ ꯑꯗꯒꯤ ꯀꯣꯚꯤꯗꯁꯤ ꯂꯥꯛꯈꯤꯕꯗꯩꯗꯤ ꯑꯗ ꯑꯩꯁꯨ ꯌꯥꯎꯁꯤꯟꯈ꯭ꯔꯦ꯫ ꯍꯧꯖꯤꯛꯅ ꯑꯃꯨꯛ ꯔꯤꯌꯥꯟꯁꯨ ꯑꯃꯨꯛ ꯌꯥꯎꯁꯤꯜꯂꯛꯑꯦ, ꯁꯝ ꯀꯛꯄꯒꯤ ꯊꯕꯛ ꯑꯃꯁꯨ ꯇꯧꯔꯦ ꯑꯩꯁꯦ꯫ ꯁꯣꯃꯦꯟ ꯂꯨꯋꯥꯡ, ꯇꯥꯃꯣ ꯀꯪꯂꯩꯄꯥꯛꯇꯤ ꯀꯥꯎꯕꯤꯒꯅꯨꯀꯣ ꯍꯥꯏ꯫ ꯑꯗꯨꯅꯤ ꯁꯣꯃꯦꯟ, ꯑꯩꯈꯣꯏ ꯀꯥꯎꯗꯦ꯫ ꯂꯥꯏꯕꯛ ꯊꯤꯕ ꯈꯨꯗꯣꯡ ꯊꯤꯕ ꯅꯨꯃꯤꯠ ꯑꯃꯗ ꯑꯗꯨꯝ ꯄꯣꯠ ꯌꯣꯝꯕ ꯂꯥꯛꯇꯣꯏꯅꯤꯗ꯫ ꯕꯨꯃꯤꯠꯇ ꯅꯣꯡꯉꯣꯝꯕꯝ, ꯑꯦꯗꯤ ꯔꯤꯌꯥꯟ ꯗꯥꯟꯁ ꯍꯩꯕ꯭ꯔꯣ? ꯑꯃꯨꯛꯇ ꯇꯧ ꯍꯥꯏ꯫ ꯃꯣꯏ ꯉꯁꯤꯗꯤ ꯋꯥꯔꯦ, ꯃꯇꯨꯡꯗ ꯅꯣꯡꯃ ꯈꯨꯗꯣꯡꯆꯥꯕ ꯅꯣꯡꯃ ꯇꯧꯍꯜꯂꯛꯑꯒꯦ꯫ ꯇꯧꯍꯜꯂꯛꯑꯒꯦ꯫ ꯉꯁꯤꯗꯤ ꯃꯣꯏ ꯗꯥꯟꯁ ꯇꯧꯔꯤꯅꯤ ꯃꯕꯥꯅꯤ ꯑꯗꯨꯝ꯫ ꯅꯤꯡꯊꯧꯖꯝ ꯀ꯭ꯂꯥꯟ, ꯀꯦꯅꯥꯗꯥ ꯃꯆꯥꯅ ꯑꯩꯈꯣꯏꯒꯤ ꯁꯛꯁꯦ ꯀꯩ ꯀꯟꯇ꯭ꯔꯤ ꯃꯥꯜꯂꯦꯅ ꯍꯥꯏꯅꯒꯦ? ꯍꯥꯏꯕꯗꯤ ꯊꯥꯏꯂꯦꯟ, ꯖꯄꯥꯟ ꯑꯗꯨꯝꯕꯗ ꯃꯥꯜꯂꯦ ꯀꯥꯏꯅ ꯍꯥꯏꯅꯕ꯭ꯔꯣ? ꯏꯟꯗꯤꯌꯟ ꯏꯟꯗꯤꯌꯟꯅꯦ ꯍꯥꯏꯕꯗ ꯊꯥꯖꯗꯕ꯭ꯔꯥ ꯃꯣꯏꯅ ꯍꯥꯏ꯫ ꯑꯗꯨꯒꯨꯝꯕ ꯋꯥꯔꯤꯁꯤ ꯀꯌꯥꯝ ꯀꯟꯅ ꯁꯥꯟꯅꯗꯦꯗ ꯑꯩꯈꯣꯏ, ꯃꯣꯏꯁꯨ ꯍꯪꯗꯦꯗ, ꯌꯥꯝ ꯀꯟꯅ ꯏꯟꯇꯔꯦꯁ ꯑꯣꯏꯗꯦ ꯑꯗꯨꯒꯨꯝꯕ ꯄꯔꯁꯅꯦꯜꯒꯤ ꯑꯣꯏꯕ ꯑꯩꯈꯣꯏꯒꯤ ꯑꯥꯒꯤ ꯌꯥꯝꯅ ꯋꯥ ꯃꯆꯥ ꯃꯆꯥ ꯉꯥꯡꯅꯕ, ꯑꯗꯒꯤ ꯍꯪꯕꯤ ꯈꯣꯠꯄꯤ ꯑꯗꯨꯒꯨꯝꯕꯗ ꯌꯥꯝ ꯆꯪꯅꯗꯦꯗ ꯑꯗꯨꯝ꯫ ꯌꯥꯝ ꯀꯟꯅ ꯀꯗꯥꯏꯗꯩꯅꯣ ꯍꯥꯏꯔꯒ, "Where you originated?" ꯍꯥꯏꯔꯒ, "Just I'm from India, that's it" ꯀꯣ꯫ ꯑꯗꯨ ꯃꯔꯛꯇ ꯍꯥꯏꯐꯦꯠ ꯐꯥꯒꯤ ꯑꯣꯏꯅꯀꯣ, ꯅꯠꯁ ꯀꯩꯅꯣ ꯅꯠꯇꯕ, ꯁꯤꯔꯤꯌꯁ ꯅꯠꯇꯕ, ꯐꯥꯒꯤ ꯑꯣꯏꯅ, "ꯏꯟꯗꯤꯌꯟ ꯃꯥꯟꯗꯕ ꯌꯥꯎ, ꯃꯥꯟꯗꯦꯅꯦ, ꯈꯤꯇꯪ ꯆꯥꯏꯅꯥꯔꯣꯝꯗ ꯈꯤꯇꯪ ꯃꯥꯜꯂꯤꯅꯦ", ꯑꯩꯈꯣꯏꯗꯤ ꯀꯩꯅꯣꯁꯤ ꯃꯥꯟꯕꯅꯦ, ꯁꯛꯁꯤ ꯈꯔ ꯀꯩꯅꯣꯒꯤ ꯃꯥꯟꯕꯅꯤꯅ꯫ ꯆꯥꯏꯅꯥ ꯃꯥꯜꯂꯤ, ꯑꯗꯒꯤ ꯐꯤꯂꯤꯄꯤꯅꯣ ꯃꯥꯜꯂꯦ ꯃꯥꯜꯂꯤ, ꯑꯗꯨꯃꯥꯏꯅ ꯍꯥꯏꯕ ꯌꯥꯎꯋꯤ ꯂꯥꯏꯠꯂꯤ ꯀꯣ꯫ ꯑꯗꯨꯒ ꯌꯥꯝ ꯀꯟꯅ ꯁꯤꯔꯤꯌꯁ ꯑꯣꯏꯅ ꯍꯪꯕ ꯀꯣꯏꯁꯟ ꯅꯠꯇꯦ ꯑꯗꯨꯒꯨꯝꯕ꯫ ꯁꯤꯗꯗꯤ ꯉꯥꯡꯅꯗꯦꯗ꯫ ꯉꯥꯡꯅꯗꯦ ꯑꯗꯨꯒꯨꯝꯕ꯫ ꯑꯗꯨꯒꯨꯝꯕ ꯋꯥ ꯉꯥꯡꯅꯗꯦ꯫ ꯌꯥꯝꯅ ꯄꯔꯁꯅꯦꯜ ꯑꯣꯏꯕ ꯀꯣꯏꯁꯟ ꯍꯪꯅꯗꯦ, ꯑꯗꯒꯤ ꯀꯩꯅꯣ ꯇꯧꯅꯗꯦ꯫ ꯑꯣꯀꯦ, ꯁꯣꯃꯦꯟ ꯂꯨꯋꯥꯡ, ꯑꯗꯨꯗꯤ ꯏꯇꯩꯃꯁꯦ ꯁꯝ ꯀꯛꯄ ꯁꯥꯊꯤꯅ ꯍꯩꯅ ꯍꯩꯅ꯫ ꯍꯣꯏ, ꯑꯍꯥꯟꯕꯗꯗꯤ ꯈꯔ ꯁꯣꯏꯔꯝꯃꯦꯀꯣ, ꯑꯗꯣ ꯑꯁ ꯍꯧꯖꯤꯛꯇꯤ ꯄꯨꯔꯥ ꯑꯦꯛꯁꯄꯥꯔꯠ ꯑꯣꯏꯌꯦ꯫ ꯑꯍꯥꯟꯕꯗꯗꯤ ꯀꯛꯄꯒꯁꯦ ꯀꯌꯥꯝ ꯀꯨꯏꯅ, ꯄꯨꯡ 1 ꯑꯗꯨꯝ ꯑꯗꯥꯏꯃꯨꯛꯇ ꯆꯪꯉꯝꯕꯅꯦ, ꯑꯗꯣ ꯍꯧꯖꯤꯛꯇꯤ ꯍꯩꯒꯠꯂꯛꯄꯒꯤ ꯀꯨꯏꯗ꯭ꯔꯦ ꯃꯇꯝꯒꯁꯤꯁꯨ꯫ ꯑꯗꯨꯅꯦ, "Practice makes man perfect" ꯍꯥꯏꯗꯣ ꯑꯗꯨꯅꯦ꯫ ꯃꯥꯁꯨ ꯆꯍꯤ 1.5 ꯇ꯭ꯔꯥꯏ ꯇꯧꯔꯛꯄꯗꯒꯤꯗꯤ ꯍꯩꯔꯦ ꯍꯧꯖꯤꯛꯇꯤ꯫ ꯍꯩꯔꯦ, ꯑꯃꯗꯤ ꯁ꯭ꯄꯤꯗꯁꯨ ꯈꯔ ꯊꯨꯔꯦ ꯍꯥꯏꯇꯥꯔꯦ꯫ ꯑꯗꯨ ꯀꯩꯅꯣꯅꯤ, ꯀꯛꯄꯗꯤ ꯇ꯭ꯔꯤꯃꯔꯅꯅꯤ, ꯇ꯭ꯔꯤꯃꯔꯅ ꯏꯟꯕꯅꯤ꯫ ꯁꯤꯖꯔꯁꯨ ꯈꯔ ꯌꯥꯎꯋꯦꯗ꯫ ꯅꯤꯡꯊꯧꯖꯝ ꯀ꯭ꯂꯥꯟ, ꯏꯟꯁꯨꯔꯦꯟꯁ ꯌꯥꯎꯔꯗꯤ ꯑꯦꯛꯁꯄꯦꯟꯁꯤꯞ ꯃꯦꯗꯤꯁꯤꯟ ꯍꯤꯗꯥꯛꯁꯨ ꯑꯗꯨꯝ ꯐ꯭ꯔꯤ ꯑꯣꯏꯕ꯭ꯔꯥ? ꯑꯗꯨꯒ ꯏꯟꯁꯨꯔꯦꯟꯁꯇꯤ ꯇꯥꯡꯕ꯭ꯔꯣ ꯍꯥꯏ꯫ ꯏꯟꯁꯨꯔꯦꯟꯁ ꯀꯩꯅꯣꯁꯦ, ꯄ꯭ꯔꯥꯏꯚꯦꯠ ꯏꯟꯁꯨꯔꯦꯟꯁꯁꯤ ꯑꯇꯥꯡꯕꯁꯨ ꯂꯩ, ꯑꯇꯥꯡꯕꯁꯨ ꯂꯩ ꯑꯃꯗꯤ ꯈꯔ ꯍꯣꯡꯕꯁꯨ ꯂꯩꯀꯣ꯫ ꯑꯗꯣ ꯑꯌꯥꯝꯕꯅ ꯃꯈꯜ ꯑꯅꯤ ꯑꯍꯨꯝ ꯊꯣꯛꯅ ꯈꯥꯏꯗꯣꯛꯏ꯫ ꯑꯩꯈꯣꯏꯒꯤ ꯄ꯭ꯔꯤꯁꯀ꯭ꯔꯤꯞꯁꯟ ꯃꯦꯗꯤꯁꯤꯟꯁꯤ 50% ꯀꯣꯚꯔ ꯇꯧꯕ, 75% ꯀꯣꯚꯔ ꯇꯧꯕ, 80% ꯀꯣꯚꯔ ꯇꯧꯕ ꯑꯃꯗꯤ 100% ꯀꯣꯚꯔ ꯇꯧꯕ ꯍꯥꯏꯅ ꯃꯣꯏꯒꯤ ꯂꯦꯚꯦꯜ ꯈꯔ ꯂꯩꯔꯤꯀꯣ꯫ ꯑꯗꯣ everything is based on negotiation. ꯅꯦꯒꯣꯁꯤꯌꯦꯁꯟꯁꯤꯃ ꯗꯔꯀꯥꯔ ꯑꯣꯏ꯫ ꯃꯁꯤꯗ ꯑꯩꯈꯣꯏ ꯑꯃꯗ ꯑꯃꯗ ꯁꯠ ꯂꯥꯎꯅ ꯑꯣꯀꯦ ꯍꯥꯏꯅ ꯍꯥꯏꯔ ꯊꯥꯖꯔꯒ ꯂꯩꯔꯨꯕ ꯌꯥꯗꯦ꯫ ꯃꯁꯤꯗ ꯇꯧꯔꯤꯁꯤꯗꯤ ꯂꯣꯠꯁ ꯑꯣꯐ ꯒꯦꯝ ꯑꯃ ꯁꯥꯟꯅꯕ ꯑꯃ ꯗꯔꯀꯥꯔ ꯑꯣꯏ꯫ ꯃꯤ ꯈꯨꯗꯤꯡꯃꯛ, ꯃꯤ ꯈꯔꯗ ꯗꯤꯐ꯭ꯔꯦꯟ ꯗꯤꯐ꯭ꯔꯦꯟ ꯀꯝꯄꯅꯤꯁꯤꯡꯗ ꯋꯥꯔꯤ ꯇꯧꯔꯒ ꯁꯥꯟꯅꯕ꯫ ꯑꯗꯣ ꯑꯩꯈꯣꯏꯅ ꯂꯧꯖꯔꯤꯁꯤꯗꯤ ꯀꯩꯅꯣꯅꯦ, ꯑꯩꯅ ꯇꯧꯖꯔꯤꯕ ꯑꯣꯔꯒꯅꯥꯏꯖꯦꯁꯟꯁꯤꯅ ꯄꯤꯕ ꯀꯩꯅꯣꯅꯤ꯫ ꯑꯗꯨꯅ that is the best ꯀꯩꯅꯣꯅꯤꯀꯣ꯫ ꯑꯗꯨ ꯃꯃꯜꯗꯤ ꯑꯗꯨꯝ ꯈ꯭ꯋꯥꯏꯗꯒꯤ ꯐꯔꯦ꯫ ꯑꯗꯨꯒ ꯑꯗꯨꯒ ꯄꯔꯁꯅꯦꯜꯂꯤ ꯑꯣꯏꯅ ꯂꯧꯒꯦ ꯍꯥꯏꯔꯒꯗꯤ, you have to explore, like, at least company ꯃꯉꯥ, ꯇꯔꯨꯛ, ꯇꯔꯦꯠ, 10 ꯑꯃꯗꯤ ꯑꯩꯈꯣꯏꯅ ꯑꯦꯛꯁꯄ꯭ꯂꯣꯔ ꯇꯧꯔꯒ ꯈ꯭ꯋꯥꯏꯗꯒꯤ ꯆꯤꯄꯦꯁ ꯑꯣꯏꯕ ꯑꯗꯨꯃ ꯍꯥꯟꯅ ꯈꯪꯗꯣꯛꯑ ꯇꯧꯒꯗꯕꯅꯤ꯫ ꯑꯗꯣ ꯕ꯭ꯂꯥꯏꯟꯂꯤ ꯑꯩꯈꯣꯏ ꯊꯥꯖꯕꯗꯨꯗꯤ ꯈꯔ ꯀꯩꯅꯣ ꯇꯧꯗꯦ꯫ ꯍꯥꯏꯗꯤ ꯃꯁꯤꯗꯁꯨ ꯈꯔꯗꯤ ꯂꯩꯌꯦꯕ ꯑꯗꯨꯝ, ꯏꯆꯝ ꯆꯝꯖꯕ, ꯌꯥꯝꯅ ꯔꯤꯁꯔꯆ ꯇꯧꯗ꯭ꯔꯒꯗꯤ ꯑꯗꯨꯝ ꯑꯔꯦꯝꯕꯗ ꯑꯗꯨꯝ ꯈꯔ ꯑꯗꯨꯝ ꯄꯩꯁꯥ ꯍꯦꯟꯅ ꯊꯤꯕ ꯑꯦꯔꯤꯌꯥꯁꯨ ꯂꯩꯇꯕꯗꯤ ꯅꯠꯇꯦ, ꯑꯗꯨꯝ ꯂꯩ꯫ ꯑꯗꯨꯝ ꯈꯔ ꯀꯩꯅꯣ ꯇꯧꯕ ꯍꯥꯏꯇꯥꯔꯦ, ꯈꯔ ꯔꯤꯁꯔꯆ ꯇꯧꯕ, ꯈꯔ ꯅꯦꯒꯣꯁꯤꯌꯦꯁꯟ, ꯑꯗꯩ ꯈꯔ ꯉꯥꯡꯅꯕ, ꯋꯥꯔꯤ ꯁꯥꯟꯅꯕ, ꯍꯪꯕꯁꯤꯃꯗꯤ ꯂꯦꯞꯄꯗꯤ ꯌꯥꯗ꯭ꯔꯦ ꯍꯥꯏꯇꯥꯔꯦ꯫ ꯑꯣꯀꯦ, ꯑꯩꯈꯣꯏꯁꯦ ꯄꯨꯡ 1ꯃꯨꯛ ꯐꯥꯖꯤꯜꯂꯛꯑꯦ, ꯑꯩꯈꯣꯏ ꯂꯣꯏꯁꯤꯜꯂꯁꯤ꯫ ꯃꯤꯅꯤꯠ 5ꯗ ꯂꯣꯏꯁꯤꯜꯂꯁꯦ꯫ ꯑꯗꯨꯒ ꯀꯩꯅꯣ ꯑꯅꯤꯈꯛ ꯂꯩꯔꯤꯌꯦ, ꯁꯤꯗ ꯍꯥꯏꯔꯝꯃꯒ꯫ ꯅꯤꯔꯃꯂꯥ ꯂꯥꯏꯃꯌꯨꯝ ꯀꯣ, "ꯑꯩꯗꯤ ꯈꯪꯍꯧꯗ꯭ꯔꯦ, ꯄꯥꯎ ꯌꯦꯡꯂꯤꯉꯩꯗ ꯂꯥꯏꯚ ꯊꯥꯔꯝꯃꯦ, ꯆꯥꯛ ꯆꯥꯔꯅꯣ, ꯅꯣꯏꯒꯤ ꯚꯤꯗꯤꯑꯣ ꯑꯗꯨꯝ ꯌꯦꯡꯉꯦ, ꯌꯥꯝꯅ ꯅꯨꯡꯁꯤꯌꯦ" ꯍꯥꯏ꯫ ꯊꯥꯒꯠꯆꯔꯤ, ꯊꯥꯒꯠꯆꯔꯤ꯫ Thank you, ꯑꯗꯨꯝ ꯑꯩꯈꯣꯏ ꯑꯗꯨꯝ ꯅꯣꯂꯦꯖ ꯁꯤꯌꯥꯔ ꯑꯗꯨꯝ ꯇꯧꯅꯁꯤꯗ ꯑꯗꯨꯝ꯫ ꯑꯗꯨꯒ ꯃꯣꯃꯣꯆꯥ ꯃꯥꯏꯕꯝ, "ꯆꯥꯛ ꯆꯥꯔꯕꯣ?" ꯍꯥꯏꯌꯦ꯫ ꯃꯣꯃꯣꯆꯥ, ꯆꯥꯛ ꯆꯥꯗ꯭ꯔꯤ ꯑꯩꯈꯣꯏ꯫ ꯃꯣꯔꯅꯤꯡ ꯍꯧꯖꯤꯛ ꯄꯨꯡ 11:30 ꯇꯥꯔꯦ꯫ 12 ꯑꯗꯨꯋꯥꯏꯗꯗꯤ ꯆꯥꯔꯅꯤ ꯆꯥꯛꯁꯦ꯫ ꯍꯣꯏ, ꯁꯦ, ꯃꯇꯥꯡ ꯑꯁ꯭ꯋꯥꯏꯗ ꯉꯁꯤꯒꯤꯁꯦ ꯑꯗꯨꯝ ꯂꯣꯏꯁꯤꯟꯅꯕ ꯇꯧꯔꯒꯦ꯫ ꯑꯗꯣ ꯃꯌꯥꯝꯁꯦ ꯉꯁꯤꯒꯤ ꯂꯥꯏꯚꯁꯤꯗꯤ ꯑꯩ ꯀꯣꯚꯤꯗꯁꯤꯒꯤ ꯃꯔꯨ ꯑꯣꯏꯅ ꯇꯧꯖꯔꯛꯄꯅꯦ꯫ ꯑꯗꯨꯅ ꯃꯌꯥꯝ ꯆꯦꯛꯁꯤꯟꯕꯤꯌꯣ꯫ ꯀꯔꯐ꯭ꯌꯨ ꯇꯧꯔꯤꯁꯤ ꯌꯥꯔꯤꯉꯩꯗꯤ ꯃꯄꯥꯟ ꯊꯣꯛꯄꯤꯔꯅꯨ꯫ ꯀꯔꯐ꯭ꯌꯨ ꯍꯥꯡꯗꯣꯛꯑꯒꯁꯨ ꯇꯉꯥꯏ ꯐꯗꯕ ꯑꯦꯁꯦꯟꯁꯤꯌꯦꯜ ꯈꯛꯇꯪ ꯑꯣꯏꯕ ꯈꯛꯇꯪ ꯃꯄꯥꯟ ꯊꯣꯛꯄꯤꯌꯣ꯫ ꯍꯧꯖꯤꯛꯁꯦ ꯌꯥꯝ ꯊꯥꯔꯠ ꯋꯦꯕ ꯂꯥꯛꯇ꯭ꯔꯤꯀꯣ, ꯑꯩ ꯍꯥꯏꯖꯈꯤꯗꯣ꯫ ꯊꯥꯔꯠ ꯋꯦꯕꯁꯦ ꯌꯥꯝ ꯁꯥꯊꯤꯕ, ꯅꯍꯥꯗ ꯌꯥꯝ ꯁꯣꯛꯄ, ꯑꯉꯥꯡꯁꯨ ꯅꯍꯥꯁꯨ ꯁꯣꯛꯄ꯫ ꯑꯗꯨꯒ ꯑꯗꯨꯅꯦ ꯌꯥꯝ ꯁꯥꯊꯤ ꯊꯥꯔꯠ ꯋꯦꯕ꯫ ꯑꯗꯨꯅ ꯌꯥꯔꯤꯉꯩ ꯚꯦꯛꯁꯤꯅꯦꯁꯟ ꯇꯧꯊꯣꯛꯄꯤꯕ꯫ ꯑꯗꯨꯅꯦ ꯑꯩꯈꯣꯏꯗꯤ ꯚꯦꯛꯁꯤꯅꯦꯁꯟꯁꯤ ꯑꯩꯈꯣꯏ ꯐꯨꯜꯂꯤ ꯚꯦꯛꯁꯤꯅꯦꯇꯦꯠ ꯑꯣꯏꯔꯦ ꯍꯧꯖꯤꯛ꯫ ꯑꯗꯨ ꯇ꯭ꯔꯥꯚꯦꯜ ꯇꯧꯕꯁꯨ ꯍꯧꯖꯤꯛ ꯑꯩꯈꯣꯏ ꯄ꯭ꯔꯣꯕ꯭ꯂꯦꯝꯗꯤ ꯑꯣꯏꯗ꯭ꯔꯦ꯫ ꯑꯗꯨꯕꯨ ꯍꯧꯖꯤꯛꯁꯤ ꯇ꯭ꯔꯥꯚꯦꯜ ꯇꯧꯕꯁꯤ ꯀꯤꯔꯦ꯫ ꯑꯉꯥꯡꯁꯤꯡꯁꯤ ꯃꯣꯏꯗꯤ ꯚꯦꯛꯁꯤꯟ ꯀꯥꯞꯇ꯭ꯔꯤꯕꯅꯤꯅ ꯃꯣꯏꯒꯤ ꯈꯜꯂꯒ ꯇ꯭ꯔꯥꯚꯦꯜ ꯇꯧꯕꯁꯤ ꯍꯧꯖꯤꯛ ꯍꯧꯖꯤꯛꯇꯤ ꯇꯧꯈꯤꯔꯣꯏ꯫ ꯑꯗꯨꯅ ꯃꯌꯥꯝꯁꯨ ꯚꯦꯛꯁꯤꯟ ꯑꯃ ꯀꯥꯞꯊꯣꯛꯄꯤꯔꯣ, ꯃꯄꯥꯟ ꯌꯥꯔꯤꯉꯩ ꯊꯣꯛꯄꯤꯔꯅꯨ꯫ ꯑꯗꯨꯝ ꯆꯥꯕ ꯆꯤꯟꯖꯥꯛ ꯐꯖꯅ ꯆꯥꯕꯤꯔꯒ ꯀꯣꯚꯤꯗꯁꯤ ꯅꯨꯡꯉꯥꯏꯇꯦ꯫ ꯅꯨꯡꯇꯤꯒꯤ ꯂꯤꯁꯤꯡ ꯂꯤꯁꯤꯡ ꯍꯦꯜꯂꯛꯄ ꯍꯥꯏꯁꯤ ꯌꯥꯝꯅ ꯀꯩꯅꯣ ꯑꯣꯏꯕ ꯀꯩꯅꯣꯅꯤ꯫ ꯑꯗꯨꯅ ꯆꯦꯛꯁꯤꯟꯅ ꯑꯗꯨꯝ ꯂꯩꯕꯤꯔꯣ ꯍꯥꯏꯇꯥꯔꯦ꯫ ꯊꯣꯛꯄꯤꯔꯅꯨ, ꯁꯨꯛꯊꯣꯛ ꯊꯣꯛꯄꯤꯔꯅꯨ꯫ ꯌꯥꯔꯤꯉꯩꯗꯤ ꯆꯥꯅꯕ ꯈꯔ ꯀꯩꯅꯣ ꯇꯧꯔꯒ, ꯇꯉꯥꯏ ꯐꯗꯕ ꯈꯤꯇꯪ ꯇꯧꯔꯒ꯫ ꯑꯣꯀꯦ, ꯑꯔꯣꯏꯕꯗ ꯌꯦꯡꯕꯤꯔꯤꯕ ꯈ꯭ꯋꯥꯏ ꯈꯨꯗꯤꯡꯃꯛꯄꯨ ꯊꯥꯒꯠꯆꯔꯤ꯫ ꯑꯩꯈꯣꯏꯒꯤ ꯆꯦꯅꯦꯜꯕꯨ ꯅꯨꯡꯁꯤꯕꯤꯗꯨꯅ ꯂꯥꯏꯛ ꯇꯧꯕꯤꯕ, ꯀꯣꯃꯦꯟ, ꯁꯕꯁꯀ꯭ꯔꯥꯏꯕ, ꯑꯗꯩ ꯀꯣꯏꯁꯟ ꯍꯪꯕꯤꯔꯛꯄ, ꯑꯗꯒꯤ ꯁꯖꯦꯁꯟ ꯄꯤꯔꯛꯄ ꯑꯃꯗꯤ ꯁꯤꯌꯥꯔ ꯇꯧꯕꯤꯔꯛꯄ ꯈ꯭ꯋꯥꯏ ꯈꯨꯗꯤꯡꯃꯛꯄꯨ ꯑꯔꯣꯏꯕ ꯑꯣꯏꯅ ꯈꯨꯔꯨꯝꯖꯔꯤ꯫ Okay, bye bye. Bye bye, ꯃꯌꯥꯝ꯫ Thank you so much.